ꯂꯧꯖꯈ꯭ꯔꯦ꯫ ꯑꯗꯣ 2019ꯗꯒꯤ ꯑꯩꯒꯤ ꯇꯤꯝꯁꯦ ꯄꯥꯔꯇꯤꯁꯤꯄꯦꯠ ꯇꯧꯖꯔꯦ꯫ ꯐꯥꯔꯁ ꯊꯣꯛꯄ ꯃꯇꯝꯗ ꯐꯥꯏꯅꯦꯂꯤꯁ ꯑꯣꯏ, ꯑꯗꯨ ꯔꯟꯅꯔ ꯑꯣꯏꯅ ꯑꯗꯨꯃꯥꯏꯅ ꯍꯧꯖꯈꯤ꯫ ꯑꯗꯨꯕꯨ ꯌꯥꯝꯅ ꯅꯨꯡꯉꯥꯏ꯫ ꯍꯧꯖꯤꯛ ꯇꯦꯟꯊꯥꯅ ꯁꯨꯃꯥꯏꯅ ꯁꯤꯟꯖ ꯂꯥꯡꯖꯔꯒ ꯌꯥꯝꯅ ꯅꯨꯡꯉꯥꯏꯕ, ꯌꯥꯝꯅ ꯃꯄꯨꯡ ꯐꯥꯕ ꯑꯩꯈꯣꯏꯒꯤ ꯃꯅꯤꯄꯨꯔꯒꯤ ꯍꯥꯏꯕ ꯇꯥꯔꯦ, ꯅꯣꯠ ꯑꯣꯟꯂꯤ ꯃꯅꯤꯄꯨꯔ, ꯑꯩꯈꯣꯏꯅ ꯇꯥꯖꯕꯗ ꯃꯄꯥꯟꯒꯤ ꯇꯤꯝ ꯈꯔꯁꯨ ꯂꯥꯛꯀꯦ ꯍꯥꯏꯅ ꯔꯤꯀ꯭ꯋꯦꯁ ꯇꯧꯔꯛꯄ ꯂꯩ ꯍꯥꯏꯅ ꯑꯩꯈꯣꯏ ꯁꯨꯝ ꯇꯥꯕ ꯂꯩꯖꯩ꯫ ꯑꯗꯨ ꯌꯥꯝꯅ ꯑꯗꯨꯝꯕ ꯇꯤꯝ ꯂꯥꯛꯀꯅꯤ ꯍꯥꯏꯕꯗꯨ ꯄꯥꯎꯗꯨ ꯇꯥꯕꯗ ꯌꯥꯝꯅ ꯑꯩꯈꯣꯏ ꯌꯥꯝꯅ ꯅꯨꯡꯉꯥꯏꯖꯩ ꯍꯥꯏꯇꯥꯔꯦ꯫ ꯍꯥꯏꯗꯤ ꯄꯣꯄꯨꯂꯔꯤꯇꯤꯗꯨ ꯌꯥꯝꯅ ꯑꯣꯏꯈ꯭ꯔꯦ꯫ ꯍꯦꯟꯅ ꯍꯦꯟꯅ ꯁꯤꯗꯒꯤꯁꯨ ꯍꯦꯟꯅ ꯗꯤꯕꯂꯞ ꯑꯣꯏꯅꯕ ꯑꯩꯈꯣꯏꯒꯤ ꯇꯥꯏꯕꯪ ꯁꯦꯝꯕ ꯃꯄꯨꯅ ꯍꯦꯟꯅ ꯍꯦꯟꯅ ꯕ꯭ꯂꯦꯁꯤꯡ ꯄꯤꯕ ꯑꯣꯏꯕꯤꯁꯅꯨ ꯍꯥꯏꯅ ꯍꯥꯏꯖꯔꯒ ꯑꯩ ꯇꯦꯟꯁꯤꯟꯖꯔꯤ꯫ Thank you. ꯃꯊꯪꯁꯤꯗꯤ ꯊꯣꯡꯖꯨ FC ꯂꯦꯡꯁꯤꯟꯕꯤꯔꯛꯅꯕ ꯍꯪꯒꯠꯆꯔꯤ꯫ ꯇꯥꯋꯥ 2026ꯀꯤ ꯃꯦꯅꯦꯖꯔ ꯃꯤꯠꯀꯤ ꯊꯧꯔꯝ ꯑꯁꯤꯗ ꯂꯦꯡꯁꯤꯟꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯔꯤ ꯑꯃꯗꯤ ꯈꯨꯔꯨꯝꯖꯔꯤ꯫ ꯑꯩ ꯏꯁꯥꯃꯛ ꯊꯣꯉꯥꯝ ꯕ꯭ꯔꯣꯖꯦꯟ, ꯊꯣꯡꯖꯨ FCꯒꯤ ꯔꯤꯄ꯭ꯔꯖꯦꯟꯇꯦꯇꯤꯞ ꯑꯣꯏꯅ ꯂꯩꯖꯕꯅꯤ꯫ ꯊꯣꯡꯖꯨ FCꯁꯤ ꯌꯥꯝ ꯅꯧꯔꯤꯕ ꯀ꯭ꯂꯕ ꯑꯃꯅꯤ꯫ ꯍꯟꯗꯛꯀꯤ ꯃꯃꯥꯡꯗ ꯍꯧꯈꯤꯕ ꯇꯋꯥꯒꯤ ꯏꯚꯦꯟ ꯑꯦꯕ꯭ꯔꯤ ꯄ꯭ꯂꯦ ꯈꯨꯗꯤꯡꯃꯛ ꯑꯩꯁꯤ ꯌꯦꯡꯕ ꯂꯥꯛꯄ꯫ ꯌꯦꯡꯕ ꯂꯥꯛꯀꯥꯟꯗ ꯑꯩꯁꯤ ꯇꯋꯥꯁꯦ ꯀꯃꯥꯏꯅ ꯇꯧꯊꯣꯛꯀꯅꯤ ꯋꯥꯈꯜꯁꯤꯗ ꯀꯣꯛꯁꯦ ꯌꯥꯝ ꯋꯥꯔꯦꯕ, ꯌꯥꯝꯗꯤ ꯊꯣꯛꯅꯤꯡꯕ꯫ ꯑꯗ ꯇꯋꯥꯁꯦ ꯌꯥꯝ ꯆꯥꯎꯕ ꯋꯥꯔꯜꯒꯤ ꯀꯩꯒꯤ ꯋꯥꯔꯜ ꯀꯞꯀꯨꯝꯕ ꯑꯣꯏꯕꯅꯤꯅ ꯃꯤꯅ ꯍꯥꯏꯔꯛꯄꯗ ꯅꯪ ꯊꯣꯛꯄ ꯐꯪꯉꯣꯏ, ꯊꯣꯛꯄ ꯐꯪꯉꯣꯏ ꯁꯨꯝ ꯍꯥꯏꯕ꯫ ꯑꯩꯁꯦ ꯌꯥꯝ ꯄꯥꯈꯠꯂꯦꯕ꯫ ꯑꯩꯒꯤ ꯋꯥꯈꯜꯂꯣꯟ ꯃꯥꯟꯅꯕ ꯄ꯭ꯂꯦꯌꯔꯁꯤꯡ ꯈꯣꯝꯖꯤꯜꯂꯒ ꯑꯩꯁꯤ ꯊꯣꯡꯖꯨ FCꯅ ꯇꯤꯝ ꯑꯃ ꯁꯦꯝꯃꯦ꯫ ꯀ꯭ꯂꯕꯁꯦ ꯔꯦꯖꯤꯁꯇꯥꯔ ꯇꯧꯅꯕ ꯍꯧꯖꯤꯛ ꯑꯣꯟ ꯄ꯭ꯔꯣꯁꯦꯁꯇ ꯂꯩꯔꯦ꯫ ꯑꯗꯨꯒꯤ ꯃꯇꯨꯡꯗ ꯇꯋꯥ ꯊꯣꯛꯅꯅꯕ ꯑꯩꯅ ꯃꯤ ꯀꯣꯏꯊꯤ ꯊꯤꯔꯛꯄ ꯃꯇꯝꯗ ꯑꯩꯒꯤ ꯃꯔꯨꯞ ꯁꯥꯔꯀꯜꯁꯤꯡꯅ ꯇꯋꯥꯗꯒꯤ ꯔꯣꯃꯥꯔꯤꯌꯣ, ꯑꯖꯥꯟꯇꯥ ꯀꯣꯏꯊꯤ ꯊꯤꯌꯣ꯫ ꯃꯄꯥꯟ ꯑꯁꯤꯅ ꯀꯣꯏꯊꯤ ꯊꯤꯔ ꯐꯣꯟ ꯅꯝꯕꯔ ꯂꯧꯔ ꯄꯪꯇꯧ ꯇꯧꯁꯟꯕ ꯋꯥꯅꯤꯗ꯫ ꯌꯥꯔꯒꯗꯤ ꯑꯃꯨꯛꯇ ꯑꯩꯒꯤ ꯇꯋꯥꯁꯦ ꯊꯣꯛꯍꯟꯕꯤꯌꯨ ꯚꯥꯏ꯫ ꯑꯗ ꯃꯕꯥꯅꯤꯅ ꯊꯋꯥꯏ ꯌꯥꯎꯕ ꯇꯤꯝꯗ ꯊꯣꯛꯍꯟꯒꯅꯤ, ꯊꯋꯥꯏ ꯌꯥꯎꯗꯦ ꯊꯣꯛꯍꯜꯂꯣꯏ, ꯑꯩꯉꯣꯟꯗꯅ ꯊꯋꯥꯏ ꯌꯥꯎꯕ ꯂꯩꯔꯣꯏ ꯍꯥꯏꯔꯒ ꯑꯦꯕ꯭ꯔꯤ ꯁꯟꯗꯦ ꯑꯩ ꯇꯋꯥ ꯆꯠꯄꯅꯦꯕ꯫ ꯊꯣꯛꯄ ꯐꯪꯅꯕꯒꯤꯗꯃꯛꯇ꯫ ꯃꯁꯛꯇꯤ ꯑꯝꯇ ꯈꯪꯗꯦꯀꯣ ꯍꯥꯏꯁꯦ, ꯇꯦꯂꯤꯐꯣꯟ ꯇꯧꯔꯕ ꯉꯥꯛꯇꯅꯦꯕ꯫ Then ꯑꯩ ꯖꯨꯂꯥꯏ ꯊꯥꯁꯤꯗ ꯊꯣꯡꯖꯨ FCꯁꯦ ꯁꯦꯝꯃꯦ꯫ ꯑꯗꯒꯤ ꯖꯨꯂꯥꯏ ꯊꯥ ꯃꯅꯨꯡꯁꯤꯗ ꯑꯩꯒꯤ ꯄ꯭ꯂꯦꯌꯔ 16 ꯍꯥꯏꯕꯗꯣ ꯂꯣꯏ ꯑꯦꯡꯒꯦꯖ ꯇꯧꯁꯜꯂ ꯊꯝꯃꯦꯕ꯫ ꯑꯗꯨꯒ ꯑꯦꯟꯇ꯭ꯔꯤꯁꯦ ꯇꯥꯟꯅꯕꯅꯤ꯫ ꯑꯩ ꯑꯃꯨꯛ ꯄꯥꯈꯠꯂꯛꯑꯦꯅꯦ, ꯑꯦꯟꯇ꯭ꯔꯤꯁꯦ ꯐꯪꯉꯛꯇ꯭ꯔꯒ ꯑꯩ ꯄ꯭ꯂꯦꯌꯔ ꯃꯌꯥꯝꯁꯦ ꯑꯩꯉꯣꯟꯗ ꯊꯤ ꯊꯤ ꯉꯥꯡꯒꯗ꯭ꯔꯥ ꯀꯥꯏ꯫ ꯑꯗꯩꯗꯤ ꯂꯥꯏꯕꯛ ꯐꯗ꯭ꯔꯤ ꯑꯦꯟꯇ꯭ꯔꯤꯁꯦ ꯍꯥꯞꯀꯠꯄꯤꯔꯛꯄꯁꯤꯗ ꯑꯩꯉꯣꯟꯗ ꯌꯥꯝ ꯍꯔꯥꯎꯕ ꯑꯃ ꯌꯥꯎꯋꯦꯕ꯫ ꯑꯗꯨꯒ ꯑꯩꯒꯤ ꯃꯥꯏꯀꯩꯗꯒꯤ, ꯊꯣꯡꯖꯨ FCꯒꯤ ꯃꯥꯏꯀꯩꯗꯒꯤꯗꯤ ꯑꯣꯔꯒꯅꯥꯏꯖꯤꯡ ꯀꯃꯤꯇꯤ ꯑꯃꯗꯤ ꯇꯋꯥ ꯁꯦꯝꯕꯤꯔꯤꯕ ꯏꯆꯤꯟ ꯏꯅꯥꯎꯁꯤꯡꯗ ꯀꯔꯤꯒꯨꯝꯕ ꯃꯈꯜ ꯑꯃꯠꯇꯒꯤ ꯗꯤꯁꯇꯔꯕꯦꯟꯁ ꯄꯤꯖꯔꯣꯏ꯫ ꯑꯩꯒꯤ ꯐꯨꯠꯕꯣꯜꯒꯤ ꯃꯔꯝꯗ I am not expert, ꯐꯨꯠꯕꯣꯜꯒꯤ ꯃꯔꯝꯗ ꯈꯪꯕꯁꯨ ꯅꯠꯇꯕꯅꯤꯅ ꯗꯤꯁꯤꯖꯟ ꯃꯦꯀꯤꯡꯗꯨ ꯑꯣꯔꯒꯅꯥꯏꯖꯤꯡ ꯀꯃꯤꯇꯤꯅ ꯂꯧꯕꯤꯔꯛꯄ, ꯔꯦꯐꯤꯅ ꯂꯧꯕꯤꯔꯛꯄ ꯗꯤꯁꯤꯖꯟ ꯈꯨꯗꯤꯡꯃꯛ ꯑꯩ ꯍꯔꯥꯎ ꯍꯔꯥꯎ ꯌꯥꯖꯒꯅꯤ꯫ ꯑꯄꯤꯛ ꯑꯄꯤꯛꯄ ꯖꯤꯕꯁꯤꯡꯅ ꯂꯩꯒ ꯃꯔꯨꯞ ꯑꯣꯏꯔꯒ ꯒꯣꯕꯤꯟꯗꯗ ꯗꯔꯁꯟ ꯐꯪꯉꯦ ꯍꯥꯏꯕꯒꯨꯝꯅ ꯑꯩꯅ ꯏꯅꯥꯎ ꯑꯖꯥꯟꯇꯥ ꯑꯃꯗꯤ ꯏꯅꯥꯎ ꯔꯣꯃꯥꯔꯤꯌꯣ ꯑꯃꯗꯤ ꯑꯣꯔꯒꯅꯥꯏꯖꯤꯡ ꯀꯃꯤꯇꯤꯒꯤ ꯈꯨꯠꯊꯥꯡꯗ ꯑꯩꯅ ꯇꯤꯟꯅꯖꯔꯨꯕꯗꯒꯤ ꯑꯩ ꯇꯋꯥꯒꯤ ꯗꯔꯁꯟ ꯐꯪꯖꯕꯁꯦ ꯃꯁꯤꯗꯒꯤ ꯍꯦꯟꯅ ꯄꯦꯟꯖꯕ ꯂꯩꯇ꯭ꯔꯦ ꯍꯥꯏꯖꯕꯒ ꯂꯣꯏꯅꯅ ꯄꯨꯝꯅꯃꯛꯄꯨ ꯏꯀꯥꯏ ꯈꯨꯝꯅꯕ ꯎꯠꯆꯔꯤ꯫ Thank you all. ꯊꯥꯒꯠꯆꯔꯤ, ꯌꯥꯝꯅ ꯅꯨꯡꯉꯥꯏꯖꯩ꯫ ꯃꯊꯪꯁꯤꯗꯤ ꯌꯨꯅꯥꯏꯇꯦꯠ ꯁꯦꯛꯇꯥ, ꯌꯨꯅꯥꯏꯇꯦꯠ ꯁꯦꯛꯇꯥꯒꯤ ꯃꯍꯨꯠ ꯁꯤꯟꯕ ꯑꯃꯇꯪ ꯆꯪꯁꯤꯟꯕꯤꯔꯛꯅꯕ ꯍꯪꯒꯠꯆꯔꯤ꯫ ꯂꯣꯏꯅꯅ ꯒꯧꯔ ꯇ꯭ꯔꯤꯕꯀꯤ ꯈꯨꯗꯣꯜ ꯑꯁꯤꯃꯇꯪ ꯂꯧꯕꯤꯌꯨ ꯑꯃꯁꯨꯡ ꯑꯗꯣꯝꯒꯤ ꯇꯤꯝꯒꯤ ꯋꯥꯐꯝ ꯈꯔꯗꯪ ꯊꯝꯕꯤꯅꯕ ꯍꯪꯒꯠꯆꯔꯤ꯫ ꯍꯜꯂꯣ꯫ ꯑꯩꯒꯤ ꯃꯤꯡ ꯂꯥꯏꯁ꯭ꯔꯝ ꯕꯔꯣꯠ, ꯁꯦꯛꯇꯥꯗꯒꯤꯅꯦ꯫ ꯃꯥꯏꯀ꯭ꯔꯣꯐꯣꯟ ꯄꯥꯏꯕꯁꯦ ꯈꯤꯇꯪ ꯅꯤꯛꯑꯦ, ꯇꯣꯏꯅ ꯄꯥꯏꯗꯕꯒꯤꯀꯣ꯫ ꯑꯗꯣ ꯇꯋꯥ ꯇ꯭ꯔꯣꯐꯤꯁꯦ ꯑꯩꯈꯣꯏꯅꯗꯤ ꯌꯥꯝꯅ ꯊꯥꯛ ꯋꯥꯡꯅ ꯈꯟꯖꯩ꯫ ꯍꯥꯏꯗꯤ ꯏꯟꯇꯔꯅꯦꯁꯅꯦꯜꯒꯤ ꯊꯥꯛꯇꯐꯥꯎ ꯌꯧꯅ ꯈꯟꯕꯒꯤ ꯃꯑꯣꯡꯗ ꯈꯜꯂꯦ꯫ ꯍꯥꯏꯗꯤ ꯃꯃꯥꯡ ꯂꯥꯁ ꯌꯔꯒꯤ ꯐꯥꯏꯅꯦꯜꯗꯒ ꯏꯟꯗꯤꯌꯥꯒꯤ ꯀꯣꯆꯀ ꯂꯥꯛꯇꯅ ꯇꯧꯈꯤꯕꯗꯣ ꯑꯩꯈꯣꯏ ꯌꯦꯡꯕ ꯂꯥꯛꯆꯩ꯫ ꯑꯗꯨꯗ ꯌꯥꯝꯅ ꯑꯋꯥꯡꯕ ꯊꯥꯛꯇ ꯈꯟꯖꯕ ꯍꯥꯏꯇꯥꯔꯦ ꯇꯋꯥ ꯇ꯭ꯔꯣꯐꯤꯁꯦ꯫ ꯑꯗꯨꯗꯨꯅ ꯇꯋꯥ ꯁꯤꯟꯕꯤꯔꯤꯕ ꯏꯆꯤꯟ ꯏꯅꯥꯎꯁꯤꯡꯅꯁꯨ ꯃꯇꯨꯡ ꯇꯥꯕꯗ ꯍꯦꯟꯅ ꯐꯖꯅ ꯁꯤꯟꯕꯤꯔꯛꯅꯕ ꯑꯣꯏꯁꯅꯨ, ꯁꯤꯟꯕꯤꯔꯛꯄ ꯑꯣꯏꯁꯅꯨ꯫ ꯑꯗꯨꯒ ꯑꯩꯈꯣꯏꯒꯤ ꯍꯧꯖꯤꯛ ꯒꯧꯔ ꯇ꯭ꯔꯤꯕꯀꯨꯝꯕ ꯀꯝꯄꯅꯤ, ꯁ꯭ꯄꯣꯟꯁꯔ ꯇꯧꯕ ꯉꯝꯕ ꯀꯝꯄꯅꯤ ꯈꯔ ꯍꯦꯟꯅ ꯊꯣꯛꯂꯛꯑꯒ ꯃꯅꯤꯄꯨꯔꯒꯤ ꯐꯨꯠꯕꯣꯜꯁꯦ ꯍꯦꯟꯅ ꯆꯥꯎꯈꯠꯄ ꯑꯣꯏꯁꯅꯨ ꯍꯥꯏꯅ ꯃꯅꯤꯄꯨꯔꯒꯤ ꯂꯩꯔꯤꯕ ꯀꯝꯄꯅꯤ ꯃꯌꯥꯝꯗ ꯑꯩ ꯑꯄꯤꯜ ꯇꯧꯖꯔꯤ꯫ Thank you all. ꯊꯥꯒꯠꯆꯔꯤ, ꯌꯨꯅꯥꯏꯇꯦꯠ ꯁꯦꯛꯇꯥꯒꯤ ꯔꯤꯄ꯭ꯔꯖꯦꯟꯇꯦꯇꯤꯚ꯫ ꯃꯊꯪꯁꯤꯗꯤ ꯐꯨꯠꯕꯣꯜ ꯂꯚꯔꯁ ꯊꯧꯅꯥꯎꯖꯝ, ꯐꯨꯠꯕꯣꯜ ꯂꯚꯔꯁꯀꯤ ꯊꯧꯅꯥꯎꯖꯝꯒꯤ ꯔꯤꯄ꯭ꯔꯖꯦꯟꯇꯦꯇꯤꯚ ꯌꯥꯎꯕꯤꯔꯒꯗꯤ꯫ ꯍꯧꯖꯤꯛ ꯐꯥꯎꯕ ꯑꯩꯈꯣꯏ ꯃꯐꯝ ꯑꯁꯤꯗ ꯌꯧꯁꯤꯟꯕꯤꯔꯛꯇ꯭ꯔꯤ꯫ ꯑꯗ ꯅꯦꯛꯁ ꯋꯥꯡꯒꯣꯏ FC, Wangoi ꯂꯥꯛꯄꯤꯔꯒꯗꯤ ꯑꯃꯨꯛꯇꯪ ꯂꯦꯡꯁꯤꯟꯕꯤꯔꯛꯑꯣ꯫ ꯋꯥꯡꯒꯣꯏ FC, Wangoi ꯂꯥꯛꯇ꯭ꯔꯦ꯫ ꯅꯦꯛꯁ ꯌꯥꯏꯔꯤꯄꯣꯛ FC, Yairipok FC꯫ ꯍꯥꯏ ꯑꯦꯕ꯭ꯔꯤꯋꯥꯟ꯫ ꯑꯩꯈꯣꯏ ꯌꯥꯏꯔꯤꯄꯣꯛ FCꯁꯦ ꯍꯟꯗꯛꯀ ꯊꯥꯔꯒꯗꯤ ꯑꯍꯨꯝꯂꯛ ꯁꯨꯕ ꯑꯣꯏꯗꯣꯏꯅꯦ꯫ ꯑꯍꯥꯟꯕꯗ ꯄꯥꯔꯇꯤꯁꯤꯄꯦꯠ ꯇꯧꯕꯗ ꯑꯩꯈꯣꯏꯁꯦ ꯕꯦꯁ ꯗꯤꯁꯤꯄ꯭ꯂꯤꯟ ꯇꯤꯝꯒꯤ ꯑꯦꯋꯥꯔꯗ ꯐꯪꯉꯦ꯫ ꯑꯗꯨꯒ ꯃꯃꯥꯡꯒꯤ ꯏꯗꯤꯁꯟꯗꯅ ꯑꯩꯈꯣꯏꯁꯦ ꯁꯦꯃꯤ ꯐꯥꯏꯅꯦꯂꯤꯁꯅꯤ꯫ ꯑꯗꯣ ꯍꯟꯗꯛꯁꯨ ꯍꯥꯟꯅꯗꯒꯤ ꯍꯦꯟꯅ ꯐꯖꯕ ꯄꯔꯐꯣꯔꯃꯦꯟꯁ ꯑꯃ ꯎꯠꯄ ꯉꯝꯕ ꯑꯣꯏꯖꯒꯦ꯫ ꯑꯗꯨꯒ ꯂꯥꯛꯄꯤꯔꯤꯕ ꯇꯤꯝ ꯃꯌꯥꯝꯁꯨ ꯗꯤꯁꯤꯄ꯭ꯂꯤꯟ ꯂꯩꯅ ꯔꯨꯜꯁ ꯑꯦꯟ ꯔꯤꯒꯨꯂꯦꯁꯟ ꯃꯌꯥꯝꯁꯦ ꯉꯥꯛꯅ ꯁꯥꯟꯅꯕ ꯉꯝꯕ ꯑꯣꯏꯃꯤꯟꯅꯁꯤ ꯍꯥꯏꯔꯒ ꯑꯩ ꯂꯣꯏꯁꯤꯟꯖꯒꯦ꯫ ꯊꯥꯒꯠꯆꯔꯤ꯫ ꯃꯊꯪꯗ ꯌꯥꯝꯕꯦꯝ FC, ꯌꯥꯝꯕꯦꯝ ꯑꯃꯨꯛꯇꯪ ꯂꯦꯡꯁꯤꯟꯕꯤꯔꯛꯅꯕ ꯍꯪꯒꯠꯆꯔꯤ꯫ ꯒꯧꯔ ꯇ꯭ꯔꯤꯕꯀꯤ ꯄ꯭ꯔꯦꯖꯦꯟꯁ ꯑꯃꯨꯛꯇꯪ ꯂꯧꯁꯤꯟꯕꯤꯌꯨ꯫ ꯍꯜꯂꯣ, ꯑꯩꯒꯤ ꯃꯤꯡ ꯄ꯭ꯔꯕꯤꯟ ꯁꯤꯡ꯫ ꯑꯩ ꯌꯥꯝꯕꯦꯝ FCꯒꯤ ꯃꯍꯨꯠ ꯁꯤꯜꯂ ꯂꯥꯛꯆꯕꯅꯦ꯫ ꯌꯥꯝꯕꯦꯝ FC ꯑꯍꯥꯟꯕ ꯊꯣꯛꯆꯕ ꯀ꯭ꯂꯕꯅꯦ꯫ ꯑꯗꯣ ꯃꯌꯥꯝ, ꯚꯥꯕꯣꯛ ꯃꯌꯥꯝꯅ, ꯃꯅꯤꯄꯨꯔ ꯃꯤꯌꯥꯝꯅ ꯄꯥꯝꯅꯕ ꯇꯤꯝ ꯑꯃ ꯑꯣꯏꯅꯕ ꯍꯣꯠꯅꯖꯒꯦ ꯍꯥꯏꯔꯒ ꯂꯣꯏꯁꯤꯟꯖꯒꯦ꯫ ꯊꯥꯒꯠꯆꯔꯤ꯫ ꯃꯊꯪꯗ YVA ꯋꯥꯡꯖꯤꯡ, YVA ꯋꯥꯡꯖꯤꯡꯒꯤ ꯃꯍꯨꯠ ꯁꯤꯟꯕ ꯑꯃꯇꯪ ꯂꯦꯡꯁꯤꯟꯕꯤꯔꯛꯅꯕ ꯍꯪꯒꯠꯆꯔꯤ꯫ ꯃꯊꯪꯗ ꯑꯔꯣꯏꯕ ꯑꯣꯏꯅ ꯍꯇꯥ ꯒꯣꯂꯥꯄꯇꯤꯒꯤ FCꯒꯤ ꯁꯦꯝ ꯁꯥꯅꯕ ꯅꯤꯡꯁꯤꯡꯖꯔꯤ꯫ ꯑꯩꯒꯤ ꯃꯤꯡ ꯂꯥꯏꯁ꯭ꯔꯝ ꯗꯦꯕꯣ꯫ ꯑꯩ YVA ꯋꯥꯡꯖꯤꯡꯒꯤ ꯃꯦꯅꯦꯖꯔ ꯑꯣꯏꯅ ꯂꯥꯛꯆꯕꯅꯤ꯫ ꯑꯩꯅ ꯍꯥꯏꯅꯤꯡꯕꯁꯤ, ꯇꯧꯀꯥ ꯇ꯭ꯔꯣꯐꯤꯁꯦ ꯑꯗꯨꯛꯀꯤ ꯃꯇꯤꯛ ꯐꯖꯅ ꯁꯤꯜꯂꯦ꯫ ꯇꯧꯕꯇꯕꯨ ꯂꯩꯕꯤꯔꯤꯕ ꯇꯤꯝꯈꯩꯅ, ꯂꯥꯛꯄꯤꯔꯤꯕ ꯇꯤꯝꯈꯩꯅ ꯍꯧꯖꯤꯛ ꯃꯅꯤꯄꯨꯔꯗ ꯐꯨꯠꯕꯣꯜꯒꯤ ꯐꯤꯕꯝ ꯑꯁꯤ ꯀꯔꯝꯍꯥꯏꯅ ꯂꯩꯔꯤ, ꯀꯔꯝꯍꯥꯏꯅ ꯇꯧꯔꯤ ꯍꯥꯏꯕꯁꯦ ꯃꯁꯤ ꯈꯜꯍꯟꯅꯤꯡꯉꯤ꯫ ꯑꯅꯤꯁꯨꯕꯗ ꯇꯧꯀꯥ ꯁꯤꯟꯕꯤꯔꯤꯕ ꯇꯧꯀꯥ ꯇ꯭ꯔꯣꯐꯤꯒꯤ ꯑꯍꯜ ꯂꯃꯟꯁꯤꯡꯗ ꯑꯩꯈꯣꯏꯒꯤ ꯔꯤꯂꯥꯌꯟꯁ ꯐꯥꯎꯟꯗꯦꯁꯟꯅ ꯁꯤꯟꯕꯒꯨꯝꯅ ꯑꯉꯥꯡꯒꯤ ꯆꯍꯤ ꯑꯦꯖꯀꯤ ꯃꯁꯤ ꯑꯝꯇꯪ ꯐꯖꯕ ꯇꯣꯔꯅꯥꯃꯦꯟ ꯑꯝꯇꯪ ꯁꯤꯜꯍꯟꯅꯤꯡꯉꯤ꯫ ꯁꯤ ꯑꯉꯥꯡ ꯒ꯭ꯔꯥꯁꯔꯨꯠꯇꯒꯤ ꯂꯥꯛꯇ꯭ꯔꯒꯗꯤ ꯑꯩꯈꯣꯏ ꯐꯨꯠꯕꯣꯜ ꯑꯁꯦ ꯉꯁꯤ ꯑꯩꯈꯣꯏ ꯇꯤꯝ ꯃꯌꯥꯝꯁꯤꯅ ꯃꯨꯟꯅꯔꯤꯕ ꯄ꯭ꯂꯦꯌꯥꯔ, ꯑꯐꯥꯎ ꯑꯐꯥꯎꯕ ꯄ꯭ꯂꯦꯌꯥꯔ ꯃꯌꯥꯝꯁꯦ ꯁꯤ ꯒ꯭ꯔꯥꯁꯔꯨꯠꯇꯒꯤ ꯂꯣꯏ ꯂꯥꯛꯈꯤꯕꯅꯦꯕ꯫ ꯑꯗꯨꯅ ꯑꯩꯈꯣꯏ ꯂꯩꯕꯤꯔꯤꯕ ꯇꯤꯝ ꯃꯈꯩꯅ ꯂꯨꯄꯥ ꯂꯥꯛ ꯂꯥꯛ ꯑꯗꯒꯤ ꯂꯥꯛ 2 2 ꯍꯦꯟꯅ ꯆꯪꯅ ꯇꯤꯝꯁꯦ ꯃꯨꯟꯅꯔꯒ, ꯑꯐꯥꯎ ꯑꯐꯥꯎ ꯃꯌꯥꯝ ꯃꯨꯟꯅꯔꯒ ꯁꯦꯝꯃꯤꯕ꯫ ꯇꯧꯕꯇꯕꯨ ꯁꯦꯝꯃꯤꯕ ꯇꯤꯝ ꯂꯥꯛ 2 2 ꯄꯨꯊꯣꯛꯑ ꯁꯦꯝꯃꯤꯕ ꯇꯤꯝ ꯃꯈꯩꯅ ꯒ꯭ꯔꯥꯁꯔꯨꯠꯀꯤ ꯄ꯭ꯔꯣꯒ꯭ꯔꯥꯝ, ꯑꯗꯩ ꯒ꯭ꯔꯥꯁꯔꯨꯠꯀꯤ ꯇ꯭ꯔꯦꯅꯤꯡ, ꯑꯗꯒꯤ ꯃꯥꯒꯤ ꯂꯩꯔꯤꯕ ꯑꯉꯥꯡꯁꯤꯡꯗ ꯇꯧꯒꯗꯕ ꯈꯣꯠꯀꯗꯕ ꯃꯇꯝ ꯃꯇꯝꯒꯤꯁꯦ ꯑꯝꯇ ꯇꯧꯗꯦꯕ꯫ ꯏꯁꯦꯡ ꯁꯦꯡꯅ ꯇꯧꯗꯦꯕꯀꯣ꯫ ꯁꯤꯁꯦ ꯑꯗꯨꯝ ꯌꯥꯅꯁꯦꯕ, ꯍꯥꯏꯗꯤ ꯇꯧꯗꯦ ꯍꯥꯏꯔꯒ ꯂꯥꯟꯅ ꯂꯧꯕ ꯈꯣꯠꯄ ꯑꯗꯨꯝ ꯂꯩꯅꯔꯣꯏꯁꯦꯕ꯫ ꯏꯁꯦꯡ ꯁꯦꯡꯅ ꯕꯣꯜꯁꯦ ꯆꯥꯎꯈꯠꯍꯟꯅꯤꯡꯕꯩꯅꯦꯕ꯫ ꯍꯥꯏꯗꯤ ꯕꯣꯜꯁꯦ ꯒ꯭ꯔꯥꯁꯔꯨꯠꯇꯩ ꯂꯥꯛꯇ꯭ꯔꯒꯗꯤ ꯑꯩꯈꯣꯏꯁꯦ ꯑꯗꯨꯝ ꯐꯖꯅ ꯁꯤꯜꯂꯒꯁꯨ ꯑꯗꯨꯝ ꯀꯩꯅꯣꯝꯃ ꯂꯥꯛꯀꯅꯦꯕꯀꯣ꯫ ꯑꯗꯨꯅ ꯑꯩꯅ ꯉꯁꯤ ꯍꯥꯏꯅꯤꯡꯉꯤꯗꯤ ꯄꯣꯏꯟꯗꯤ, ꯉꯁꯤ ꯂꯥꯛꯄꯤꯔꯤꯕ ꯃꯌꯥꯝꯁꯦ ꯃꯅꯤꯄꯨꯔꯗ ꯕꯣꯜꯁꯦ ꯀꯃꯥꯏꯅ ꯂꯩꯔꯤꯒꯦꯁꯦ, ꯁꯤꯁꯦ ꯑꯝꯇꯪꯗꯤ ꯃꯨꯟꯅ ꯈꯜꯍꯟꯅꯤꯡꯉꯦꯕ꯫ ꯍꯥꯏꯗꯤ ꯑꯩꯈꯣꯏ ꯁꯤꯗ ꯂꯩꯕꯤꯔꯤꯕ ISL ꯁꯥꯟꯅꯕ ꯗꯥꯊꯣꯏꯁꯦ ꯁꯤ ꯃꯅꯤꯄꯨꯔꯗ ꯂꯩꯅꯤꯡꯗ꯭ꯔꯕꯅꯦꯕ, ꯍꯧꯖꯤꯛ ꯍꯧꯖꯤꯛ ꯂꯩꯔꯤꯕ ꯃꯅꯤꯄꯨꯔꯒꯤ ꯂꯩꯔꯤꯕ ꯕꯣꯜꯒꯤ ꯐꯤꯕꯝꯁꯤꯗ ꯎꯔꯒ꯫ ꯑꯗꯨꯅ ꯂꯣꯏꯁꯤꯜꯂꯛꯄꯗ ꯇꯛꯋꯥ ꯇ꯭ꯔꯣꯐꯤ ꯁꯤꯟꯕꯤꯔꯤꯕ ꯀꯥꯡꯕꯨꯅ ꯔꯤꯂꯥꯌꯟꯁ ꯐꯥꯎꯟꯗꯦꯁꯟꯒꯨꯝꯅ ꯑꯉꯥꯡꯒꯤ ꯑꯦꯖꯀꯤ, ꯆꯍꯤꯒꯤ ꯑꯦꯖꯀꯤꯗ ꯇꯣꯔꯅꯥꯃꯦꯟ, ꯍꯥꯏꯗꯤ ꯑꯩꯈꯣꯏꯒꯤ ꯇꯛꯋꯥ ꯇ꯭ꯔꯣꯐꯤꯁꯦ ꯑꯦꯗꯃꯤꯁꯟꯁꯦ ꯍꯟꯗꯛꯀꯤ ꯁꯤꯟꯕ ꯂꯣꯏꯔꯒ ꯍꯟꯗꯛ 2026ꯀꯤ ꯑꯣꯛꯇꯣꯕꯔ, ꯅꯕꯦꯝꯕꯔ ꯑꯗꯥꯏꯗ ꯑꯦꯟꯇ꯭ꯔꯤ ꯇꯧꯔꯣꯅ ꯍꯥꯏꯔꯛꯑꯅꯦꯕ꯫ ꯍꯥꯏꯗꯤ ꯊꯥ 3-4ꯗꯤ ꯒꯦꯞ ꯂꯩꯇ꯭ꯔꯥ? ꯂꯩꯕꯁꯤꯗ, ꯁꯤꯒꯤ ꯃꯔꯛꯁꯤꯗ, ꯇꯛꯋꯥ ꯇ꯭ꯔꯣꯐꯤ ꯁꯤꯟꯗ꯭ꯔꯤꯉꯩ ꯃꯔꯛꯁꯤꯗ ꯑꯉꯥꯡꯒꯤ ꯒ꯭ꯔꯥꯁꯔꯨꯠꯀꯤ ꯇꯣꯔꯅꯥꯃꯦꯟꯁꯦ ꯁꯨꯝ ꯁꯤꯜꯍꯟꯅꯤꯡꯉꯦꯕ꯫ ꯁꯦꯡꯅ ꯑꯩꯈꯣꯏꯅ ꯕꯣꯜ ꯌꯦꯡ ꯂꯥꯛꯄꯗ ꯅꯨꯄꯤꯒꯤ ꯕꯣꯜ ꯁꯤꯟꯒꯅꯤ ꯍꯥꯏ, ꯍꯧꯖꯤꯛꯐꯥꯎꯗꯤ ꯑꯣꯏꯊꯣꯛꯇ꯭ꯔꯤꯀꯣ, ꯑꯣꯏꯊꯣꯛꯄꯁꯨ ꯑꯣꯏꯁꯅꯨ꯫ ꯇꯧꯕꯇꯕꯨ ꯉꯁꯤꯒꯤ ꯈꯨꯗꯣꯡꯆꯥꯕ ꯂꯧꯕ ꯑꯣꯏꯅ ꯍꯥꯏꯔꯤꯕ ꯑꯉꯥꯡꯒꯤ ꯇꯤꯝꯒꯤ ꯇꯣꯔꯅꯥꯃꯦꯟꯁꯦ ꯁꯤ ꯁꯤꯟꯒꯅꯤ ꯍꯥꯏꯕꯁꯦ ꯑꯩꯈꯣꯏꯗ ꯂꯥꯛꯄꯤꯔꯤꯕ ꯑꯩꯈꯣꯏ ꯇꯤꯝ ꯃꯌꯥꯝꯁꯤꯗ ꯔꯦꯗꯤ ꯂꯩꯖꯒꯦ, ꯀꯃꯤꯠꯃꯦꯟꯁꯨ ꯑꯣꯐꯤꯁꯤꯌꯦꯜꯅ ꯄꯤꯕꯤꯌꯣꯕ꯫ ꯁꯤ ꯍꯥꯏꯔ ꯂꯣꯏꯁꯤꯟꯖꯒꯦ꯫ ꯊꯥꯒꯠꯆꯔꯤ꯫ ꯑꯁꯤꯒꯤ ꯑꯔꯣꯏꯕ ꯍꯞꯇꯥ ꯒꯣꯂꯥꯄꯇꯤ FCꯒꯤꯁꯤ ꯑꯩꯈꯣꯏ ꯉꯁꯥꯏ ꯋꯥꯏ ꯁꯔꯨꯛ ꯌꯥꯖꯔꯝꯃꯤ, ꯑꯗꯨꯕꯨ ꯃꯈꯣꯏꯁꯤ ꯇꯣꯔꯅꯥꯃꯦꯟ ꯃꯦꯠꯆ ꯑꯃ ꯍꯧꯖꯤꯛ ꯂꯩꯕꯅ ꯃꯔꯝ ꯑꯣꯏꯔꯒ ꯃꯐꯝꯁꯤꯗꯒꯤ ꯑꯩꯈꯣꯏ ꯆꯠꯈ꯭ꯔꯦ꯫ ꯃꯔꯝ ꯑꯁꯤꯅ ꯃꯊꯪꯒꯤ ꯄ꯭ꯔꯣꯒ꯭ꯔꯥꯝꯗ ꯑꯩꯈꯣꯏ ꯃꯌꯥꯝ ꯄꯨꯝꯅꯃꯛ ꯒ꯭ꯔꯤꯟ ꯒꯂꯥꯃꯦ ꯃꯣꯃꯦꯟꯒꯤ ꯄ꯭ꯔꯣꯒ꯭ꯔꯥꯝ ꯑꯁꯤꯗꯪ ꯌꯥꯎꯃꯤꯟꯅꯁꯤ, ꯑꯗꯨꯒ ꯑꯩꯈꯣꯏ ꯗ꯭ꯔꯣ ꯑꯁꯤ ꯇꯧꯅꯅꯕ ꯍꯣꯠꯅꯃꯤꯟꯅꯁꯤ ꯍꯥꯏꯗꯅ ꯍꯪꯒꯠꯆꯔꯤ꯫ ꯃꯌꯥꯝ ꯄꯨꯝꯅꯃꯛ ꯒ꯭ꯔꯤꯟ ꯒꯂꯥ ꯃꯨꯚꯃꯦꯟ ꯑꯁꯤ ꯑꯃꯨꯛꯇꯪ ꯌꯥꯎꯃꯤꯟꯅꯅꯕ ꯍꯪꯒꯠꯆꯔꯤ꯫ ꯂꯣꯏꯅꯅ ꯒꯧꯔ ꯇ꯭ꯔꯤꯞꯀꯤ ꯂꯦꯡꯕꯤꯔꯛꯄꯁꯤꯡꯕꯨꯁꯨ ꯑꯩꯈꯣꯏꯅ ꯉꯝꯈꯩ ꯂꯩꯇꯅ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯇꯤꯝ ꯈꯨꯗꯤꯡꯃꯛꯇ ꯑꯆꯝꯕ ꯈꯨꯗꯣꯜ ꯑꯃꯃꯝ ꯇꯝꯕꯤꯕ ꯑꯁꯨꯛꯀꯤ ꯃꯇꯤꯛ ꯉꯝꯈꯩ ꯂꯩꯇꯅ ꯒꯧꯔ ꯇ꯭ꯔꯤꯞꯄꯨ ꯊꯥꯒꯠꯄ ꯐꯣꯡꯗꯣꯛꯆꯔꯤ꯫ ꯂꯣꯏꯅꯅ ꯉꯁꯥꯏꯒꯤ ꯑꯩꯈꯣꯏ ꯁꯦꯛꯇꯥ FCꯅ ꯍꯥꯏꯕꯤꯈꯤꯕ ꯃꯄꯥꯟꯒꯤ ꯇꯤꯝ ꯌꯥꯎꯒꯅꯤ ꯍꯥꯏꯕꯒꯤ ꯑꯗꯨꯒꯨꯝꯂ ꯇꯥꯀꯣ ꯇ꯭ꯔꯣꯐꯤꯗ ꯍꯥꯏꯕꯤꯔꯛꯈꯤꯕ ꯂꯩ꯫ ꯇꯧꯕꯇꯕꯨ ꯉꯁꯤꯗꯒꯤꯅ ꯆꯍꯤ ꯈꯔꯒꯤ ꯃꯃꯥꯡꯗ ꯒꯣꯋꯥꯒꯤ ꯇꯤꯝ ꯑꯃ ꯑꯩꯈꯣꯏ ꯄꯥꯔꯇꯤꯁꯤꯄꯦꯠ ꯇꯧꯒꯦ ꯍꯥꯏꯗꯅ ꯍꯥꯏꯕꯤꯔꯛꯄꯅꯤ꯫ ꯑꯗꯨ ꯑꯩꯈꯣꯏꯒꯤ ꯍꯧꯖꯤꯛ ꯍꯧꯖꯤꯛꯃꯛꯇꯤ ꯑꯩꯈꯣꯏ ꯁ꯭ꯇꯦꯠꯀꯤ ꯊꯥꯛꯇ ꯆꯠꯊꯔꯤꯕꯅꯤꯅ ꯃꯗꯨ ꯅꯦꯁꯅꯦꯜꯒꯤ ꯊꯥꯛꯇ ꯂꯥꯝꯕꯗꯨ ꯈꯖꯤꯛꯇꯪ ꯑꯩꯈꯣꯏꯗ ꯈꯨꯗꯣꯡꯆꯥꯗꯕ ꯂꯩꯕꯅ ꯃꯔꯝ ꯑꯣꯏꯔꯒ ꯃꯗꯨ ꯑꯩꯈꯣꯏꯅ ꯑꯗꯨꯃꯛ ꯀꯦꯟꯁꯦꯜ ꯍꯦꯜꯂꯣ ꯑꯦꯕ꯭ꯔꯤꯋꯥꯟ, ꯃꯌꯥꯝ ꯄꯨꯝꯅꯃꯛꯄꯨ ꯈꯨꯔꯨꯝꯖꯔꯤ꯫ ꯑꯅꯧꯕ ꯆꯍꯤꯅ ꯂꯥꯛꯄꯒ ꯂꯣꯏꯅꯅ ꯌꯥꯏꯐ ꯃꯪꯒꯣꯜ ꯄꯤꯖꯕ ꯂꯣꯏꯅꯅ ꯇꯀ꯭ꯋꯥ ꯇꯦꯟꯊꯥꯒꯤ ꯃꯥꯏꯀꯩꯗꯒꯤ ꯑꯃꯨꯛꯀꯁꯨ ꯈꯨꯠꯁꯦꯝ ꯂꯥꯏꯠꯀꯤ ꯊ꯭ꯔꯨꯗ ꯇꯔꯥꯝꯅ ꯑꯣꯛꯆꯔꯤ꯫ ꯉꯁꯤꯒꯤ ꯇꯀ꯭ꯋꯥ ꯇ꯭ꯔꯣꯐꯤ, ꯒꯧꯔ ꯇ꯭ꯔꯤꯞ ꯇꯀ꯭ꯋꯥ ꯇ꯭ꯔꯣꯐꯤ 2026 ꯗ꯭ꯔꯣ ꯏꯚꯦꯟꯠ ꯑꯁꯤꯒꯤ ꯃꯤꯠꯌꯦꯡ ꯇꯥꯕꯤꯔꯤꯕ, ꯑꯩꯈꯣꯏꯒꯤ ꯂꯥꯏꯚ ꯁ꯭ꯇ꯭ꯔꯤꯃꯤꯡꯗ ꯃꯤꯠꯌꯦꯡ ꯇꯥꯕꯤꯔꯤꯕ ꯄꯨꯝꯅꯃꯛꯄꯨ, ꯉꯁꯤ ꯂꯦꯡꯕꯤꯔꯛꯂꯤꯕ ꯑꯊꯣꯏꯕ ꯑꯩꯈꯣꯏꯒꯤ ꯗꯦꯂꯤꯒꯦꯠꯁ ꯑꯣꯏꯕꯤꯔꯤꯕ ꯑꯗꯨꯒꯨꯝꯂꯕ ꯃꯤꯌꯥꯝꯅ ꯊꯣꯏꯗꯣꯛ ꯍꯦꯟꯗꯣꯛꯅ ꯁꯛ ꯈꯪꯅꯕꯤꯔꯕ the one and only film maker ꯗꯥ ꯔꯣꯃꯤ ꯃꯩꯇꯩ꯫ ꯗꯥ ꯔꯣꯃꯤ ꯃꯩꯇꯩ, ꯗꯥ ꯔꯣꯃꯤ, welcome. ꯊꯥꯒꯠꯆꯔꯤ꯫ ꯗꯥ ꯔꯣꯃꯤ, ꯉꯁꯤ ꯂꯦꯡꯕꯤꯔꯛꯄꯒꯤꯗꯃꯛ ꯉꯝꯈꯩ ꯂꯩꯇꯅ ꯊꯥꯒꯠꯆꯔꯤ꯫ ꯗꯥ ꯔꯣꯃꯤꯅ ꯉꯁꯤꯒꯤ ꯇꯀ꯭ꯋꯥ ꯇ꯭ꯔꯣꯐꯤ ꯑꯩꯈꯣꯏꯒꯤ 2026 ꯗ꯭ꯔꯣ ꯏꯚꯦꯟꯠꯁꯦ, ꯑꯁꯤꯒꯤ ꯃꯇꯥꯡꯗ ꯋꯥꯍꯩ ꯈꯔꯗꯪ ꯊꯝꯕꯤꯅꯕ ꯑꯅꯧꯕ ꯆꯍꯤꯒꯤ ꯄꯥꯎꯗꯝ ꯂꯣꯏꯅꯅ ꯃꯌꯥꯝꯗ ꯇꯔꯥꯝꯅ ꯑꯣꯛꯅꯤꯡꯕ ꯅꯤꯡꯁꯤꯡꯖꯩ꯫ ꯑꯅꯧꯕ ꯆꯍꯤꯅ ꯂꯥꯛꯄꯁꯤꯗ ꯑꯩꯈꯣꯏ ꯄꯨꯝꯅꯃꯛ ꯌꯥꯝꯅ ꯄꯨꯝꯅꯃꯛ ꯐꯃꯤꯟꯅꯕ, ꯌꯥꯏꯐꯃꯤꯟꯅꯕ ꯍꯥꯏꯕꯗꯨ ꯑꯣꯏꯃꯤꯟꯅꯔꯁꯤ꯫ ꯑꯗꯨꯒ ꯃꯔꯨꯑꯣꯏꯅ ꯑꯩꯈꯣꯏꯒꯤ ꯉꯁꯤꯒꯤ 15ꯔꯛ ꯁꯨꯕ ꯑꯩꯈꯣꯏꯒꯤ ꯇꯛꯋꯥ ꯇ꯭ꯔꯣꯐꯤꯒꯤꯀꯣ ꯗ꯭ꯔꯣ ꯏꯚꯦꯟꯠꯇ ꯑꯩꯍꯥꯛꯄꯨꯁꯨ ꯁꯨꯃꯥꯏꯅ ꯌꯥꯎꯖꯧ ꯍꯥꯏꯗꯅ ꯑꯩꯈꯣꯏꯒꯤ ꯄꯥꯎ ꯄꯤꯕꯤꯔꯛꯄ ꯃꯁꯦ ꯑꯩꯒꯤ ꯈ꯭ꯋꯥꯏꯗꯒꯤ ꯂꯥꯏꯕꯛ ꯐꯕꯅꯤ꯫ ꯑꯗꯨꯒ ꯊꯃꯣꯏꯗꯒꯤ ꯁꯦꯡꯅ ꯑꯗꯨꯝ ꯍꯥꯏꯔꯕꯗꯀꯣ, ꯑꯩꯈꯣꯏꯒꯤ ꯃꯔꯨꯑꯣꯏꯅ ꯏꯟꯗꯤꯌꯥꯁꯤꯗꯩꯗ ꯑꯩꯈꯣꯏꯒꯤ ꯂꯝꯁꯤꯅ ꯌꯥꯝꯅ ꯆꯥꯎꯕ ꯑꯩꯈꯣꯏꯒꯤ ꯀꯣꯟꯇ꯭ꯔꯤꯕ꯭ꯌꯨꯁꯟ ꯑꯅꯤ ꯇꯧꯏ ꯑꯩꯒꯤ ꯃꯤꯠꯌꯦꯡꯗꯀꯣ꯫ ꯃꯔꯨꯑꯣꯏꯅ ꯁ꯭ꯄꯣꯔꯠꯁꯀ ꯑꯥꯔꯠ ꯑꯦꯟ ꯀꯜꯆꯔꯒ ꯑꯅꯤꯁꯤ ꯏꯟꯗꯤꯌꯥꯗ ꯑꯩꯈꯣꯏꯅ ꯈ꯭ꯋꯥꯏꯗꯒꯤ ꯆꯥꯎꯅ ꯑꯩꯈꯣꯏ ꯀꯣꯟꯇ꯭ꯔꯤꯕ꯭ꯌꯨꯁꯟ ꯇꯧꯕ ꯉꯝꯕ ꯀꯩꯅꯣꯅꯤ꯫ ꯑꯗꯣ ꯑꯅꯤꯁꯤ ꯃꯅꯨꯡꯗ ꯑꯩꯈꯣꯏꯒꯤ ꯁꯥꯟꯅꯕ ꯑꯣꯏꯔꯤꯕꯀꯣ, ꯁ꯭ꯄꯣꯔꯠꯁꯁꯦ ꯑꯁꯨꯛꯀꯤ ꯃꯇꯤꯛ ꯑꯩꯈꯣꯏꯒꯤ ꯌꯥꯝꯅ, ꯁꯥꯟꯅꯕ ꯑꯁꯤꯅ ꯈꯨꯟꯅꯥꯏ ꯑꯃꯒꯤ ꯑꯁꯦꯡꯕ ꯃꯇꯤꯡꯁꯨ ꯇꯥꯛꯏꯅꯤꯀꯣ꯫ ꯑꯗꯣ ꯁꯥꯟꯅꯕꯁꯤꯗ ꯗꯤꯁꯤꯄ꯭ꯂꯤꯟ ꯃꯌꯥꯝ ꯂꯩꯔꯦ꯫ ꯑꯗꯨꯒꯤ ꯗꯤꯁꯤꯄ꯭ꯂꯤꯟꯁꯤꯒꯤ ꯃꯅꯨꯡꯁꯤꯗ ꯐꯨꯠꯕꯣꯜꯁꯤ ꯑꯩꯈꯣꯏꯒ ꯌꯥꯝꯅ ꯆꯥꯟꯅꯖꯕ ꯃꯁꯥꯟꯅ ꯑꯃꯁꯨ ꯑꯣꯏꯔꯦ꯫ ꯁ꯭ꯄꯣꯔꯠꯁ ꯃꯌꯥꯝꯁꯤꯒꯤꯁꯨ ꯃꯔꯛꯇꯀꯣ, ꯗꯤꯁꯤꯄ꯭ꯂꯤꯟ ꯃꯌꯥꯝꯁꯤꯒꯤ ꯃꯔꯛꯇ꯫ ꯑꯗꯣ ꯑꯗꯨꯕꯨ ꯁꯥꯟꯅꯔꯣꯏ ꯃꯌꯥꯝ ꯂꯩꯕ, ꯑꯗꯒꯤꯗꯤ ꯑꯥꯔꯇꯤꯁ ꯃꯌꯥꯝ ꯂꯩꯕꯀꯣ, ꯁꯤꯒꯤ ꯑꯩꯈꯣꯏꯒꯤ ꯂꯝ ꯑꯃꯗ ꯀꯔꯤꯒꯨꯝꯕ ꯑꯩꯈꯣꯏꯒꯤ ꯁꯥꯟꯅꯕꯕꯨ ꯊꯧꯒꯠꯄꯤꯕꯀꯣ, ꯃꯁꯤ ꯑꯁꯨꯛꯀꯤ ꯃꯇꯤꯛ ꯃꯊꯧ ꯇꯥꯕ ꯀꯩꯅꯣꯅꯦꯕ꯫ ꯑꯗ ꯑꯩꯅ ꯂꯤꯁꯥꯡꯁꯤꯠꯅ ꯌꯦꯡꯖꯔꯛꯄꯗꯀꯣ, ꯍꯥꯏꯗꯤ ꯇꯛꯋꯥ ꯇ꯭ꯔꯣꯐꯤꯁꯦ, ꯁꯤꯅ ꯄꯤꯔꯤꯕ ꯑꯩꯈꯣꯏꯒꯤ ꯃꯁꯤꯒꯤ ꯄꯨꯛꯅꯤꯡ ꯊꯧꯒꯠꯄ, ꯑꯗꯨꯒ ꯂꯣꯏꯅꯅ ꯁꯥꯟꯅꯕꯅ ꯑꯁꯦꯡꯕ ꯈꯨꯟꯅꯥꯏ ꯑꯃꯒꯤ ꯃꯇꯦꯡ ꯇꯥꯛꯄ ꯉꯝꯃꯤ ꯍꯥꯏꯕꯁꯦ ꯑꯩꯈꯣꯏꯒꯤ ꯇꯦꯟꯊꯥ ꯂꯝꯗꯝꯁꯤꯗꯀꯣ, ꯍꯥꯏꯗꯤ ꯁꯥꯟꯅꯕꯨꯡ ꯁꯦꯝꯕꯗꯒꯤ ꯍꯧꯔꯒ, ꯑꯗꯒꯤꯗꯤ ꯃꯁꯤꯗ ꯌꯥꯎꯔꯤꯕ ꯑꯩꯈꯣꯏꯒꯤ ꯇꯤꯝꯁꯤꯡꯀꯣ, ꯄꯨꯝꯅꯃꯛ ꯑꯩꯈꯣꯏꯒꯤ ꯄꯤꯛꯈ꯭ꯔꯕ ꯃꯅꯤꯄꯨꯔꯁꯤꯗꯒꯤꯀꯣ, ꯍꯥꯏꯗꯤ ꯏꯟꯗꯤꯌꯥꯒꯤ ꯈ꯭ꯋꯥꯏꯗꯒꯤ ꯇꯣꯞ ꯂꯤꯒꯅꯦ ꯍꯥꯏꯅꯔꯤꯕ ꯏꯟꯗꯤꯌꯟ ꯁꯨꯄꯔ ꯂꯤꯒ ꯅꯠꯇ꯭ꯔꯥ, ISLꯁꯤꯗꯁꯨ ꯈ꯭ꯋꯥꯏꯗꯒꯤ ꯑꯩꯈꯣꯏ ꯄ꯭ꯂꯦꯌꯔ, ꯅꯝꯕꯔꯁ ꯑꯣꯐ ꯄ꯭ꯂꯦꯌꯔ ꯄꯨꯊꯣꯛꯏꯁꯦ ꯑꯩꯈꯣꯏꯒꯤ ꯀꯩꯅꯣꯁꯤꯗꯅꯦꯕꯀꯣ꯫ ꯑꯗꯣ ꯐꯦꯛꯇꯔꯤ ꯑꯣꯐ ꯏꯟꯗꯤꯌꯥ꯫ ꯃꯥꯅꯦ꯫ ꯐꯨꯠꯕꯣꯜꯒꯤ ꯂꯝ꯫ ꯑꯗꯨꯅꯦ꯫ ꯑꯗꯣ ꯁꯨꯃꯥꯏꯅ ꯑꯩꯈꯣꯏꯒꯤ ꯑꯣꯏꯕ ꯑꯩꯈꯣꯏꯒꯤ ꯀ꯭ꯔꯤꯝ ꯂꯦꯌꯔ ꯃꯈꯣꯏ ꯈꯛꯇꯒꯤ ꯅꯠꯇꯦ, ꯑꯗꯨꯒ ꯇꯨꯡꯗ ꯂꯥꯛꯀꯗꯧꯔꯤꯕ, ꯑꯗꯩ ꯍꯧꯖꯤꯛ ꯍꯧꯖꯤꯛ ꯁꯥꯟꯅꯔꯤꯕ, ꯑꯗꯨꯒ ꯁꯥꯟꯅꯔꯛꯀꯗꯧꯔꯤꯕ ꯃꯌꯥꯝꯁꯤꯗ ꯇꯛꯋꯥ ꯇ꯭ꯔꯣꯐꯤꯁꯤ ꯈ꯭ꯋꯥꯏꯗꯒꯤ ꯃꯆꯨ ꯇꯥꯕ, ꯑꯗꯨꯒ ꯈ꯭ꯋꯥꯏꯗꯒꯤ ꯅꯤꯌꯣꯝ ꯆꯨꯝꯅꯀꯣ, ꯑꯗꯨꯒ ꯁꯥꯟꯅꯔꯣꯏꯁꯤꯡꯗ ꯈ꯭ꯋꯥꯏꯗꯒꯤ ꯑꯆꯧꯕ ꯏꯝꯄꯦꯛ ꯄꯤꯕ ꯉꯝꯕ ꯇꯣꯔꯅꯥꯃꯦꯟ ꯑꯃꯅꯤ ꯍꯥꯏꯁꯤ ꯑꯩꯅ ꯏꯁꯥꯡꯁꯤꯡꯅ ꯌꯦꯡꯖꯔꯛꯄꯗ ꯁꯤ ꯊꯃꯣꯏꯗ ꯑꯗꯨꯝ ꯐꯥꯎꯏ꯫ ꯑꯗꯨꯒ ꯍꯟꯗꯛꯁꯨ ꯃꯔꯨꯑꯣꯏꯅ ꯑꯩꯈꯣꯏꯒꯤ ꯑꯦꯄ꯭ꯔꯤꯜꯗ ꯇꯧꯒꯗꯕꯁꯦ ꯍꯧꯖꯤꯛꯇꯒꯤ ꯍꯧꯅ ꯑꯩꯈꯣꯏꯒꯤ ꯗ꯭ꯔꯣ ꯏꯚꯦꯟꯠꯒ ꯄꯥꯡꯊꯣꯛꯏꯁꯤ, ꯃꯁꯤ ꯌꯥꯝ ꯍꯦꯟꯅ ꯃꯆꯨ ꯇꯥꯕ ꯑꯃꯒꯤ ꯍꯥꯏꯗꯤ ꯈꯨꯗꯝꯅꯦꯅ ꯑꯩꯅ ꯁꯨꯃꯥꯏꯅ ꯂꯧꯖꯩ꯫ ꯑꯗꯨꯒ ꯑꯩꯕꯨꯁꯨ ꯃꯁꯤꯗ ꯌꯥꯎꯍꯟꯕꯤꯕꯁꯦ ꯑꯁꯨꯛꯀꯤ ꯃꯇꯤꯛ ꯌꯥꯝꯅ ꯅꯨꯡꯉꯥꯏꯖꯩ꯫ ꯌꯥꯝꯅ ꯃꯔꯤꯛ ꯆꯨꯝꯕ ꯋꯥꯐꯝ ꯗꯥ ꯔꯣꯃꯤꯗꯒꯤ ꯃꯌꯥꯝꯅ ꯇꯥꯕꯤꯈ꯭ꯔꯦ꯫ ꯇꯛꯋꯥ ꯇ꯭ꯔꯣꯐꯤ 2026 ꯂꯥꯛꯀꯗꯧꯔꯤꯕꯁꯤꯗꯁꯨ ꯃꯌꯥꯝ ꯄꯨꯟꯅ ꯁꯔꯨꯛ ꯌꯥꯃꯤꯟꯅꯗꯨꯅ ꯗꯥ ꯔꯣꯃꯤ ꯍꯣꯏꯅ ꯄꯤꯕꯤ ꯃꯣꯇꯤꯚꯦꯁꯟ ꯐꯨꯠꯕꯣꯂꯔꯁꯤꯡꯒꯤ ꯉꯝꯈꯩ ꯂꯩꯇꯅ ꯄꯤꯕꯤꯔꯤꯕ ꯑꯃꯗꯤ ꯇꯛꯋꯥ ꯇ꯭ꯔꯣꯐꯤꯗ ꯇꯧꯕꯤꯔꯤꯕ ꯁꯄꯣꯔꯠ, ꯐꯨꯠꯕꯣꯜꯒꯤ ꯂꯝꯗ ꯇꯧꯕꯤꯔꯤꯕ ꯁꯞꯄꯣꯔꯠ ꯄꯨꯝꯅꯃꯛꯄꯨ ꯊꯥꯒꯠꯆꯔꯒ ꯗꯥ ꯔꯣꯃꯤ ꯑꯃꯨꯛꯀꯁꯨ ꯉꯝꯈꯩ ꯂꯩꯇꯅ ꯊꯥꯒꯠꯆꯔꯤ꯫ Thank you, ꯗꯥ ꯔꯣꯃꯤ꯫ ꯑꯣꯀꯦ, thank you. ꯃꯈꯥ ꯇꯥ, ꯑꯣꯀꯦ꯫ ꯑꯦꯛꯖꯤꯀ꯭ꯌꯨꯇꯤꯚ ꯑꯣꯏꯅ ꯂꯩꯕꯤꯔꯤꯕ ꯑꯣꯖꯥ ꯑꯝꯐꯥꯒꯤ ꯔꯤꯄ꯭ꯔꯖꯦꯟꯇꯦꯇꯤꯚ ꯑꯣꯖꯥ ꯁꯤ ꯇꯛꯋꯥ ꯇ꯭ꯔꯣꯐꯤꯒ ꯃꯔꯤ ꯂꯩꯅꯕ ꯍꯪꯖꯕꯒꯤ ꯇꯥꯟꯖꯥꯗꯨ ꯂꯧꯖꯒꯦ꯫ ꯑꯣꯖꯥ ꯑꯝꯇ welcome ꯑꯣꯖꯥ꯫ ꯑꯣꯖꯥꯗꯒꯤ ꯉꯁꯤ ꯇꯛꯋꯥ ꯇ꯭ꯔꯣꯐꯤ 2026 ꯗ꯭ꯔꯣ ꯏꯚꯦꯟꯠꯁꯤꯒ ꯃꯔꯤ ꯂꯩꯅꯅ ꯂꯥꯛꯀꯗꯧꯔꯤꯕ ꯇꯣꯔꯅꯥꯃꯦꯟꯠ ꯑꯁꯤꯒ ꯃꯔꯤ ꯂꯩꯅꯕ ꯑꯃꯗꯤ ꯃꯃꯥꯡꯒꯤ ꯇꯣꯔꯅꯥꯃꯦꯟꯠꯁꯤꯡꯒꯤ ꯆꯥꯎꯔꯥꯛꯄ ꯋꯥꯐꯝ ꯈꯔꯗꯪ ꯃꯤꯌꯥꯝꯗ ꯊꯝꯕꯤꯔꯝꯃꯣ ꯑꯣꯖꯥ꯫ ꯌꯥꯝ ꯃꯥꯏꯑꯣꯟ ꯑꯃꯗ ꯆꯪꯁꯤꯜꯂꯛꯄꯅꯤ꯫ ꯑꯩꯈꯣꯏꯒꯤ ꯍꯧꯖꯤꯛ ꯂꯣꯀꯦꯜ ꯂꯦꯚꯦꯜꯗ ꯃꯆꯥ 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 ꯁꯤꯜꯂꯤꯕ ꯃꯌꯥꯝꯁꯤꯒꯤ ꯃꯔꯛꯇ, ꯍꯥꯏꯕꯗꯤ ꯍꯧꯖꯤꯛꯃꯛꯇꯤ ꯁꯤꯜꯂꯤꯕꯁꯤ ꯌꯥꯝ ꯍꯦꯟꯅ ꯑꯦꯗꯚꯥꯟꯁ ꯑꯣꯏꯅ ꯁꯤꯜꯂꯦ ꯍꯥꯏꯇꯥꯔꯦ꯫ ꯇꯀꯋꯥ ꯇ꯭ꯔꯣꯐꯤꯁꯤ ꯃꯃꯥꯡꯒꯤ ꯍꯧꯔꯛꯄꯗ ꯈꯔ ꯈꯖꯤꯛ ꯑꯗꯨꯝ ꯄꯤꯛꯅ ꯄꯤꯛꯅ ꯁꯤꯜꯂꯝꯕꯗꯒꯤ ꯃꯁꯤꯗꯤ ꯃꯇꯝꯒꯤ ꯃꯇꯨꯡ ꯏꯟꯅ ꯆꯥꯎꯈꯠꯂꯛꯄꯅꯤ꯫ ꯑꯗꯨꯕꯨ ꯑꯩꯈꯣꯏꯅ ꯄꯥꯝꯖꯔꯤꯕ ꯐꯨꯠꯕꯣꯜ ꯃꯁꯥꯟꯅ ꯑꯁꯤ ꯌꯣꯛꯈꯠꯄ ꯍꯥꯏꯕꯁꯤ ꯃꯁꯤꯗꯩꯗ ꯑꯩꯈꯣꯏꯒꯤ ꯂꯝꯗꯝ ꯁꯣꯝꯗꯁꯨ ꯇꯣꯉꯥꯟ ꯇꯣꯉꯥꯟꯕ ꯀ꯭ꯂꯕꯁꯤꯡꯅ ꯁꯥꯟꯅꯔꯤꯕ ꯑꯃꯁꯨꯡ ꯇꯣꯉꯥꯟ ꯇꯣꯉꯥꯟꯕ ꯂꯝꯗꯒꯤ ꯂꯥꯛꯑꯒ ꯑꯦꯛꯁꯄꯣꯖꯔ ꯑꯣꯏꯅ ꯁꯥꯟꯅꯔꯕ ꯑꯗꯨꯒꯨꯝꯕ ꯇꯨꯔꯅꯥꯃꯦꯟ ꯃꯈꯜ ꯑꯃꯅꯤ ꯑꯩꯈꯣꯏꯒꯤ ꯇꯀꯋꯥ ꯇ꯭ꯔꯣꯐꯤꯁꯦ꯫ ꯃꯁꯤ ꯑꯗꯨꯅ ꯑꯩꯈꯣꯏꯗꯗꯤ ꯀꯔꯤ ꯍꯥꯏꯇꯥꯔꯦ, ꯑꯩꯈꯣꯏꯒꯤ ꯂꯝꯗꯝ ꯑꯁꯣꯝꯗꯗꯤ ꯇꯀꯋꯥ ꯇ꯭ꯔꯣꯐꯤꯁꯤ ꯂꯥꯛꯄꯗꯒꯤ ꯊꯧꯕꯥꯜ ꯗꯤꯁꯇ꯭ꯔꯤꯛ ꯑꯃꯁꯨꯡ ꯃꯅꯤꯄꯨꯔꯒꯤ ꯇꯣꯉꯥꯟ ꯇꯣꯉꯥꯟꯕ ꯇꯨꯔꯅꯥꯃꯦꯟ ꯁꯤꯜꯂꯤꯕ ꯀꯥꯡꯕꯨꯁꯤꯡꯗ ꯃꯁꯤꯅ ꯏꯟꯁꯄꯌꯥꯔ ꯇꯧꯔꯒ ꯈꯔ ꯍꯦꯟꯅ ꯅꯤꯌꯝ ꯆꯨꯝꯅ, ꯔꯨꯜ ꯑꯦꯟ ꯔꯤꯒꯨꯂꯦꯁꯟ ꯈꯔ ꯍꯦꯟꯅ ꯁ꯭ꯇ꯭ꯔꯤꯛ ꯇꯧꯔꯒ ꯐꯖꯕ ꯇꯨꯔꯅꯥꯃꯦꯟꯁꯤꯡ ꯇꯀꯋꯥꯅ ꯁꯤꯟꯕꯤꯔꯤꯕ ꯁꯨꯃꯥꯏꯅ ꯍꯦꯟꯅ ꯁꯤꯜꯂꯛꯀꯅꯤ ꯑꯃꯁꯨꯡ ꯐꯨꯠꯕꯣꯜ ꯁꯥꯟꯅꯕꯗ ꯊꯣꯛꯏꯕ ꯋꯥꯊꯣꯛ ꯂꯥꯟꯊꯣꯛꯁꯤꯡ ꯃꯆꯥ ꯃꯆꯥꯁꯤꯡꯁꯤꯅ ꯃꯔꯝ ꯑꯣꯏꯔꯒ ꯐꯨꯠꯕꯣꯂꯔꯁꯤꯡꯗ ꯑꯃꯁꯨꯡ ꯑꯣꯔꯒꯅꯥꯏꯖꯔꯁꯤꯡ, ꯂꯣꯏꯅ ꯂꯣꯏꯅ ꯇꯦꯛꯅꯤꯀꯦꯜ ꯂꯥꯏꯟꯗ ꯂꯩꯔꯤꯕꯁꯤꯡꯗ ꯊꯣꯛꯏꯕ ꯅꯨꯡꯉꯥꯏꯇꯕꯁꯤꯡꯁꯤ ꯊꯣꯛꯄ ꯈꯔꯗꯤ ꯍꯟꯊꯒꯅꯤ꯫ ꯑꯗꯨꯅ ꯇꯀꯋꯥꯅ ꯁꯤꯜꯂꯤꯕ ꯑꯁꯨꯝꯅ ꯌꯥꯝꯅ ꯔꯨꯜ ꯔꯦꯒꯨꯂꯦꯁꯟꯁꯤ ꯐꯖꯅ ꯀꯤꯞ ꯇꯧꯔꯒ next by next, year by year develop ꯇꯧꯔꯛꯄꯒꯤ ꯃꯃꯤꯁꯦ ꯑꯇꯣꯞꯄ ꯀ꯭ꯂꯕꯁꯤꯡ, ꯇꯣꯔꯅꯥꯃꯦꯟ ꯁꯤꯟꯕꯤꯔꯤꯕ ꯅꯠꯇ꯭ꯔꯒꯅ ꯑꯣꯔꯒꯅꯥꯏꯖꯔꯁꯤꯡꯅꯁꯨ ꯄꯥꯡꯊꯣꯛꯄꯤꯔꯒꯗꯤ ꯍꯥꯏꯔꯤꯕ ꯐꯨꯠꯕꯣꯜꯒꯤ ꯃꯁꯥꯟꯅꯁꯦ ꯍꯦꯟꯅ ꯍꯦꯟꯅ ꯆꯥꯎꯈꯠꯂꯛꯀꯅꯤ ꯑꯃꯁꯨꯡ ꯑꯅꯧꯕ ꯄ꯭ꯂꯦꯌꯥꯔꯁꯤꯡꯗ ꯑꯅꯧꯕ ꯑꯁꯥ ꯑꯃ ꯄꯤꯔꯒ ꯇꯀꯋꯥ ꯇ꯭ꯔꯣꯐꯤ ꯁꯥꯟꯅꯅꯤꯡꯕꯒꯤ ꯅꯠꯇꯕ, ꯇꯀꯋꯥ ꯇ꯭ꯔꯣꯐꯤꯁꯤꯗꯒꯤ ꯅꯦꯁꯅꯦꯜ ꯂꯣꯝꯗ ꯆꯠꯈꯤꯅꯅꯕ, ꯏꯟꯇꯔꯅꯦꯁꯅꯦꯜ ꯂꯣꯝꯗ ꯆꯠꯈꯤꯅꯅꯕꯒꯤ ꯑꯗꯨꯒꯨꯝꯕ ꯁ꯭ꯇꯦꯄꯤꯡ ꯁ꯭ꯇꯣꯟ ꯑꯃ ꯑꯣꯏꯍꯜꯂꯦ ꯍꯥꯏꯕꯁꯤꯃ ꯊꯝꯖꯔꯒ, ꯇꯀꯋꯥ ꯇ꯭ꯔꯣꯐꯤꯕꯨ ꯃꯥꯏ ꯄꯥꯛꯄꯤꯌꯨ ꯑꯃꯁꯨꯡ ꯍꯦꯟꯅ ꯍꯦꯟꯅ ꯃꯈꯥ ꯇꯥꯕꯗ ꯆꯥꯎꯈꯠꯄ ꯑꯣꯏꯕꯤꯌꯨ ꯍꯥꯏꯅꯤꯡꯉꯤ꯫ Thank you very much. Thank you, ꯑꯣꯖꯥ꯫ ꯑꯣꯖꯥꯒꯤ ꯃꯃꯜ ꯄꯤꯔꯝꯃꯤ, ꯐꯨꯠꯕꯣꯜꯒꯤ ꯃꯔꯝꯗꯁꯨ ꯁꯨꯃꯥꯏꯅ ꯇꯥꯛꯄꯤꯔꯝꯃꯤ꯫ ꯃꯈꯥ ꯇꯥꯔꯛꯄꯗ ꯉꯁꯤꯒꯤ ꯒꯦꯁ ꯑꯣꯏꯅ ꯂꯦꯡꯕꯤꯔꯛꯂꯤꯕ ꯃꯅꯤꯄꯨꯔꯒꯤ ꯐꯨꯠꯕꯣꯜ ꯍꯤꯁꯇ꯭ꯔꯤꯗ ꯑꯗꯨꯛꯀꯤ ꯃꯇꯤꯛ ꯃꯇꯤꯛ ꯃꯒꯨꯟ ꯂꯩꯔꯕ ꯅꯨꯄꯤ ꯔꯛꯇꯒꯤ ꯑꯩꯈꯣꯏꯒꯤ ꯍꯧꯖꯤꯛ ꯍꯧꯖꯤꯛ DSP Manipur ꯄꯨꯂꯤꯁꯀꯤ ꯑꯣꯏꯅ ꯄꯨꯕꯤꯔꯤꯕ ꯑꯔꯖꯨꯟ ꯑꯦꯋꯥꯔꯗꯤ, ꯄꯗꯃꯁ꯭ꯔꯤ ꯑꯦꯋꯥꯔꯗꯤ ꯑꯣꯏꯕꯤꯔꯤꯕ ꯆꯤꯆꯦ ꯕꯦꯝꯕꯦꯝ ꯉꯁꯤ ꯂꯦꯡꯕꯤꯔꯛꯄꯒꯤ thank you. ꯑꯗꯣ ꯉꯁꯤ ꯂꯥꯛꯄꯤꯕꯁꯤ ꯇꯥꯟꯖꯥ ꯂꯧꯖꯔꯒ ꯒꯧꯔ ꯇ꯭ꯔꯤꯞ ꯇꯛꯋꯥ ꯇ꯭ꯔꯣꯐꯤ 2026 ꯂꯤꯁꯥꯡꯁꯤꯠꯅ ꯆꯠꯊꯔꯛꯂꯤꯕ ꯑꯁꯤꯒꯤ ꯃꯔꯝꯗ ꯈꯤꯇꯪ ꯑꯃꯗꯤ ꯐꯨꯠꯕꯣꯜ ꯍꯤꯁꯇ꯭ꯔꯤꯒꯤ ꯃꯔꯝꯗ ꯋꯥꯍꯩ ꯑꯃꯅꯤꯗꯪ ꯊꯝꯕꯤꯔꯝꯗ ꯆꯦ꯫ ꯉꯁꯤ ꯑꯩꯈꯣꯏꯒꯤ ꯇꯛꯋꯥ ꯇ꯭ꯔꯣꯐꯤꯒꯤ ꯑꯩꯈꯣꯏꯒꯤ ꯗ꯭ꯔꯣ ꯂꯣꯟꯆ ꯇꯧꯕꯗ ꯑꯩꯕꯨ ꯏꯟꯚꯥꯏꯠ ꯇꯧꯕꯤꯔꯛꯄ ꯌꯥꯝꯅ ꯍꯔꯥꯎꯖꯩ꯫ ꯑꯩ ꯃꯃꯥꯡꯗꯁꯨ ꯏꯗꯤꯁꯟ ꯑꯅꯤ ꯑꯍꯨꯝꯗ ꯑꯗꯨꯝ ꯑꯩ ꯌꯥꯎꯖꯈ꯭ꯔꯦ꯫ ꯑꯩꯉꯣꯟꯗ ꯏꯟꯚꯥꯏꯠ ꯇꯧꯕꯤꯔꯛꯇꯅ ꯑꯩ ꯑꯗꯨꯝ ꯑꯣꯄꯅꯤꯡ ꯁꯦꯔꯦꯃꯣꯅꯤꯒ ꯑꯗꯨꯝ ꯌꯥꯎꯖꯩ꯫ ꯑꯗꯨꯕꯨ ꯌꯥꯝꯅ ꯅꯨꯡꯉꯥꯏꯕ ꯑꯃꯅ ꯍꯥꯏ ꯇꯥꯔꯗꯤ ꯑꯩꯈꯣꯏꯒꯤ ꯇꯀ꯭ꯋꯥ ꯇ꯭ꯔꯣꯐꯤꯁꯤ ꯍꯧꯖꯤꯛ ꯌꯥꯝꯅ ꯃꯅꯤꯄꯨꯔꯗ ꯌꯥꯝ ꯆꯥꯎꯕ ꯇꯣꯔꯅꯥꯃꯦꯟ ꯑꯃ ꯑꯣꯏꯅ ꯃꯌꯥꯝꯅ ꯂꯧꯁꯨ ꯂꯧꯅꯔꯦ, ꯑꯗꯨꯒ ꯌꯦꯡꯕꯗꯁꯨ ꯌꯥꯝꯅ ꯅꯨꯡꯉꯥꯏꯕ, ꯑꯗꯒꯤ ꯃꯁꯤꯗ ꯂꯩꯔꯤꯕ ꯈ꯭ꯋꯥꯏ ꯃꯔꯨ ꯑꯣꯏꯕꯁꯦ ꯑꯩꯈꯣꯏꯒꯤ ꯑꯣꯗꯤꯌꯦꯟꯁꯁꯦ꯫ ꯄ꯭ꯂꯦꯌꯥꯔ ꯑꯃꯅ ꯑꯣꯗꯤꯌꯦꯟꯁ ꯑꯃ ꯗꯔꯀꯥꯔ ꯂꯩꯕꯁꯤ, ꯃꯁꯤ ꯑꯩꯈꯣꯏꯅ ꯅꯦꯛꯅꯗ꯭ꯔꯁꯨ, ꯍꯥꯏꯗꯤ ꯃꯁꯤ ꯎꯕꯗ ꯑꯩꯈꯣꯏ ꯃꯤꯅꯤ ꯋꯥꯔꯜ ꯀꯞ ꯍꯥꯏꯅꯁꯨ ꯑꯗꯨꯝ ꯇꯛꯋꯥ ꯇ꯭ꯔꯣꯐꯤꯁꯦ ꯃꯃꯤꯡ ꯆꯠꯂꯕꯅꯤꯅ ꯌꯥꯝꯅ ꯅꯨꯡꯉꯥꯏꯕ ꯑꯃꯁꯨ ꯑꯣꯏꯒꯅꯤ ꯍꯟꯗꯛꯀꯤꯁꯨ꯫ ꯍꯥꯏꯗꯤ ꯃꯃꯥꯡ ꯃꯃꯥꯡ ꯆꯍꯤꯗ ꯑꯩꯈꯣꯏ ꯀ꯭ꯔꯤꯃꯤꯅꯦꯜ, ꯑꯩꯈꯣꯏꯒꯤ ꯀꯝꯃꯨꯅꯦꯜꯒꯤ ꯀ꯭ꯔꯥꯏꯁꯤꯁ ꯈꯔ ꯂꯩꯕꯗꯨꯗ ꯑꯃꯨꯛꯇꯪ ꯑꯃ ꯅꯥꯇꯩ ꯆꯥꯈꯤꯗ꯭ꯔꯁꯨ, ꯍꯟꯗꯛꯇꯤ ꯑꯗꯨꯝ ꯈꯔ, ꯍꯥꯏꯗꯤ ꯁꯥꯟꯅꯕꯔꯣꯝꯗꯗꯤ ꯑꯩꯈꯣꯏ ꯀꯥ ꯍꯦꯟꯅ ꯗꯤꯁꯇꯔꯕ ꯇꯧꯍꯟꯅꯤꯡꯗꯕꯅꯤꯅ, ꯁꯥꯟꯅꯕꯕꯨ ꯄ꯭ꯔꯃꯣꯁꯟ ꯇꯧꯕ ꯑꯣꯏꯅ ꯍꯟꯗꯛꯁꯨ ꯇꯛꯋꯥ ꯇ꯭ꯔꯣꯐꯤ ꯄꯥꯡꯊꯣꯛꯀꯅꯤ ꯍꯥꯏꯕꯁꯤꯗ ꯑꯩ ꯌꯥꯝꯅ ꯅꯨꯡꯉꯥꯏꯗꯅ ꯃꯁꯤꯒꯤ ꯗ꯭ꯔꯣ ꯑꯁꯤꯗꯁꯨ ꯑꯩ ꯌꯥꯎꯖꯒꯦ ꯍꯥꯏꯗꯅ ꯏꯟꯚꯥꯏꯠꯇꯁꯨ ꯇꯧꯔꯛꯇꯅ ꯑꯩ ꯁꯣꯏꯗꯅꯒꯤ ꯂꯥꯛꯀꯅꯤ ꯍꯥꯏꯗꯅ ꯑꯩ ꯂꯥꯛꯑꯒ ꯉꯁꯤꯒꯤ ꯗ꯭ꯔꯣ ꯇꯧꯕꯁꯤ ꯌꯥꯎꯖꯕ ꯂꯥꯛꯆꯕꯅꯤ꯫ ꯊꯥꯒꯠꯆꯔꯤ ꯆꯦ ꯏꯕꯦꯝ꯫ ꯉꯝꯈꯩ ꯂꯩꯇꯅ ꯂꯤꯁꯥꯡꯁꯤꯠꯅ ꯃꯅꯤꯄꯨꯔ ꯐꯨꯠꯕꯣꯜꯕꯨ ꯃꯉꯥꯜ ꯍꯦꯟꯅ ꯉꯥꯜꯍꯟꯕꯗ, ꯑꯅꯧꯕ ꯄ꯭ꯂꯦꯌꯥꯔ ꯄꯨꯊꯣꯛꯄꯗ ꯃꯣꯇꯤꯚꯦꯠ ꯇꯧꯕꯤꯌꯨ ꯑꯃꯗꯤ ꯇꯛꯋꯥ ꯇ꯭ꯔꯣꯐꯤ ꯑꯃꯗꯤ ꯂꯣꯏꯅ ꯂꯣꯏꯅ ꯐꯨꯠꯕꯣꯜ ꯃꯁꯥꯟꯅ ꯑꯁꯤꯕꯨ ꯍꯦꯟꯅ ꯁꯞꯄꯣꯔꯠ ꯇꯧꯕꯤꯌꯨ꯫ ꯉꯝꯈꯩ ꯂꯩꯇꯅ ꯊꯥꯒꯠꯆꯔꯤ꯫ Thank you, ꯆꯦ ꯏꯕꯦꯝ꯫ ꯀꯧꯈꯠꯆꯒꯦ, ꯀꯧꯊꯣꯛꯆꯒꯦ ꯑꯩꯈꯣꯏꯒꯤ DFA ꯊꯧꯕꯥꯜꯒꯤ ꯁꯤꯅꯤꯌꯔ ꯔꯦꯐ꯭ꯔꯤ ꯑꯣꯏꯅ ꯂꯩꯕꯤꯔꯤꯕ ꯑꯃꯗꯤ ꯅꯦꯁꯅꯦꯜꯒꯤ ꯃꯇꯝ ꯀꯨꯏꯅꯒꯤ ꯃꯃꯥꯡꯗꯒꯤ ꯊꯕꯛ ꯊꯧꯒꯥꯏ ꯐꯨꯠꯕꯣꯜꯒꯤ ꯂꯝꯗ ꯀꯌꯥ ꯁꯔꯨꯛ ꯌꯥꯗꯨꯅ ꯂꯥꯛꯄꯤꯔꯕ ꯑꯗꯨꯒꯨꯝꯂꯕ ꯑꯣꯖꯥ ꯔꯥꯃꯦꯁꯣꯔ, ꯄ꯭ꯂꯤꯖ ꯑꯃꯨꯛꯇꯪ ꯂꯦꯡꯁꯤꯟꯕꯤꯔꯛꯇꯨꯅ ꯉꯁꯤ ꯊꯥꯒꯠꯆꯔꯤ ꯑꯣꯖꯥ꯫ ꯌꯥꯝ ꯅꯨꯡꯉꯥꯏ, ꯌꯥꯝ ꯂꯦꯡꯕꯤꯔꯛꯄꯒꯤꯗꯃꯛ ꯊꯥꯒꯠꯆꯔꯤ꯫ ꯑꯣꯖꯥꯗꯒꯤ ꯉꯁꯤ ꯒꯧꯔ ꯇ꯭ꯔꯤꯞ ꯇꯛꯋꯥ ꯇ꯭ꯔꯣꯐꯤ 2026 ꯑꯃꯗꯤ ꯐꯨꯠꯕꯣꯜꯒꯤ ꯃꯔꯝꯗ ꯋꯥꯍꯩ 5-10ꯗꯪ ꯊꯝꯕꯤꯔꯝꯅ ꯅꯤꯡꯁꯤꯡꯖꯩ꯫ ꯌꯥꯝ ꯅꯨꯡꯉꯥꯏ꯫ 15ꯔꯛ ꯁꯨꯕ ꯇꯛꯋꯥ ꯇ꯭ꯔꯣꯐꯤꯒꯤ ꯗ꯭ꯔꯣ ꯏꯚꯦꯟ ꯅꯨꯃꯤꯠꯁꯤꯗ ꯁꯔꯨꯛ ꯌꯥꯕ ꯐꯪꯖꯕꯁꯤ ꯑꯁꯨꯛꯀꯤ ꯃꯇꯤꯛ ꯌꯥꯝ ꯅꯨꯡꯉꯥꯏꯖꯩ꯫ ꯃꯅꯤꯄꯨꯔꯒꯤ ꯃꯐꯝ ꯀꯥꯆꯤꯟ ꯀꯣꯌꯥ ꯁꯤꯟꯕ ꯊꯨꯡꯅ ꯑꯩꯈꯣꯏ ꯂꯣꯀꯦꯜ ꯇꯣꯔꯅꯥꯃꯦꯟ ꯇꯧꯏꯀꯣ꯫ ꯇꯧꯕꯇꯕꯨ ꯑꯇꯩ ꯇꯧꯔꯤꯕ ꯇꯣꯔꯅꯥꯃꯦꯟꯁꯤꯡꯒ ꯇꯛꯋꯥ ꯇ꯭ꯔꯣꯐꯤꯒ ꯌꯦꯡꯅꯔꯨꯔꯒꯗꯤ ꯑꯁꯨꯛꯀꯤ ꯃꯇꯤꯛ ꯊꯥꯛꯁꯤ ꯈꯦꯠꯅꯕꯗꯧꯅ ꯎꯍꯟꯕ꯫ ꯑꯗꯨꯒ ꯃꯅꯤꯄꯨꯔꯒꯤ ꯃꯤꯄꯨꯝ ꯈꯨꯗꯤꯡꯃꯛꯅꯁꯨ ꯇꯛꯋꯥ ꯇ꯭ꯔꯣꯐꯤ ꯍꯥꯏꯔꯒꯗꯤ ꯍꯦꯟꯅ ꯋꯥꯔꯜ ꯀꯞꯀꯨꯝ ꯃꯁꯛ ꯊꯣꯛꯄ ꯑꯃ ꯃꯥꯜꯍꯟꯕꯒꯤ, ꯑꯣꯏꯍꯟꯕ ꯃꯥꯟꯕꯒꯤ ꯀꯩꯅꯣ ꯑꯃꯗꯤ ꯃꯅꯤꯄꯨꯔꯗ ꯍꯧꯖꯤꯛ ꯍꯧꯖꯤꯛ ꯂꯩꯔꯕꯅꯤꯀꯣ꯫ ꯇꯛꯋꯥ ꯇ꯭ꯔꯣꯐꯤꯁꯤ ꯑꯁꯨꯛꯀꯤ ꯃꯇꯤꯛ ꯃꯃꯤꯡ ꯆꯠꯂꯛꯄ, ꯄꯣꯄꯨꯂꯔ ꯑꯣꯏꯔꯛꯄ ꯍꯥꯏꯇꯥꯔꯦ꯫ ꯇꯛꯋꯥ ꯇ꯭ꯔꯣꯐꯤꯒꯤ ꯀꯥꯟꯅꯕꯁꯤ ꯑꯩꯅ ꯈꯟꯖꯕꯗ ꯃꯁꯤ ꯇꯛꯋꯥ ꯇ꯭ꯔꯣꯐꯤꯗ ꯁꯥꯟꯅꯔꯤꯕ ꯄ꯭ꯂꯦꯌꯥꯔꯁꯤꯡꯁꯤ ꯃꯅꯤꯄꯨꯔꯒꯤ ꯃꯄꯥꯟꯗ ISLꯗ ꯀꯔꯤꯗ ꯌꯥꯎꯕ ꯑꯌꯥꯝꯕ ꯑꯣꯏꯅ ꯑꯐꯕ ꯄ꯭ꯂꯦꯌꯥꯔ ꯉꯥꯛꯇ ꯑꯣꯏꯅ ꯇꯧꯏ꯫ ꯃꯈꯣꯏꯅ ꯁꯥꯟꯅꯔꯝꯕ ꯇꯦꯛꯅꯤꯛ ꯃꯌꯥꯝꯁꯦ ꯑꯩꯈꯣꯏꯒꯤ ꯇꯦꯟꯊꯥꯗ ꯃꯈꯣꯏꯅ ꯁꯥꯟꯅꯔꯀꯥꯟꯗ ꯃꯈꯣꯏꯗꯒꯤ ꯎꯍꯧꯔꯒ ꯇꯝꯍꯧꯔꯒ ꯇꯦꯟꯊꯥꯗꯒꯤ ꯑꯐꯕ ꯄ꯭ꯂꯦꯌꯥꯔ ꯊꯣꯛꯂꯛꯏꯁꯤ ꯃꯗꯨꯒꯤ ꯃꯔꯝ ꯑꯣꯏꯒꯗ꯭ꯔꯥ ꯍꯥꯏꯕꯁꯨ ꯑꯩ ꯊꯥꯖꯕ ꯂꯩ꯫ ꯃꯔꯝꯗꯤ ꯃꯈꯣꯏꯒꯤ ꯇꯦꯛꯅꯤꯛ ꯃꯌꯥꯝꯗꯨ ꯎꯍꯧꯔꯕꯅꯤꯅ ꯑꯩꯈꯣꯏꯗ ꯑꯗꯨ ꯇꯧꯅꯤꯡꯕꯒꯤ, ꯍꯦꯟꯅ ꯐꯥꯎꯅꯤꯡꯕꯒꯤ, ꯑꯗꯨꯒꯨꯝꯕ ꯁꯥꯟꯅꯔꯣꯏꯁꯤꯡꯒꯤ ꯋꯥꯈꯜꯗ ꯍꯛꯆꯥꯡ ꯐꯅ ꯂꯩ ꯈꯣꯠꯂꯤ ꯍꯥꯏꯕꯒꯤ ꯋꯥꯈꯜꯂꯣꯟꯗꯨꯗ ꯌꯥꯝꯅ ꯀꯥꯟꯅꯕ ꯇꯛꯋꯥ ꯇ꯭ꯔꯣꯐꯤꯁꯦ ꯑꯁꯨꯛꯀꯤ ꯃꯇꯤꯛ ꯃꯅꯤꯄꯨꯔꯒꯤ ꯑꯣꯏꯅ ꯀꯥꯟꯅꯕ ꯇ꯭ꯔꯣꯐꯤ ꯃꯈꯜ ꯑꯃ, ꯑꯩꯈꯣꯏ ꯇꯣꯔꯅꯥꯃꯦꯟ ꯑꯃꯅꯤ ꯍꯥꯏꯅ ꯑꯩ ꯂꯧꯖꯒꯦ꯫ ꯍꯦꯟꯅ ꯐꯕ, ꯍꯦꯟꯅ ꯃꯇꯝ ꯁꯥꯡꯅ ꯇꯧꯔꯤꯕꯁꯤꯗꯒꯤ ꯍꯦꯟꯅ ꯍꯦꯟꯅ ꯐꯕ ꯇꯛꯋꯥ ꯇ꯭ꯔꯣꯐꯤ ꯑꯃ ꯑꯣꯏꯍꯟꯃꯤꯟꯅꯁꯤ ꯍꯥꯏꯕ ꯋꯥꯐꯝ ꯊꯝꯖꯔꯒ ꯇꯦꯟꯁꯤꯟꯖꯒꯦ꯫ Thank you. ꯑꯣꯖꯥ ꯉꯝꯈꯩ ꯂꯩꯇꯅ ꯊꯥꯒꯠꯆꯔꯤ꯫ ꯇꯛꯋꯥ ꯇ꯭ꯔꯣꯐꯤꯕꯨ ꯑꯗꯨꯛꯀꯤ ꯃꯇꯤꯛ ꯊꯥꯒꯠꯄꯤꯔꯝꯃꯤ ꯑꯃꯗꯤ ꯐꯨꯠꯕꯣꯜꯗ ꯑꯣꯖꯥꯒꯤ ꯑꯉꯝꯕ ꯃꯇꯦꯡ ꯑꯩꯈꯣꯏꯅ ꯅꯤꯖꯈꯤꯒꯅꯤ ꯑꯃꯗꯤ ꯑꯣꯖꯥꯒꯤ ꯃꯇꯦꯡꯅ ꯉꯁꯤ ꯇꯛꯋꯥ ꯇ꯭ꯔꯣꯐꯤ ꯑꯃꯗꯤ ꯐꯨꯠꯕꯣꯜ, ꯃꯅꯤꯄꯨꯔꯒꯤ ꯐꯨꯠꯕꯣꯜ ꯑꯗꯨꯛꯀꯤ ꯃꯇꯤꯛ ꯑꯋꯥꯡꯕ ꯊꯥꯛꯇ ꯀꯥꯈꯠꯂꯛꯄꯗ ꯑꯗꯨꯛꯀꯤ ꯃꯇꯤꯛ ꯑꯣꯖꯥꯒꯤ ꯁꯔꯨꯛ ꯌꯥꯎꯔꯤ ꯍꯥꯏꯕꯁꯤ ꯊꯝꯖꯔꯒ, ꯉꯁꯤꯒꯤ ꯑꯣꯏꯅꯗꯤ ꯉꯥꯏꯍꯥꯛꯇꯪ ꯕ꯭ꯔꯦꯛ ꯂꯧꯅꯕ ꯇꯥꯟꯖꯥꯗꯨ ꯂꯧꯖꯒꯦ꯫ Thank you. ꯒꯣꯋꯥ ꯇ꯭ꯔꯤꯞ, ꯈ꯭ꯋꯥꯏꯗꯒꯤ ꯍꯣꯡꯕ ꯃꯃꯜꯗ ꯐ꯭ꯂꯥꯏꯠ ꯇꯤꯀꯦꯠ ꯕꯨꯀꯤꯡ ꯇꯧꯕ ꯌꯥꯕꯒꯤ ꯈꯨꯗꯣꯡꯆꯥꯕ ꯄꯤꯔꯤ꯫ Why our flight fares are the cheapest? Goa ꯇ꯭ꯔꯤꯞꯀꯤ ꯑꯣꯏꯅꯗꯤ ꯀꯟꯚꯤꯅꯤꯌꯦꯟꯁ ꯐꯤ ꯑꯃꯠꯇ ꯂꯧꯖꯔꯣꯏ ꯑꯃꯗꯤ ꯍꯤꯗꯟ ꯆꯥꯔꯖꯦꯁꯁꯨ ꯑꯃꯠꯇ ꯂꯩꯔꯣꯏ꯫ ꯍꯦꯟꯅ ꯅꯨꯡꯉꯥꯏꯕ ꯑꯃꯅ, ꯒꯣꯋꯥ ꯇ꯭ꯔꯤꯞꯀꯤ 200 ꯄ꯭ꯂꯁ ꯔꯨꯠꯁꯇ ꯁ꯭ꯄꯦꯁꯤꯑꯦꯜ ꯐꯦꯌꯔꯁꯨ ꯂꯩꯖꯔꯤ, ꯑꯗꯨꯁꯨ more discounts over discounted fareꯗ꯫ ꯒꯣꯋꯥ ꯇ꯭ꯔꯤꯞ ꯐ꯭ꯂꯦꯛꯁꯤ ꯄꯦꯃꯦꯟ꯫ ꯁꯨꯞꯅꯇꯒꯤ ꯑꯣꯟꯂꯤ ꯔꯨꯄꯤꯁ 2999ꯗ ꯑꯦꯅꯤ ꯐ꯭ꯂꯥꯏꯠ ꯇꯤꯀꯦꯠ ꯕꯨꯀꯤꯡ ꯇꯧꯕ ꯌꯥꯕꯒꯤ ꯈꯨꯗꯣꯡꯆꯥꯕꯁꯨ ꯄꯤꯔꯤ꯫ ꯑꯗꯨꯒ ꯂꯦꯝꯍꯧꯔꯤꯕ ꯑꯦꯃꯥꯎꯟꯠꯇꯨꯅ 96 ꯑꯋꯥꯔꯁ ꯄ꯭ꯔꯥꯏꯌꯔ ꯗꯤꯄꯥꯔꯆꯔ ꯄꯤꯕꯤꯒꯗꯕ, ꯍꯥꯏꯕꯗꯤ ꯆꯠꯀꯗꯕ ꯅꯨꯃꯤꯠꯇꯨꯒꯤ ꯅꯨꯃꯤꯠ 4ꯅꯤ ꯃꯃꯥꯡꯗ, so that you can book your flight in advance before the price hikes. Goa Trip VIP Club option ꯑꯅꯤ ꯂꯩꯒꯅꯤ, VIP light ꯑꯃꯗꯤ VIP pro. Goa Trip VIP ꯀ꯭ꯂꯕꯀꯤ ꯃꯦꯝꯕꯔꯁꯤꯡꯒꯤ ꯑꯣꯏꯅ hotels, flight bookings, cafe, groceries and many everyday servicesꯁꯤꯡꯗ ꯗꯤꯁꯀꯥꯎꯟꯠꯁ ꯑꯃꯗꯤ ꯕꯦꯅꯤꯐꯤꯠꯁ ꯀꯌꯥ ꯑꯃ ꯐꯪꯒꯅꯤ꯫ GT coin. Goa ꯇ꯭ꯔꯤꯞꯇꯒꯤ ꯐ꯭ꯂꯥꯏꯠ ꯇꯤꯀꯦꯠ ꯀꯛꯄ ꯃꯇꯝꯗ ꯅꯠꯇ꯭ꯔꯒ VIP ꯀ꯭ꯂꯕꯇ ꯁꯕꯁꯀ꯭ꯔꯥꯏꯕ ꯇꯧꯕ ꯑꯃꯗꯤ ꯒꯣꯋꯥ ꯇ꯭ꯔꯤꯞꯀ ꯄꯥꯔꯠꯅꯔ ꯑꯣꯏꯕ ꯁ꯭ꯇꯣꯔꯁꯤꯡꯗꯒꯤ ꯁꯔꯚꯤꯁ ꯅꯠꯇ꯭ꯔꯒ ꯄꯣꯠ ꯆꯩ ꯂꯩꯕ ꯃꯇꯝꯗ GT coin as a reward ꯐꯪꯒꯅꯤ꯫ ꯍꯥꯏꯔꯤꯕ GT coin ꯑꯁꯤ ꯑꯗꯣꯝꯒꯤ ꯅꯦꯛꯁ ꯐ꯭ꯂꯥꯏꯠ ꯕꯨꯀꯤꯡ ꯇꯧꯕ ꯅꯠꯇ꯭ꯔꯒ ꯑꯃꯨꯛ ꯍꯟꯅ ꯒꯣꯋꯥ ꯇ꯭ꯔꯤꯞꯀ ꯄꯥꯔꯠꯅꯔ ꯑꯣꯏꯕ ꯚꯦꯟꯗꯔꯁꯤꯡꯗꯒꯤ ꯄꯣꯠ ꯆꯩ ꯂꯩꯕ ꯃꯇꯝꯗ ꯌꯨꯇꯤꯂꯥꯏꯖ ꯇꯧꯕ ꯌꯥꯒꯅꯤ꯫ Download the Goa Trip app now. ꯈꯪꯗꯕ ꯃꯤꯅꯗꯤꯅꯦ, ꯈꯪꯗꯕ ꯃꯤꯅꯗꯤ ꯇꯥꯡꯉꯦ ꯍꯦꯛꯇ ꯍꯥꯏꯕꯅꯦꯕ꯫ ꯈꯪꯕ ꯃꯤꯅꯗꯤ ꯑꯗꯨꯝ ꯂꯧꯕꯀꯣ꯫ ꯈꯪꯗꯕ ꯃꯤꯅꯗꯤ ꯄꯣꯠ ꯍꯥꯞꯀꯦ ꯍꯥꯏꯔꯒꯗꯤ, ꯏꯃꯥ ꯍꯣꯏ ꯄꯣꯠ ꯍꯥꯞꯀꯦ ꯍꯥꯏꯔꯒꯗꯤ ꯑꯩ ꯆꯪꯈꯤꯕꯅꯦ, ꯑꯗꯨꯝ ꯉꯥꯛꯇꯪ ꯊꯣꯛꯂꯛꯀꯥꯟꯗ ꯐꯤꯜꯗ ꯆꯪꯈꯤꯕꯅꯦ꯫ ꯁ꯭ꯀ꯭ꯔꯤꯞꯇ ꯃꯥꯁꯦ JCB ꯂꯣꯗꯤꯡꯒꯤ ꯆꯠꯂꯅꯤ ꯍꯥꯏꯔꯝꯃꯦ꯫ JCB ꯂꯣꯗꯤꯡꯒꯤ ꯆꯠꯂꯅꯤ ꯍꯥꯏꯔꯝꯃꯦ꯫ JCB ꯂꯣꯗꯤꯡꯒꯤ ꯄꯥꯟꯅꯕ ꯌꯥꯕꯗꯨꯗ ꯆꯠꯀꯅꯤ꯫ ꯁ꯭ꯀ꯭ꯔꯤꯞꯇ ꯂꯩꯔꯅꯤ ꯍꯥꯏꯕ ꯀꯩꯅꯣꯝ ꯍꯥꯏꯔꯝꯃꯦ꯫ ꯍꯧꯖꯤꯛ ꯍꯧꯒꯠꯂꯝꯗꯧ ꯃꯥꯜꯂꯦ ꯑꯩꯅ ꯈꯟꯕꯗ꯫ ꯑꯩ ꯆꯠꯈꯤꯕ ꯗ꯭ꯔꯥꯏꯚꯔꯗꯨꯒꯤ ꯅꯝꯕꯔꯗꯨ ꯏꯃꯥꯗ ꯊꯥꯔꯛꯀꯦ꯫ ꯑꯩꯒꯤ ꯆꯠꯈꯤꯕ ꯗ꯭ꯔꯥꯏꯚꯔꯗꯣ, ꯑꯩ ꯆꯠꯈꯤꯕ ꯗ꯭ꯔꯥꯏꯚꯔꯗꯣ ꯃꯥꯒꯤ ꯐꯣꯟ ꯅꯝꯕꯔꯗꯣ ꯏꯃꯥꯗ ꯊꯥꯔꯛꯀꯦ, ꯏꯃꯥꯅ ꯇꯧꯅ ꯍꯥꯏꯕꯤꯌꯨ꯫ ꯅꯍꯥꯟ ꯑꯩ ꯂꯥꯛꯑꯝꯃꯦ ꯀꯩꯅꯣ, ꯀꯦꯟꯁꯦꯡꯗꯣ ꯈꯪꯉꯝꯃꯦ꯫ ꯑꯩ ꯋꯥꯆꯦꯞꯇ ꯊꯥꯕꯤꯔꯛꯑꯒꯦ ꯃꯥꯏ ꯅꯝꯕꯔ꯫ ꯁꯨꯞꯅꯇꯒꯤ ꯔꯨꯄꯤꯁ 25 9ꯗ ꯑꯦꯅꯤ ꯐ꯭ꯂꯥꯏꯠ ꯇꯤꯀꯦꯠ ꯕꯨꯀꯤꯡ ꯇꯧꯕ ꯌꯥꯕꯒꯤ ꯈꯨꯗꯣꯡꯆꯥꯕ ꯄꯤꯔꯤ꯫ ꯑꯗꯨꯒ ꯀꯛꯈꯤꯕ ꯑꯦꯃꯥꯎꯟꯠꯇꯨꯅ 96 ꯑꯋꯥꯔ ꯄ꯭ꯔꯥꯏꯌꯔ ꯗꯤꯄꯥꯔꯆꯔ ꯍꯥꯏꯕꯗꯤ ꯆꯠꯀꯗꯕ ꯅꯨꯃꯤꯠꯇꯨꯒꯤ ꯒꯣꯋꯥ ꯇ꯭ꯔꯤꯞ VIP club option ꯑꯅꯤ ꯂꯩꯒꯅꯤ, VIP light ꯑꯃꯗꯤ VIP꯫ Goa trip VIP ꯀ꯭ꯂꯕꯀꯤ ꯃꯦꯝꯕꯔꯁꯤꯡꯒꯤ ꯑꯣꯏꯅ hotels, flight bookings, cafe, groceries and many everyday servicesꯁꯤꯡꯗ discount ꯑꯃꯗꯤ ꯕꯦꯅꯤꯐꯤꯠꯁ ꯀꯌꯥ ꯑꯃ ꯐꯪꯒꯅꯤ꯫ GT point: Goa ꯇ꯭ꯔꯤꯞꯇꯒꯤ flight ticket ꯀꯛꯄ ꯃꯇꯝꯗ ꯅꯠꯇ꯭ꯔꯒ VIP ꯀ꯭ꯂꯕꯇ ꯁꯕꯁꯀ꯭ꯔꯥꯏꯕ ꯇꯧꯕ ꯑꯃꯗꯤ ꯒꯣꯋꯥ ꯇ꯭ꯔꯤꯞꯀ ꯄꯥꯔꯠꯅꯔ ꯑꯣꯏꯕ ꯁ꯭ꯇꯣꯔꯁꯤꯡꯗꯒꯤ ꯁꯔꯚꯤꯁ ꯅꯠꯇ꯭ꯔꯒ ꯄꯣꯠ ꯆꯩ ꯂꯩꯕ ꯃꯇꯝꯗ GT point as a reward ꯐꯪꯒꯅꯤ꯫ ꯍꯥꯏꯔꯤꯕ GT coin ꯑꯁꯤ ꯑꯗꯣꯝꯒꯤ ꯅꯦꯛꯁ ꯐ꯭ꯂꯥꯏꯠ ꯕꯨꯀꯤꯡ ꯇꯧꯕ ꯅꯠꯇ꯭ꯔꯒ ꯑꯃꯨꯛ ꯍꯟꯅ ꯒꯣꯋꯥ ꯇ꯭ꯔꯤꯞꯀ ꯄꯥꯔꯠꯅꯔ ꯑꯣꯏꯕ ꯚꯦꯟꯗꯔꯁꯤꯡꯗꯒꯤ ꯄꯣꯠ ꯆꯩ ꯂꯩꯕ ꯃꯇꯝꯗ ꯌꯨꯇꯤꯂꯥꯏꯖ ꯇꯧꯕ ꯌꯥꯒꯅꯤ꯫ Download the Goa Trip app now. Corner save. ꯂꯨꯋꯥꯡ ꯄꯨꯟꯁꯤꯕ꯫ ꯉꯁꯤ ꯒꯣꯋꯥ ꯇ꯭ꯔꯤꯞ ꯇꯛꯋꯥ ꯇ꯭ꯔꯣꯐꯤ 2026ꯀꯤ ꯑꯣꯐꯤꯁꯤꯌꯦꯜ ꯗ꯭ꯔꯣ ꯏꯚꯦꯟꯠ ꯄꯥꯡꯊꯣꯛꯆꯔꯤꯕꯁꯤꯗ ꯂꯦꯡꯁꯤꯟꯕꯤꯔꯤꯕ ꯈ꯭ꯋꯥꯏ ꯇꯔꯥ, ꯑꯍꯥꯟꯕꯃꯛꯇꯗ ꯀꯣꯛꯅꯣꯟꯅ ꯇꯔꯥꯝꯅ ꯑꯣꯛꯆꯔꯤ꯫ Good afternoon, ladies and gentlemen. Welcome to the official draw event of Goa Trip Takwa Trophy 2026. ꯂꯥꯟꯊꯣꯛꯆꯒꯗꯧꯔꯤꯕ ꯊꯧꯔꯝ ꯑꯁꯤ, ꯉꯁꯤꯒꯤ ꯑꯁꯤꯒꯨꯝꯕ ꯊꯧꯔꯝ ꯑꯁꯤ ꯀ꯭ꯂꯥꯁꯤꯛ ꯒ꯭ꯔꯨꯞ ꯑꯣꯐ ꯍꯣꯇꯦꯜꯁꯅ ꯚꯦꯅ꯭ꯌꯨ ꯑꯁꯤꯕꯨ ꯉꯝꯕꯤꯕ, ꯁ꯭ꯄꯣꯟꯁꯔ ꯇꯧꯕꯤꯕꯅꯤ꯫ ꯑꯗꯨꯒ ꯀꯤꯁꯟ ꯑꯣꯗꯤꯑꯣ ꯚꯤꯖꯨꯋꯦꯜ, ꯃꯊꯪꯗ ꯑꯔꯨꯟ ꯑꯦꯟꯇꯔꯄ꯭ꯔꯥꯏꯖꯦꯁ, ꯈꯨꯠꯁꯦꯝ ꯂꯥꯏꯚ, ꯊꯧꯔꯝ ꯑꯁꯤ ꯍꯧꯖꯤꯛ ꯍꯧꯖꯤꯛꯃꯛꯁꯨ ꯈꯨꯠꯁꯦꯝ ꯂꯥꯏꯚꯇ ꯊꯥꯕꯤꯔꯤꯕ, ꯑꯃꯗꯤ ꯌꯪꯁ ꯐꯣꯇꯣꯒ꯭ꯔꯥꯐꯤ ꯍꯥꯏꯔꯤꯕ ꯄꯨꯛꯆꯦꯜ ꯆꯥꯎꯔꯕ ꯑꯣꯟꯇꯔꯄ꯭ꯔꯤꯅꯣꯔ ꯚꯦꯟꯆꯔꯁꯤꯡ ꯑꯁꯤꯅ ꯉꯁꯤꯒꯤ ꯏꯚꯦꯟꯠ ꯑꯁꯤꯕꯨ ꯁ꯭ꯄꯣꯟꯁꯔ ꯇꯧꯕꯤꯕꯅꯤ ꯍꯥꯏꯕꯁꯤꯃꯇꯪ ꯑꯍꯥꯟꯕꯃꯛꯇꯗ ꯊꯝꯖꯔꯤ꯫ ꯃꯅꯤꯄꯨꯔꯗ ꯌꯥꯝꯅ ꯃꯃꯤꯡ ꯂꯩꯈꯠꯂꯛꯂꯤꯕ, ꯃꯤꯌꯥꯝꯅ ꯍꯦꯟꯅ ꯌꯥꯝꯅ ꯄꯥꯝꯅꯔꯛꯂꯤꯕ, ꯑꯗꯨꯒ ꯃꯔꯨꯑꯣꯏꯅ ꯐꯨꯠꯕꯣꯜ ꯂꯚꯔꯁꯤꯡꯅ ꯌꯥꯝꯅ ꯂꯨꯝꯅ ꯂꯧꯅꯔꯛꯂꯤꯕ ꯑꯗꯨꯒꯨꯝꯕ ꯇꯣꯔꯅꯥꯃꯦꯟꯠ ꯑꯃꯅꯤ ꯍꯥꯏꯅ ꯊꯝꯖꯕꯗ ꯍꯥꯏꯃꯟꯕ ꯊꯣꯛꯂꯣꯏ ꯍꯥꯏꯅ ꯊꯝꯖꯔꯒ, ꯍꯧꯈꯤꯕ ꯑꯦꯗꯤꯁꯟ ꯀꯌꯥꯗꯁꯨ ꯌꯥꯝꯅ ꯃꯥꯏ ꯄꯥꯛꯅ ꯄꯥꯡꯊꯣꯛꯈ꯭ꯔꯕ ꯃꯇꯨꯡꯗ, ꯀꯨꯝꯁꯤ ꯆꯍꯤꯒꯤ ꯑꯣꯏꯅꯁꯨ ꯑꯅꯥꯗꯔ ꯂꯦꯚꯦꯜ ꯑꯃꯗ ꯑꯩꯈꯣꯏꯅ ꯗ꯭ꯔꯣꯒꯤ ꯁꯤꯒꯨꯝꯕ ꯏꯚꯦꯟ ꯑꯁꯤ ꯁ꯭ꯇꯦꯠ ꯂꯦꯚꯦꯜꯒꯤ ꯊꯥꯛꯇ ꯄꯨꯈꯠꯆꯔꯛꯂꯒ ꯁꯤꯒꯨꯝꯕ ꯃꯐꯝ ꯀ꯭ꯂꯥꯁꯤꯛ ꯒ꯭ꯔꯥꯟꯗꯦꯗ ꯄꯥꯡꯊꯣꯛꯆꯕ ꯉꯝꯕ ꯑꯁꯤꯃꯛ ꯃꯅꯤꯄꯨꯔꯗ ꯂꯩꯔꯤꯕ ꯐꯨꯠꯕꯣꯜ ꯂꯚꯔꯁ, ꯁ꯭ꯄꯣꯔꯠ ꯂꯚꯔꯁꯁꯤꯡꯒꯤ ꯁꯄꯣꯔꯠ ꯑꯃꯗꯤ ꯃꯈꯣꯏꯒꯤ ꯀꯣꯑꯣꯄꯔꯦꯁꯟꯗꯒꯤ ꯉꯝꯖꯕꯅꯤ ꯍꯥꯏꯕ ꯋꯥꯐꯝꯁꯤꯃꯇꯪꯁꯨ ꯑꯩ ꯊꯝꯖꯔꯤ꯫ ꯑꯗꯨꯒ ꯑꯩꯈꯣꯏꯅ ꯆꯦꯕꯥꯎꯗ ꯃꯦꯟꯁꯟ ꯇꯧꯖꯔꯤꯕ, ꯄꯟꯖꯔꯤꯕ ꯑꯩꯈꯣꯏꯒꯤ ꯗꯤꯒꯅꯤꯇꯔꯤꯁꯤꯡ ꯇꯉꯥꯏ ꯐꯗꯕ ꯈꯔꯗꯒꯤ ꯂꯥꯛꯄ ꯉꯝꯗꯕꯁꯤꯡ ꯌꯥꯎꯕꯅ ꯃꯔꯝ ꯑꯣꯏꯔꯒ ꯑꯩꯈꯣꯏꯅ ꯊꯝꯖꯔꯤꯕ ꯉꯁꯤꯒꯤ ꯗꯥꯏꯁꯇ ꯂꯦꯡꯁꯤꯟꯕꯤꯔꯤꯕꯁꯤꯡ, ꯑꯍꯥꯟꯕꯗ ꯊꯧꯔꯝ ꯑꯁꯤ ꯑꯩꯈꯣꯏ ꯈꯤꯇꯪ ꯆꯦꯟꯖꯦꯁ ꯂꯩꯔꯦꯅ ꯊꯝꯖꯒꯦ ꯍꯥꯏꯇꯥꯔꯦ꯫ ꯑꯍꯥꯟꯕꯗ ꯉꯁꯤꯒꯤ ꯁꯤꯒꯨꯝꯕ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯏꯀꯥꯏ ꯈꯨꯝꯅꯖꯔꯤꯕ ꯑꯣꯅꯔꯦꯕꯜ MLA 6 ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤ ꯃꯤꯡ ꯑꯣꯏꯅ ꯍꯪꯒꯠꯆꯔꯕꯗ ꯁ꯭ꯔꯤ ꯂꯧꯔꯦꯝꯕꯝ ꯔꯥꯃꯦꯁꯣꯔ ꯁꯤꯡꯅ ꯂꯦꯡꯁꯤꯟꯕꯤꯔꯤ꯫ ꯃꯊꯪꯗ ꯒꯦꯁ ꯑꯣꯐ ꯑꯣꯅꯔ ꯑꯣꯏꯅ ꯑꯣꯅꯔꯦꯕꯜ MLA 23 ꯃꯌꯥꯡ ꯏꯝꯐꯥꯜ ꯑꯦꯁꯦꯝꯕ꯭ꯂꯤ ꯀꯟꯁꯇꯤꯇ꯭ꯋꯦꯟꯁꯤ ꯃꯤꯡ ꯑꯣꯏꯅ ꯍꯪꯒꯠꯆꯔꯕꯗ ꯁ꯭ꯔꯤ ꯀꯣꯡꯈꯥꯝ ꯔꯣꯕꯤꯟꯗ꯭ꯔꯣ ꯁꯤꯡꯅ ꯒꯦꯁ ꯑꯣꯐ ꯑꯣꯅꯔ ꯑꯣꯏꯅ ꯂꯦꯡꯁꯤꯟꯕꯤꯔꯤ꯫ ꯑꯗꯨꯒ ꯍꯧꯖꯤꯛꯃꯛꯀꯤꯕꯨꯗꯤ ꯑꯩꯈꯣꯏ ꯎꯖꯗ꯭ꯔꯤ, ꯑꯗꯨꯃꯛꯄꯨ ꯄ꯭ꯔꯦꯁꯤꯗꯦꯟꯠꯇ ꯃꯤꯡ ꯑꯣꯏꯅ ꯍꯪꯒꯠꯆꯔꯕꯗ ꯁ꯭ꯔꯤꯃꯇꯤ ꯑꯣꯏꯅꯥꯝ ꯕꯦꯝꯕꯦꯝ ꯗꯦꯕꯤ, ꯑꯔꯖꯨꯅꯥ ꯑꯦꯋꯥꯔꯗꯤ, NDSP ꯁ꯭ꯄꯣꯔꯠꯁꯅ ꯄ꯭ꯔꯦꯁꯤꯗꯦꯟꯠꯀꯤ ꯐꯝꯐꯝꯗ ꯂꯦꯡꯁꯤꯟꯕꯤꯔꯤ ꯍꯥꯏꯗꯕꯁꯤꯝꯇꯪ ꯑꯩ ꯃꯌꯥꯝꯗ ꯁꯦꯡꯗꯣꯛꯆꯒꯦ ꯍꯥꯏꯖꯕ ꯇꯥꯔꯦ꯫ ꯑꯗꯨꯒ ꯑꯍꯥꯟꯕꯃꯛꯇꯗ ꯑꯩꯅ ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA 6 ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯕꯨ ꯁꯤꯟꯖ ꯂꯥꯡꯖꯔꯤꯕꯁꯤꯡꯒꯤ ꯃꯍꯨꯠ ꯁꯤꯟꯖꯔꯒ ꯇꯔꯥꯝ ꯇꯔꯥꯝꯅ ꯑꯣꯛꯆꯔꯤ꯫ ꯃꯊꯪꯗ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯅꯔꯦꯕꯜ MLA 23 ꯃꯌꯥꯡ ꯏꯝꯐꯥꯜ ꯑꯦꯁꯦꯝꯕ꯭ꯂꯤ ꯀꯟꯁꯇꯤꯇ꯭ꯋꯦꯟꯁꯤ ꯃꯤꯡ ꯑꯣꯏꯅ ꯍꯪꯒꯠꯆꯔꯕꯗ ꯁ꯭ꯔꯤ ꯀꯣꯡꯈꯥꯝ ꯔꯣꯕꯤꯟꯗ꯭ꯔꯣ ꯁꯤꯡꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯑꯗꯨꯒ ꯊꯧꯔꯝ ꯑꯁꯤꯒꯤ ꯄ꯭ꯔꯦꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕꯤ ꯁ꯭ꯔꯤꯃꯇꯤ ꯑꯣꯏꯅꯥꯝ ꯕꯦꯝꯕꯦꯝ ꯗꯦꯕꯤ, ꯑꯔꯖꯨꯅꯥ ꯑꯦꯋꯥꯔꯗꯤ, NDSP ꯁ꯭ꯄꯣꯔꯠꯁꯄꯨꯁꯨ ꯁꯤꯟꯖ ꯂꯥꯡꯖꯔꯤꯕꯁꯤꯡꯒꯤ ꯃꯍꯨꯠ ꯁꯤꯟꯖꯔꯒ ꯇꯔꯥꯝ ꯇꯔꯥꯝꯅ ꯑꯣꯛꯆꯔꯤ꯫ ꯃꯊꯪꯗ, may I also extend this heartiest welcome to Shri Manoj Prabhakar, IPS, Superintendent of Police, Thoubal. ꯑꯗꯨꯒꯤ ꯃꯊꯪ ꯇꯥꯔꯛꯄꯗ JN dance ꯑꯦꯀꯥꯗꯃꯤꯒꯤ ꯗꯤꯔꯦꯛꯇꯔꯒꯤ ꯊꯧꯒꯥꯏ ꯄꯨꯕꯤꯔꯤꯕ, ꯉꯁꯤꯒꯤ ꯁꯤꯒꯨꯝꯕ ꯊꯧꯔꯝꯁꯤꯗ ꯗꯤꯁꯇꯤꯡꯒ꯭ꯋꯤꯁ ꯒꯦꯁ ꯑꯣꯏꯅ ꯂꯦꯡꯁꯤꯟꯕꯤꯔꯤꯕ ꯁ꯭ꯔꯤ P Bilas ꯁꯤꯡꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯃꯊꯪꯗ ꯗꯤꯄꯥꯔꯠꯃꯦꯟꯠ ꯑꯣꯐ ꯐꯤꯁꯔꯤꯖꯀꯤ ꯗꯤꯔꯦꯛꯇꯔꯒꯤ ꯊꯧꯒꯥꯏ ꯄꯨꯕꯤꯔꯤꯕ ꯑꯗꯨꯒ ꯉꯁꯤꯒꯤ ꯊꯧꯔꯝ ꯑꯁꯤꯒꯤꯅ ꯗꯤꯁꯇꯤꯡꯒ꯭ꯋꯤꯁ ꯒꯦꯁ ꯑꯣꯏꯅ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯁ꯭ꯔꯤ ꯐꯨꯂꯦꯟ ꯃꯩꯇꯩꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯃꯊꯪ ꯇꯥꯔꯛꯄꯗ ꯑꯩꯈꯣꯏꯒꯤ ꯏꯔꯛꯇ ꯑꯦꯃꯤꯅꯦꯟꯠ ꯄꯔꯁꯣꯅꯦꯂꯤꯇꯤꯁ ꯑꯣꯏꯅ ꯉꯁꯤꯒꯤ ꯊꯧꯔꯝꯁꯤꯒꯤ ꯑꯣꯏꯅ ꯑꯩꯈꯣꯏꯅ ꯍꯥꯏꯖꯔꯨꯕꯗ ꯂꯦꯡꯕꯤꯔꯛꯄ ꯔꯣꯃꯤ ꯃꯩꯇꯩ, ꯔꯤꯅꯥꯎꯟ ꯐꯤꯜꯝ ꯃꯦꯀꯔꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯃꯊꯪꯗ ꯍꯧꯖꯤꯛꯃꯛꯀꯤꯗꯤ ꯑꯩ ꯂꯦꯡꯁꯤꯟꯕ ꯎꯗꯦ, ꯑꯗꯨꯃꯛꯄꯨ ꯌꯦꯁ, ꯍꯥꯕꯣꯝ ꯁꯗꯥꯅꯟꯗ, ꯔꯤꯅꯥꯎꯟ ꯁꯤꯡꯒꯔ ꯑꯦꯟ ꯑꯦꯛꯇꯔꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯧꯔꯝ ꯑꯁꯤꯗ ꯇꯔꯥꯝ ꯇꯔꯥꯝꯅ ꯑꯣꯛꯆꯔꯤ꯫ ꯃꯊꯪ ꯇꯥꯔꯛꯄꯗ ꯔꯤꯅꯥꯎꯟ ꯁꯤꯡꯒꯔ ꯑꯩꯒꯤ ꯏꯅꯥꯎ ꯑꯥꯔꯕꯤꯟ ꯁꯣꯏꯕꯨꯝꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯧꯔꯝ ꯑꯁꯤꯗ ꯇꯔꯥꯝ ꯇꯔꯥꯝꯅ ꯑꯣꯛꯆꯔꯤ꯫ ꯏꯃꯔꯖꯤꯡ ꯑꯦꯛꯇ꯭ꯔꯦꯁ ꯃꯤꯡ ꯑꯣꯏꯅ ꯄꯟꯖꯔꯕꯗ ꯀꯦꯄꯤꯂꯤꯅꯥ ꯃꯌꯥꯡꯂꯥꯝꯕꯝꯕꯨꯁꯨ ꯊꯧꯔꯝ ꯑꯁꯤꯗ ꯇꯔꯥꯝ ꯇꯔꯥꯝꯅ ꯑꯣꯛꯆꯔꯤ꯫ ꯑꯗꯨꯒ ꯑꯔꯣꯏꯕꯗ ꯁꯣꯅꯤꯌꯥ ꯁꯝꯖꯦꯠꯁꯥꯕꯝ, ꯏꯃꯔꯖꯤꯡ ꯑꯦꯛꯇ꯭ꯔꯦꯁꯄꯨꯁꯨ ꯇꯔꯥꯝ ꯇꯔꯥꯝꯅ ꯉꯁꯤꯒꯤ ꯊꯧꯔꯝ ꯑꯁꯤꯗ ꯗꯤꯁꯇꯤꯡꯒ꯭ꯋꯤꯁ ꯒꯦꯁ ꯑꯣꯏꯅ ꯂꯦꯡꯁꯤꯟꯕꯤꯕ ꯇꯔꯥꯝ ꯇꯔꯥꯝꯅ ꯑꯣꯛꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯗꯤꯐ꯭ꯔꯦꯟ ꯀ꯭ꯂꯕꯁꯇꯒꯤ ꯂꯦꯡꯕꯤꯔꯛꯂꯤꯕ ꯔꯦꯄ꯭ꯔꯖꯦꯟꯇꯦꯇꯤꯞꯁꯤꯡ, ꯃꯤꯗꯤꯌꯥꯒꯤ ꯏꯆꯤꯟ ꯏꯅꯥꯎꯁꯤꯡ, ꯑꯗꯨꯒ ꯊꯧꯔꯝ ꯑꯁꯤꯕꯨ ꯃꯔꯨꯑꯣꯏꯅ ꯈꯨꯠꯁꯦꯝ ꯂꯥꯏꯚꯀꯤ ꯈꯨꯠꯊꯥꯡꯗ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯇꯔꯥꯝ ꯇꯔꯥꯝꯅ ꯑꯣꯛꯆꯔꯤ꯫ Thank you. ꯑꯁꯦꯡꯕꯃꯛꯇꯤ ꯇꯣꯔꯅꯥꯃꯦꯟꯠ ꯑꯁꯤꯒꯤ ꯔꯤꯌꯦꯜ ꯚꯥꯏꯕꯇꯤ ꯉꯁꯤꯗꯒꯤ ꯑꯩꯈꯣꯏ ꯍꯧꯔꯦ ꯍꯥꯏꯅ ꯂꯧꯕ ꯌꯥꯔꯕ ꯑꯗꯨꯒꯨꯝꯕ ꯅꯨꯃꯤꯠ ꯑꯃꯅꯤ꯫ ꯃꯁꯤꯒꯤ ꯊꯧꯔꯝ ꯑꯁꯤꯗꯩꯗ ꯂꯦꯡꯁꯤꯟꯕꯤꯔꯤꯕ ꯈ꯭ꯋꯥꯏ ꯇꯔꯥꯅ ꯃꯄꯨꯡ ꯐꯥꯍꯟꯕꯤꯕꯒꯤꯗꯃꯛꯇꯁꯨ ꯅꯨꯡꯉꯥꯏꯖꯕ ꯐꯣꯡꯗꯣꯛꯆꯔꯤ ꯍꯥꯏꯕ ꯋꯥꯐꯝꯁꯤ ꯊꯝꯖꯔꯒ, ꯄꯥꯡꯊꯣꯛꯆꯒꯗꯧꯔꯤꯕ ꯗ꯭ꯔꯣ ꯑꯃꯗꯤ ꯄꯥꯡꯊꯣꯛꯆꯒꯗꯧꯔꯤꯕ ꯁꯤꯒꯨꯝꯕ ꯒꯣꯋꯥ ꯇ꯭ꯔꯤꯞ ꯇꯛꯋꯥ ꯇ꯭ꯔꯣꯐꯤ 2026ꯀꯤ ꯃꯇꯥꯡꯗ ꯅꯨꯡꯒꯤ ꯑꯣꯏꯕ ꯋꯥꯔꯣꯜ ꯈꯔꯗꯪ ꯊꯝꯕꯤꯔꯅꯅꯕ ꯑꯩ ꯑꯖꯥꯟꯇꯥ ꯃꯣꯏꯔꯥꯡꯊꯦꯝꯕꯨ ꯅꯣꯜꯂꯨꯛꯅ ꯀꯧꯁꯤꯟꯖꯔꯤ꯫ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯃꯨꯛꯀꯁꯨ ꯍꯟꯅ ꯂꯦꯡꯕꯤꯔꯛꯂꯤꯕ ꯈ꯭ꯋꯥꯏ ꯄꯨꯝꯅꯃꯛ ꯇꯔꯥꯝꯅ ꯑꯣꯛꯆꯔꯤ꯫ Honourable MLAs, eminent personalities, distinguished guests, ꯑꯗꯒꯤ ꯂꯦꯡꯕꯤꯔꯛꯂꯤꯕ ꯇꯣꯉꯥꯟ ꯇꯣꯉꯥꯟꯕ 2026ꯀꯤ ꯌꯥꯎꯕꯤꯒꯗꯧꯔꯤꯕ ꯇꯤꯝ 32ꯒꯤ ꯔꯤꯄ꯭ꯔꯖꯦꯟꯇꯦꯇꯤꯞꯁꯤꯡ, ꯐꯨꯠꯕꯣꯜꯒꯤ ꯊꯧꯒꯥꯏ ꯀꯌꯥ ꯄꯨꯕꯤꯔꯤꯕ ꯗꯤꯁꯇ꯭ꯔꯤꯛ ꯐꯨꯠꯕꯣꯜ ꯑꯦꯁꯣꯁꯤꯌꯦꯁꯟ ꯑꯃꯗꯤ ꯑꯣꯜ ꯃꯅꯤꯄꯨꯔ ꯐꯨꯠꯕꯣꯜ ꯑꯦꯁꯣꯁꯤꯌꯦꯁꯟ, ꯃꯅꯤꯄꯨꯔꯒꯤ ꯃꯤꯡꯆꯠ ꯀꯌꯥ ꯄꯨꯕꯤꯔꯛꯂꯕ ꯐꯨꯠꯕꯣꯂꯔꯁꯤꯡ ꯑꯃꯗꯤ ꯄ꯭ꯔꯦꯁ ꯑꯦꯟ ꯃꯤꯗꯤꯌꯥꯒꯤ ꯏꯆꯤꯜ ꯏꯅꯥꯎꯁꯤꯡ, ꯇꯤꯟꯕꯤꯔꯤꯕ ꯃꯔꯨꯞ ꯃꯄꯥꯡ ꯈ꯭ꯋꯥꯏ ꯄꯨꯝꯅꯃꯛ, ꯑꯩꯈꯣꯏꯒꯤ ꯐꯨꯠꯕꯣꯜ ꯃꯁꯥꯟꯅ ꯑꯁꯤ ꯃꯅꯤꯄꯨꯔꯗꯗꯤ ꯃꯃꯤꯡꯁꯦ ꯌꯥꯝꯅ ꯆꯠꯂꯦ, ꯑꯩꯈꯣꯏꯒꯤ ꯏꯗ ꯌꯥꯎꯔꯕꯗꯧꯅ ꯑꯗꯨꯝ ꯂꯩꯕꯁꯦ ꯑꯩꯈꯣꯏ ꯄꯨꯝꯅꯃꯛꯅ ꯑꯗꯨꯝ ꯈꯪꯉꯤ꯫ ꯉꯁꯤꯗꯤ ꯃꯅꯤꯄꯨꯔꯒꯤ ꯋꯥꯡꯃꯗ ꯏꯟꯗꯤꯌꯥꯒꯤ ꯇꯣꯉꯥꯟ ꯇꯣꯉꯥꯟꯕ ISL ꯇꯤꯝꯁꯤꯡꯗꯁꯨ ꯑꯩꯈꯣꯏꯒꯤ ꯏꯔꯛꯇꯒꯤ ꯑꯩꯈꯣꯏꯒꯤ ꯏꯆꯤꯜ ꯏꯅꯥꯎꯁꯤꯡ ꯂꯣꯏꯅ ꯌꯥꯎꯔꯦ, ꯑꯃꯗꯤ ꯃꯅꯤꯄꯨꯔꯕꯨ ꯐꯨꯠꯕꯣꯜꯒꯤ ꯈꯨꯠꯊꯥꯡꯗ ꯍꯦꯟꯅ ꯁꯛ ꯇꯥꯛꯄꯗ ꯊꯧꯒꯥꯏ ꯀꯌꯥ ꯂꯧꯕꯤꯔꯤ꯫ ꯃꯁꯤꯒꯤ ꯇꯥꯟꯖꯥ ꯑꯁꯤꯗ ꯑꯩꯈꯣꯏꯅ ꯂꯧꯖꯕ ꯗꯥꯏꯇꯁꯦ, ꯑꯩꯈꯣꯏꯅ ꯄ꯭ꯂꯦꯌꯔꯃꯛ ꯑꯣꯏꯖꯗ꯭ꯔꯒꯁꯨ, ꯂꯩꯕꯤꯔꯤꯕ ꯄ꯭ꯂꯦꯌꯔ ꯃꯌꯥꯝꯁꯤꯡ ꯁꯤꯒꯤ ꯄ꯭ꯂꯦꯠꯐꯣꯝ ꯑꯃ ꯄꯤꯅꯅꯕ ꯍꯣꯠꯅꯖꯔꯛꯄ, ꯀ꯭ꯋꯥꯂꯤꯇꯤ ꯂꯩꯕ ꯄ꯭ꯂꯦꯠꯐꯣꯝ ꯑꯗꯨꯁꯨ ꯃꯈꯣꯏꯅ ꯃꯇꯤꯡ ꯐꯨꯗꯣꯛꯑꯒ ꯅꯨꯡꯉꯥꯏꯅ ꯁꯥꯟꯅꯕ ꯌꯥꯕ ꯄ꯭ꯂꯦꯠꯐꯣꯝ ꯑꯃ ꯄꯤꯅꯅꯕꯒꯤ ꯔꯦꯁꯄꯣꯟꯁꯤꯕꯤꯂꯤꯇꯤꯁꯦ ꯑꯩꯈꯣꯏꯅ ꯂꯧꯈꯠꯆꯕꯅꯤ꯫ ꯁꯤꯒꯤ ꯄꯥꯟꯗꯝꯗ 2009ꯗꯒꯤ ꯇꯀ꯭ꯋꯥ ꯇ꯭ꯔꯣꯐꯤ ꯍꯥꯏꯁꯤ ꯍꯧꯖꯔꯛꯑꯒ 2026 ꯍꯟꯗꯛꯀꯤ ꯑꯦꯗꯤꯁꯟ ꯑꯁꯤꯅ 15ꯔꯛ ꯁꯨꯕ ꯑꯦꯗꯤꯁꯟꯅꯤ꯫ ꯍꯟꯗꯛꯀꯤ ꯑꯦꯗꯤꯁꯟ ꯑꯁꯤꯗꯒꯤꯗꯤ ꯑꯩꯈꯣꯏ ꯇꯀ꯭ꯋꯥ trophy football tournament, men's football ꯇꯣꯔꯅꯥꯃꯦꯟꯠꯁꯤ ꯈꯛꯇ ꯅꯠꯇꯅ ꯑꯇꯣꯞ ꯑꯇꯣꯞꯄ ꯏꯚꯦꯟꯠꯁꯤꯡꯁꯨ ꯁꯥꯟꯅꯕꯒꯤ ꯂꯝ ꯍꯥꯏꯁꯤꯗ ꯑꯩꯈꯣꯏꯅ ꯑꯦꯛꯁꯄꯥꯟ ꯇꯧꯖꯔꯤ꯫ ꯍꯣꯔꯦꯟ ꯃꯌꯥꯝꯗ ꯑꯩꯈꯣꯏ ꯍꯥꯏꯂꯥꯏꯠ ꯇꯧꯖꯒꯅꯤ꯫ 2026ꯀꯤ ꯂꯥꯛꯀꯗꯧꯔꯤꯕ ꯇꯀ꯭ꯋꯥ ꯇ꯭ꯔꯣꯐꯤ ꯑꯦꯗꯤꯁꯟ ꯑꯁꯤꯗ ꯇꯤꯟꯕꯤꯔꯤꯕ ꯈ꯭ꯋꯥꯏ ꯄꯨꯝꯅꯃꯛ ꯑꯃꯗꯤ ꯂꯥꯏꯚ ꯁ꯭ꯇ꯭ꯔꯤꯃꯤꯡꯒꯤ ꯈꯨꯠꯊꯥꯡꯗ ꯌꯦꯡꯕꯤꯔꯤꯕ ꯑꯃꯗꯤ viewers from within the state of Manipur, in the country India, as well as my dear friends who are watching from outside the country, I extend my warm wishes in the advent of Takwa Trophy 2026. ꯑꯃꯗꯤ ꯑꯩꯈꯣꯏꯅ ꯇꯧꯖꯒꯗꯧꯔꯤꯕꯁꯤꯗ ꯃꯌꯥꯝꯒꯤ ꯑꯥꯁꯤꯔꯕꯥꯗ ꯑꯃꯗꯤ ꯊꯧꯖꯥꯜ ꯄꯤꯅꯕꯤꯌꯨ ꯍꯥꯏꯕ ꯋꯥꯐꯝꯁꯦ ꯍꯥꯏꯖꯔꯒ ꯃꯌꯥꯝꯗꯒꯤ ꯕꯤꯗꯥꯏ ꯂꯧꯖꯔꯤ꯫ Thank you. ꯊꯥꯒꯠꯆꯔꯤ꯫ ꯑꯖꯥꯟꯇ ꯃꯣꯏꯔꯥꯡꯊꯦꯝ, ꯇꯛꯋꯥ ꯇ꯭ꯔꯣꯐꯤꯒꯤꯗꯤ ꯌꯥꯝꯅ ꯃꯔꯨ ꯑꯣꯏꯕ ꯑꯗꯨꯒꯨꯝꯕ ꯊꯧꯋꯥꯏ ꯑꯃ ꯄꯨꯕꯤꯔꯤꯕꯅ ꯉꯁꯤꯒꯤ ꯊꯧꯔꯝ ꯂꯣꯏꯅ ꯂꯣꯏꯅꯅ ꯄꯥꯡꯊꯣꯛꯀꯗꯧꯔꯤꯕ ꯇꯛꯋꯥ ꯇ꯭ꯔꯣꯐꯤꯒꯤ ꯃꯇꯥꯡꯗ ꯅꯨꯡꯒꯤ ꯑꯣꯏꯕ ꯋꯥꯔꯣꯜ ꯈꯔꯗꯪ ꯊꯝꯕꯤꯔꯝꯕ ꯑꯃꯨꯛ ꯍꯟꯅ ꯊꯥꯒꯠꯆꯔꯤ꯫ ꯃꯈꯥ ꯇꯥꯕ ꯊꯧꯔꯝ ꯄꯔꯦꯡ ꯂꯧꯊꯖꯗ꯭ꯔꯤꯉꯩꯗ ꯑꯩꯈꯣꯏꯒꯤ ꯇꯥꯏꯇꯜ ꯁ꯭ꯄꯣꯟꯁꯔ ꯇꯧꯕꯤꯔꯤꯕ ꯒꯣꯋꯥ ꯇ꯭ꯔꯤꯞꯀꯤ ꯃꯦꯅꯦꯖꯤꯡ ꯗꯤꯔꯦꯛꯇꯔꯒꯤ ꯃꯥꯏꯀꯩꯗꯒꯤ ꯊꯝꯕꯤꯔꯛꯄ ꯋꯥꯐꯝ ꯈꯔꯗꯪ ꯑꯩ ꯃꯌꯥꯝꯒꯤ ꯃꯥꯡꯗ ꯄꯥꯊꯣꯛꯆꯔꯤ꯫ Good afternoon, everyone. Goa Trip is proud and excited to sponsor the Takwa Trophy tournament. Today is about passion, discipline, and pushing beyond limits. And that's exactly what we stand for. At Goa Trip, we believe every journey matters. Just like travel, sports teaches resilience, confidence, and courage to move forward. Every athlete here represents hard work, determination, and the drive to succeed. We support the tournament because it empowers young talent, builds strong character, and inspires future champions, both on and off the mat. To the athletes, compete with heart. To the organizers, coaches, and parents, thank you for shaping tomorrow's leaders. Goa Trip is proud to be part of the incredible journey. Best of luck to all of you. Thank you. Ladies and gentlemen, we will now have a visualization of short documentary on football in Manipur. ꯍꯧꯖꯤꯛ ꯑꯩꯈꯣꯏ ꯑꯣꯗꯤꯑꯣ ꯚꯤꯖꯨꯋꯦꯜ ꯑꯃꯈꯛꯇꯪ ꯁꯣꯔꯠ ꯗꯣꯀꯨꯃꯦꯟꯇꯔꯤ ꯃꯤꯠꯌꯦꯡ ꯇꯥꯃꯤꯟꯅꯁꯤ꯫ ꯄꯨꯋꯥꯔꯤꯗ ꯑꯩꯈꯣꯏꯒꯤ ꯂꯩꯔꯤ ꯃꯌꯦꯛ ꯂꯥꯅ ꯃꯅꯤꯄꯨꯔ ꯁꯅꯥ ꯂꯩꯕꯥꯛꯇ ꯐꯨꯠꯕꯣꯜ ꯃꯁꯥꯟꯅ ꯏꯪ ꯀꯨꯝꯖꯥ 1800ꯒꯤ ꯂꯣꯏꯔꯝꯗꯥꯏ ꯃꯇꯝꯗ ꯍꯧꯔꯛꯈꯤ ꯍꯥꯏꯅ꯫ ꯏꯪ ꯀꯨꯝꯖꯥ 1950ꯗꯒꯤ ꯏꯅꯤꯡꯊꯧ ꯆꯨꯔꯆꯥꯟ ꯃꯍꯥꯔꯥꯖꯕꯨ ꯅꯤꯡꯁꯤꯡꯕꯒꯤ ꯄꯥꯂꯟ ꯄꯥꯡꯊꯣꯛꯄ ꯑꯣꯏꯅ ꯂꯦꯞꯇꯅ ꯆꯠꯊꯗꯨꯅ ꯂꯥꯛꯂꯤ ꯉꯁꯤ ꯐꯥꯎꯕ ꯁꯤꯁꯤ ꯃꯤꯠ꯫ ꯄꯤꯛꯂꯕꯁꯨ ꯏꯟꯗꯤꯌꯥꯒꯤ ꯐꯦꯛꯇꯔꯤ ꯑꯣꯐ ꯐꯨꯠꯕꯣꯜꯅꯤ ꯂꯧꯅꯔꯤꯕ ꯁ꯭ꯇꯦꯠ ꯑꯁꯤꯗ ꯇꯣꯉꯥꯟ ꯇꯣꯉꯥꯟꯕ ꯇꯣꯔꯅꯥꯃꯦꯟ ꯀꯌꯥ ꯄꯥꯡꯊꯣꯛꯅꯔꯛꯈꯤ꯫ ꯂꯣꯏꯅꯅ ꯁ꯭ꯇꯦꯠ ꯑꯁꯤꯒꯤ ꯃꯇꯤꯡ ꯂꯩꯔꯕ ꯃꯄꯥꯔꯤ ꯃꯃꯣꯝ ꯀꯌꯥꯅ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯃꯁꯥꯟꯅ ꯑꯁꯤꯕꯨ ꯁꯥꯟꯅꯔꯤ꯫ ꯁ꯭ꯇꯦꯠ ꯑꯁꯤꯕꯨ ꯃꯤꯌꯥꯝꯗ ꯏꯀꯥꯏ ꯈꯨꯝꯅꯍꯜꯂꯤ꯫ ꯍꯧꯖꯤꯛꯁꯨ ꯍꯤꯔꯣ ꯏꯟꯗꯤꯌꯥ ꯁꯨꯄꯔ ꯂꯤꯒꯀꯤ ꯃꯤꯌꯥꯝꯅ ꯄꯥꯝꯅꯔꯤꯕ ꯁꯥꯟꯅꯔꯣꯏ ꯀꯌꯥ ꯑꯃꯗꯤ ꯁ꯭ꯇꯦꯠ ꯑꯁꯤꯗꯒꯤ ꯑꯣꯏꯔꯤ꯫ ꯁꯩꯊꯥꯕꯅ ꯋꯥꯠꯂꯒꯗꯕ ꯊꯧꯗꯥꯡ ꯀꯌꯥꯅꯤ ꯑꯣꯜ ꯃꯅꯤꯄꯨꯔ ꯐꯨꯠꯕꯣꯜ ꯑꯦꯁꯣꯁꯤꯌꯦꯁꯟ, ꯑꯝꯐꯥ, ꯑꯃꯁꯨꯡ ꯇꯣꯉꯥꯟ ꯇꯣꯉꯥꯟꯕ ꯗꯤꯁꯇ꯭ꯔꯤꯛꯁꯤꯡꯒꯤ DFAꯁꯤꯡꯅ ꯆꯣꯛꯊꯕ ꯅꯥꯏꯗꯅ ꯂꯧꯔꯤꯕ ꯁꯥꯟꯅꯔꯣꯏꯁꯤꯡꯕꯨ ꯁꯦꯝꯒꯠ ꯁꯥꯒꯠꯄꯤꯕꯒꯤ ꯊꯧꯗꯥꯡꯁꯤꯡ꯫ ꯇꯦꯟꯊꯥ ꯈꯣꯡꯕꯥꯜ ꯋꯦꯜꯐꯤꯌꯥꯔ ꯑꯦꯁꯣꯁꯤꯌꯦꯁꯟ, ꯇꯀ꯭ꯋꯥ ꯇꯦꯟꯊꯥ ꯑꯁꯤꯁꯨ ꯃꯁꯥꯟꯅ ꯑꯁꯤꯕꯨ ꯌꯣꯛꯈꯠꯄ ꯄꯥꯝꯖꯕ ꯃꯈꯣꯡ ꯁꯣꯝꯖꯔꯤꯕ ꯀꯌꯥꯒꯤ ꯃꯅꯨꯡꯗ ꯑꯃꯅꯤ꯫ ꯏꯪ ꯀꯨꯝꯖꯥ 2009ꯗꯒꯤ ꯌꯥꯝꯅ ꯆꯝꯕ ꯃꯑꯣꯡꯗ ꯁꯥꯐꯣꯡꯂꯛꯈꯤ ꯇꯀ꯭ꯋꯥ ꯇ꯭ꯔꯣꯐꯤ꯫ Namaste, India. Khurumjari, Manipur. I am Lev Belousov, the rector of the Russian International Olympic University. But also, since 2009, the annual football tournament is organized by the TKW Association, which has become a mini World Cup of Manipur. The state of Manipur is known for its sport-loving culture, and football holds a special place in the hearts of its people. Dear friends, my name is Maria Kirsanova. I am sports professional in marketing and sponsorship. On behalf of my country, I'm from Russia, let me welcome you on the annual Twaka Festival. Sport unites people. Through the sport, we learn to support each other and the most valuable things. Thank you for organizing such a great event, and thank you for uniting the people. Hi everyone, just sending my love here and best wishes to you and to your amazing team behind the TKWA trophy. It's so inspiring to see how big the tournament has become. ꯐꯨꯠꯕꯣꯜꯒꯤꯅꯤ ꯍꯥꯏꯕꯗ ꯆꯣꯛꯊꯕ ꯐꯥꯎꯗ꯭ꯔꯕ, ꯐꯨꯠꯕꯣꯜꯒꯤꯗꯃꯛ ꯃꯇꯝ ꯀꯥꯏꯊꯣꯛꯆꯕꯗ ꯊꯃꯣꯏ ꯃꯀꯥ ꯂꯥꯝꯖꯔꯤꯕ ꯀ꯭ꯂꯕ ꯑꯁꯤꯒꯤ ꯃꯦꯝꯕꯔꯁꯤꯡꯅ ꯑꯉꯝ ꯑꯉꯝꯕ ꯂꯧꯅꯔꯛꯄ ꯊꯧꯗꯥꯡ ꯃꯆꯦꯠ ꯃꯆꯦꯠꯁꯤꯡ ꯑꯗꯨꯒꯤ ꯃꯍꯩ ꯑꯣꯏꯅ ꯇꯀ꯭ꯋꯥ ꯇ꯭ꯔꯣꯐꯤꯕꯨ ꯇꯞꯅ ꯇꯞꯅ ꯏꯔꯝꯗꯝ ꯑꯁꯤꯒꯤ ꯃꯤꯌꯥꯝꯗ ꯁꯛ ꯇꯥꯛꯄ ꯉꯝꯖꯔꯛꯂꯤ꯫ ꯃꯤꯌꯥꯝꯅꯁꯨ ꯅꯨꯡꯁꯤꯕꯤꯔꯛꯂꯤ, ꯃꯃꯜ ꯅꯥꯏꯗ꯭ꯔꯕ ꯊꯧꯅꯥ ꯍꯥꯞꯄꯤꯔꯛꯂꯤ꯫ ꯑꯩꯈꯣꯏꯒꯤ ꯄꯥꯟꯗꯝꯗꯤ ꯁꯥꯟꯅꯔꯣꯏꯁꯤꯡꯕꯨ ꯃꯁꯥꯟꯅ ꯑꯁꯤ ꯁꯥꯟꯅꯍꯟꯖꯕꯒꯤ ꯇꯥꯟꯖꯥ ꯑꯃ ꯐꯪꯍꯟꯖꯕ, ꯑꯩꯈꯣꯏꯒꯤ ꯍꯣꯠꯅꯖꯃꯜ ꯑꯁꯤꯁꯨ ꯃꯈꯣꯏꯒꯤ ꯃꯥꯏ ꯄꯥꯛꯂꯛꯄꯒꯤ ꯁꯔꯨꯛ ꯃꯆꯦꯠ ꯑꯃꯇꯪ ꯑꯣꯏꯔꯕꯁꯨ ꯑꯣꯏꯍꯟꯖꯗꯨꯅ, ꯏꯔꯝꯗꯝ ꯑꯁꯤꯒꯤ ꯁꯥꯟꯅꯔꯣꯏꯁꯤꯡꯕꯨ ꯃꯥꯂꯦꯝꯅ ꯁꯛꯅ ꯁꯣꯟꯅꯕ, ꯁꯛꯈꯪꯂꯕ, ꯁꯛꯅꯥꯏꯔꯕ ꯁꯥꯟꯅꯔꯣꯏꯁꯤꯡ ꯑꯣꯏꯔꯛꯄ ꯑꯁꯤꯅꯤ꯫ ꯂꯣꯏꯅ ꯂꯣꯏꯅꯅ ꯑꯩꯈꯣꯏꯒꯤ ꯄꯤꯛꯂꯕ ꯄꯥꯝꯕꯣꯝꯁꯤꯡ ꯆꯣꯛꯊꯕ ꯂꯩꯇꯅ ꯊꯥꯡꯒꯠꯆꯗꯨꯅ ꯁꯥꯟꯅꯔꯣꯏꯁꯤꯡꯕꯨ ꯍꯦꯟꯅ ꯃꯁꯦꯛ ꯃꯉꯥꯜ ꯂꯩꯍꯟꯕꯗ ꯑꯩꯈꯣꯏ ꯄꯨꯝꯅꯃꯛꯀꯤ ꯄꯥꯡꯒꯜ ꯊꯧꯅꯥ ꯄꯨꯊꯣꯛꯆꯕ ꯑꯁꯤꯅꯤ꯫ ꯃꯁꯥꯟꯅ ꯑꯁꯤꯒꯤꯗꯃꯛ ꯇꯛꯋꯥ ꯇꯦꯟꯊꯥꯅ ꯊꯧꯗꯥꯡ ꯀꯌꯥ ꯂꯧꯗꯨꯅ ꯂꯥꯛꯆꯔꯤ, ꯉꯁꯤꯁꯨ ꯂꯧꯖꯔꯤ, ꯇꯨꯡꯗꯁꯨ ꯂꯧꯖꯈꯤꯒꯅꯤ꯫ ꯄꯨꯝꯅꯃꯛꯄꯨ ꯊꯥꯒꯠꯆꯔꯤ꯫ Thank you so much to the team, especially the organizing committee of Takuwa Trophy 2026 for that very valuable video. ꯑꯗꯨꯒꯤꯗꯃꯛꯇ ꯉꯝꯈꯩ ꯂꯩꯇꯅ ꯊꯥꯒꯠꯆꯕ ꯐꯣꯡꯗꯣꯛꯆꯔꯤ꯫ Ladies and gentlemen, ꯊꯧꯔꯝꯒꯤ ꯃꯈꯥ ꯆꯠꯊꯖꯔꯛꯄ ꯑꯣꯏꯅ ꯃꯅꯤꯄꯨꯔꯒꯤ ꯐꯨꯠꯕꯣꯜꯒꯤ ꯌꯥꯝꯅ ꯑꯥꯏꯀꯟ ꯑꯃꯅꯤ ꯍꯥꯏꯅ ꯑꯩꯈꯣꯏꯅ ꯂꯧꯖꯔꯤꯕ ꯑꯔꯖꯨꯅꯥ ꯑꯦꯋꯥꯔꯗꯤ, ꯑꯗꯨꯒ ꯉꯁꯤꯒꯤ ꯊꯧꯔꯝ ꯑꯁꯤꯒꯤꯅ ꯄ꯭ꯔꯁꯤꯗꯦꯟꯠꯀꯤ ꯐꯝꯐꯝ ꯂꯥꯡꯅ ꯂꯦꯡꯁꯤꯟꯕꯤꯔꯤꯕꯤ ꯃꯤꯡ ꯑꯣꯏꯅ ꯍꯪꯒꯠꯆꯔꯕꯗ ꯁ꯭ꯔꯤꯃꯇꯤ ꯑꯣꯏꯅꯥꯝ ꯕꯦꯝꯕꯦꯝꯗꯒꯤ ꯋꯥꯐꯝ ꯈꯔꯗꯪ ꯇꯥꯃꯤꯟꯅꯁꯤ꯫ ꯑꯍꯥꯟꯕꯃꯛꯇꯗ ꯑꯩꯈꯣꯏꯒꯤ ꯗꯥꯏꯁꯇ ꯂꯦꯡꯁꯤꯟꯕꯤꯔꯤꯕ ꯗꯦꯂꯤꯒꯦꯠ, ꯗꯤꯒꯅꯤꯇꯔꯤꯁ, ꯏꯃꯤꯅꯦꯟꯠ ꯄꯥꯔꯁꯅꯦꯂꯤꯇꯤꯁ ꯑꯃꯁꯨꯡ ꯑꯩꯈꯣꯏꯒꯤ ꯀ꯭ꯂꯕꯀꯤ ꯃꯦꯝꯕꯔꯁꯤꯡ, ꯃꯌꯥꯝꯕꯨꯁꯨ ꯏꯀꯥꯏ ꯈꯨꯝꯅꯕ ꯎꯠꯆꯔꯤ꯫ ꯑꯗꯨꯒ ꯑꯩꯈꯣꯏ ꯇꯛꯋꯥ ꯇ꯭ꯔꯣꯐꯤꯒꯤ ꯑꯣꯔꯒꯅꯥꯏꯖꯔ ꯑꯃꯁꯨꯡ ꯑꯣꯔꯒꯅꯥꯏꯖꯤꯡ ꯁꯦꯀ꯭ꯔꯦꯇꯔꯤ ꯑꯖꯟꯇ ꯃꯣꯏꯔꯥꯡꯊꯦꯝ, ꯃꯍꯥꯛꯄꯨꯁꯨ ꯑꯩꯅ ꯏꯀꯥꯏ ꯈꯨꯝꯅꯕ ꯌꯥꯝꯅ ꯊꯥꯒꯠꯄ ꯐꯣꯡꯗꯣꯛꯆꯔꯤ꯫ ꯃꯍꯥꯛ ꯇꯛꯋꯥ ꯇ꯭ꯔꯣꯐꯤꯒꯤꯅꯤ ꯍꯥꯏꯔꯗꯤ ꯃꯍꯥꯛꯀꯤ ꯀꯩꯅꯣꯁꯤ ꯂꯣꯏꯖꯔꯦ, ꯃꯥꯏ ꯊꯋꯥꯏ ꯊꯥꯕꯒ ꯆꯞ ꯃꯥꯟꯅꯅ꯫ ꯑꯗꯣ ꯍꯧꯗꯣꯛꯄꯒꯤ ꯏꯗꯤꯁꯟꯗꯁꯨ ꯃꯍꯥꯛ ꯑꯩꯕꯨ ꯕꯥꯇꯣꯟ ꯇꯧꯔꯛꯏ, ꯑꯗꯨꯒ ꯃꯔꯛ ꯑꯃ ꯑꯅꯤꯁꯨ ꯑꯩ ꯑꯗꯨꯝ ꯌꯥꯎꯖꯈ꯭ꯔꯦ꯫ ꯑꯗꯨꯒ ꯑꯩꯈꯣꯏꯒꯤ ꯇꯛꯋꯥ ꯇ꯭ꯔꯣꯐꯤ ꯍꯥꯏꯔꯒꯗꯤ ꯃꯅꯤꯄꯨꯔꯗ ꯍꯥꯟꯅ ꯑꯩꯈꯣꯏꯒꯤ ꯁꯤꯁꯤ ꯃꯤꯠꯀꯨꯝꯕ ꯑꯗꯒꯤꯗꯤ ꯇꯧꯔꯝꯕꯁꯤꯗꯒꯤ ꯍꯦꯟꯅ, ꯁꯤꯅ ꯍꯦꯟꯅ ꯆꯥꯎꯈꯠꯈ꯭ꯔꯦ ꯇꯣꯔꯅꯥꯃꯦꯟꯁꯦ꯫ ꯍꯥꯏꯗꯤ ꯃꯤ ꯇꯤꯟꯕꯒꯤ ꯀꯩꯅꯣꯁꯤ ꯑꯩꯈꯣꯏ ꯄ꯭ꯂꯦꯌꯥꯔ ꯑꯃ ꯑꯣꯏꯅ ꯍꯧꯔꯛꯑꯕꯅꯤꯅ, ꯑꯩꯈꯣꯏꯒꯤ ꯁꯥꯟꯅꯕꯁꯤꯗ ꯚꯥꯕꯣꯛ ꯌꯥꯎꯗ꯭ꯔꯒꯗꯤ ꯑꯩꯈꯣꯏꯒꯤ ꯐꯨꯠꯕꯣꯜ ꯁꯥꯟꯅꯕꯁꯤ ꯏꯟꯇꯔꯦꯁ ꯁꯨꯡꯂꯩ ꯂꯩꯇꯦ꯫ ꯑꯗꯨꯕꯨ ꯁꯤꯗꯤ ꯚꯥꯕꯣꯛꯁꯤ ꯑꯩꯈꯣꯏꯒꯤ ꯑꯗꯨꯒꯤ ꯃꯊꯛꯇ ꯑꯩꯈꯣꯏꯒꯤ ꯐꯨꯠꯕꯣꯜ ꯄ꯭ꯂꯦꯌꯔꯁꯇꯒꯤꯅꯤ ꯚꯥꯕꯣꯛꯁꯤꯅ ꯕꯣꯜ ꯌꯦꯡꯕ ꯌꯥꯝꯅ ꯍꯦꯟꯅ ꯍꯩꯕ ꯍꯦꯜꯂꯦ꯫ ꯑꯗꯨꯅ ꯑꯩꯈꯣꯏꯅ ꯃꯅꯤꯄꯨꯔꯗꯒ ꯇꯣꯔꯅꯥꯃꯦꯟ ꯇꯥꯕ ꯃꯇꯝꯗ ꯑꯩꯈꯣꯏꯁꯤ ꯁꯥꯟꯅꯕ ꯌꯥꯝꯅ ꯀꯤ, ꯃꯔꯝꯗꯤ ꯚꯥꯕꯣꯛꯅ ꯂꯥꯎꯔꯛꯄꯁꯤꯅ ꯍꯦꯟꯅ ꯀꯤꯔꯗꯤ ꯀꯣꯆꯅ ꯇꯥꯛꯄꯗꯤ, ꯃꯔꯝꯗꯤ ꯐꯨꯠꯕꯣꯜ ꯍꯩꯕ ꯃꯅꯤꯄꯨꯔꯗ ꯃꯌꯥꯝ ꯑꯃ ꯚꯥꯕꯣꯛ ꯍꯥꯏꯁꯤ ꯐꯤꯜꯗꯃꯛ ꯇꯥꯗ꯭ꯔꯒꯁꯨ ꯑꯥꯏꯗꯤꯌꯥ ꯂꯩꯕ ꯃꯌꯥꯝ ꯑꯃ ꯂꯩꯕꯅꯤꯅ ꯑꯩꯈꯣꯏ ꯃꯅꯤꯄꯨꯔꯗ ꯅꯦꯁꯅꯦꯜ ꯇꯥꯕꯗ ꯑꯩꯈꯣꯏ ꯌꯥꯝ ꯄꯥꯈꯠꯂꯦ꯫ ꯑꯗꯒꯤꯗꯤ ꯑꯍꯥꯟꯕ ꯑꯩꯈꯣꯏ 2005ꯇꯒ ꯇꯥꯈꯤꯕ ꯃꯇꯝꯗ ꯀꯔꯅꯥꯇꯀꯥ ꯀꯔꯤꯝ ꯍꯩꯇꯕꯗꯨꯒ ꯑꯩꯈꯣꯏ ꯗ꯭ꯔꯣ ꯆꯠꯈꯤꯕꯗꯒꯤ ꯑꯩꯈꯣꯏꯒꯤ ꯌꯥꯝꯐꯥꯒꯤ ꯄ꯭ꯔꯁꯤꯗꯦꯟ ꯑꯣꯏꯕꯗꯨꯅ "ꯅꯈꯣꯏꯅ ꯅꯣꯡꯃꯩꯅ ꯅꯐꯩꯒꯟꯗ ꯀꯥꯞꯄꯅꯤ, ꯅꯣꯏ ꯍꯥꯠꯂꯅꯤ" ꯀꯥꯏꯅꯒ, ꯍꯥꯏꯗꯤ ꯑꯩꯈꯣꯏ ꯃꯣꯏꯅ ꯀꯥꯍꯟꯅꯤꯡꯉꯤꯗꯨꯒ ꯑꯩꯈꯣꯏꯅ ꯀꯥꯗꯕꯗꯨꯒꯤ ꯌꯥꯝꯅ ꯀꯩꯅꯣ ꯇꯧꯕꯒꯤ ꯑꯩꯈꯣꯏꯒꯤ ꯃꯇꯝꯗꯨꯗꯁꯨ ꯑꯩꯈꯣꯏ ꯀꯥꯡꯖꯩꯕꯨꯡꯗ ꯁꯥꯟꯅꯕ ꯃꯇꯝꯗꯗꯤ ꯚꯥꯕꯣꯛꯁꯤ ꯌꯥꯝ ꯂꯩꯔꯝꯃꯤ꯫ ꯑꯗꯣ ꯍꯧꯖꯤꯛꯇꯤ ꯚꯥꯕꯣꯛꯁꯤ ꯏꯋꯥꯠ ꯋꯥꯠꯂꯦ꯫ ꯑꯗꯨꯒ ꯍꯧꯖꯤꯛꯀꯤ ꯇꯛꯋꯥ ꯇ꯭ꯔꯣꯐꯤꯁꯤꯗꯗꯤ ꯑꯩꯈꯣꯏꯒꯤ ꯚꯥꯕꯣꯛꯁꯦ ꯍꯦꯛꯇ ꯐꯝꯐꯝꯕꯨ ꯑꯩꯈꯣꯏꯅꯒ ꯆꯠꯂꯤꯒꯁꯦ ꯆꯠꯐꯝꯕꯨ ꯂꯩꯇꯕꯒꯤ ꯀꯩꯅꯣꯁꯤ ꯎꯕꯁꯤꯗ ꯌꯥꯝꯅ ꯍꯔꯥꯎꯖꯕ ꯍꯥꯏꯇꯥꯔꯦ꯫ ꯃꯔꯝꯗꯤ ꯑꯩꯈꯣꯏꯒꯤ ꯐꯨꯠꯕꯣꯜꯁꯤ ꯃꯅꯤꯄꯨꯔꯗ ꯈ꯭ꯋꯥꯏꯗꯒꯤ ꯆꯨꯅꯕ, ꯑꯩꯈꯣꯏꯒꯤ ꯁꯣꯏꯜꯁꯤꯗ ꯌꯥꯝ ꯆꯥꯟꯅꯕ, ꯑꯩꯈꯣꯏ ꯃꯤ ꯄꯤꯛꯑꯦ ꯍꯥꯏꯔꯒꯁꯨ ꯑꯩꯈꯣꯏꯗ ꯂꯩꯖꯕ ꯑꯩꯈꯣꯏ ꯇꯦꯛꯅꯤꯛ, ꯇꯦꯛꯇꯤꯛꯁ, ꯑꯩꯈꯣꯏ ꯇꯣꯉꯥꯟꯕ ꯃꯈꯜꯒꯤ ꯑꯩꯈꯣꯏꯗ ꯏꯟꯕꯣꯔꯟ ꯀ꯭ꯋꯥꯂꯤꯇꯤ ꯑꯃ ꯂꯩꯕꯁꯤꯅ ꯑꯩꯈꯣꯏ ꯐꯨꯠꯕꯣꯜ ꯍꯥꯏꯕꯁꯦ ꯅꯨꯄꯥ ꯅꯨꯄꯤꯒꯤ ꯑꯣꯏꯅꯗꯤ ꯑꯩꯈꯣꯏꯒꯤ ꯃꯅꯤꯄꯨꯔꯁꯤꯅ ꯗꯣꯃꯤꯅꯦꯠ ꯇꯧꯔꯒ ꯂꯩꯕꯅꯤꯅ, ꯑꯩꯈꯣꯏ ꯇꯛꯋꯥ ꯇ꯭ꯔꯣꯐꯤꯁꯤꯅꯁꯨ ꯌꯥꯝꯅ ꯑꯩꯈꯣꯏꯒꯤ ꯄ꯭ꯂꯦꯌꯔ ꯑꯦꯛꯁꯄꯣꯖ ꯇꯧꯅꯕ, ꯑꯗꯒꯤ ꯄ꯭ꯂꯦꯌꯔ ꯄꯨꯊꯣꯛꯅꯕ ꯍꯣꯠꯅꯕꯗ ꯌꯥꯝ ꯆꯥꯎꯕ ꯃꯇꯦꯡ ꯑꯃ ꯄꯥꯡꯉꯤ ꯍꯥꯏꯖꯅꯤꯡꯉꯤ꯫ ꯑꯗꯨꯒ ꯑꯩꯅ ꯍꯥꯏꯅꯤꯡꯕ ꯑꯃꯗꯤ ꯑꯩꯈꯣꯏꯒꯤ ꯉꯁꯤꯒꯤ ꯑꯩꯈꯣꯏꯒꯤ ꯗꯥꯏꯁꯇ ꯂꯦꯡꯖꯤꯟꯕꯤꯔꯕ ꯑꯩꯈꯣꯏꯒꯤ MLA ꯑꯅꯤ, ꯑꯩꯈꯣꯏꯒꯤ ꯁꯥꯟꯅꯕꯗ ꯊꯋꯥꯏ ꯌꯥꯝꯅ ꯌꯥꯎꯖꯕ ꯑꯩꯈꯣꯏ ꯁꯥꯔ ꯔꯥꯃꯦꯁꯣꯔ, ꯑꯗꯒꯤ ꯔꯣꯕꯤꯟꯗ꯭ꯔꯣ MLA honourable, ꯑꯩꯈꯣꯏ ꯐꯨꯠꯕꯣꯜ ꯁꯥꯟꯅꯕꯗ ꯑꯩꯈꯣꯏ ꯇꯤꯝ ꯁꯥꯟꯅꯁꯤ ꯍꯥꯏꯗꯅ ꯁꯥꯔ ꯃꯁꯥꯃꯛ ꯌꯥꯎꯔꯒ ꯑꯩꯈꯣꯏꯒꯤ ꯁꯥꯟꯅꯕ, ꯑꯗꯨꯒ ꯑꯩꯈꯣꯏꯅꯒ ꯁ꯭ꯇꯦꯠꯀꯤ ꯔꯤꯄ꯭ꯔꯖꯦꯟ ꯇꯧꯕꯗꯒ ꯌꯥꯝꯅ ꯁ꯭ꯄꯣꯟꯁꯔ ꯇꯧꯕꯤꯗꯅ ꯄ꯭ꯂꯦꯌꯔꯁꯤꯡꯁꯤꯒꯤ ꯋꯥꯠꯇꯅꯕ, ꯑꯗꯨꯒꯤ ꯃꯃꯥꯡꯗ ꯑꯩꯈꯣꯏ ꯁꯥꯔ ꯐꯨꯂꯦꯟ ꯗꯥꯏꯔꯦꯛꯇꯔ, ꯑꯩꯈꯣꯏꯒꯤ ꯃꯁꯥꯃꯛ ꯌꯥꯝ ꯀꯟꯅ ꯁꯥꯟꯅꯗ꯭ꯔꯒꯁꯨ ꯑꯩꯈꯣꯏ ꯐꯨꯠꯕꯣꯜꯅꯤ ꯍꯥꯏꯔꯒꯗꯤ ꯊꯋꯥꯏ ꯊꯥꯕ, ꯑꯗꯒꯤ ꯑꯩꯈꯣꯏ ꯇꯥꯃꯣ ꯕꯤꯂꯥꯁ, ꯑꯩꯈꯣꯏ ꯂꯩꯀꯥꯏ ꯑꯗꯨꯝ ꯅꯛꯅꯔꯦ, ꯌꯥꯝ ꯊꯋꯥꯏ ꯌꯥꯎꯖꯕ ꯇꯥꯃꯣ ꯕꯤꯂꯥꯁꯀꯤ ꯕꯕꯥ ꯏꯃꯥ, ꯑꯩ ꯏꯃꯥꯁꯦ ꯑꯩꯒꯤ ꯁ꯭ꯀꯨꯜꯒꯤ ꯑꯣꯖꯥꯅꯤ꯫ ꯑꯗꯨꯅ ꯑꯩꯅ ꯀꯔꯤꯒꯨꯝꯕ ꯑꯃ ꯑꯦꯆꯤꯞꯃꯦꯟ ꯐꯪꯉꯛꯄꯗ ꯑꯩꯕꯨꯁꯨ ꯌꯥꯝꯅ ꯔꯦꯁꯄꯦꯛ ꯇꯧꯕꯤꯕ, ꯑꯩꯕꯨꯁꯨ ꯌꯥꯝ ꯐꯦꯂꯤꯁꯤꯇꯦꯁꯟ ꯇꯧꯕꯤꯗꯅ ꯑꯩꯈꯣꯏꯒꯤ ꯁꯥꯟꯅꯕꯒꯤꯗ ꯌꯥꯝꯅ ꯊꯋꯥꯏ ꯌꯥꯎꯕꯤꯕ, ꯁ꯭ꯄꯣꯟꯁꯔ ꯇꯧꯕꯤꯕ, ꯑꯩꯈꯣꯏꯒꯤ ꯄ꯭ꯂꯦꯌꯔꯕꯨ ꯌꯥꯝꯅ ꯃꯣꯇꯤꯚꯦꯠ ꯇꯧꯕ ꯃꯌꯥꯝ ꯑꯃꯅ ꯄꯨꯜꯂꯒ ꯉꯁꯤꯒꯤ ꯑꯩꯈꯣꯏꯒꯤ ꯗ꯭ꯔꯣ ꯂꯣꯠ ꯇꯧꯕꯁꯤꯗ ꯂꯥꯛꯄꯤꯕ ꯑꯁꯤ ꯌꯥꯝꯅ ꯍꯔꯥꯎꯕ꯫ ꯍꯔꯥꯎꯕ ꯑꯃꯁꯨꯡ ꯅꯨꯡꯉꯥꯏꯕꯁꯨ ꯐꯣꯡꯗꯣꯛꯆꯩ꯫ ꯑꯗꯨꯒ ꯃꯌꯥꯝ ꯃꯔꯛꯁꯤꯗ ꯑꯩꯈꯣꯏꯒꯤ ꯁ꯭ꯄꯣꯔꯠꯁ ꯐꯨꯠꯕꯣꯜꯒꯤꯗꯤ ꯅꯨꯄꯤ ꯑꯩ ꯏꯇꯣꯝꯗꯅꯤ, ꯑꯗꯨꯕꯨ ꯑꯩꯕꯨ ꯌꯥꯝꯅ ꯊꯥꯖꯕꯤꯗꯅ ꯑꯖꯟꯇꯅ ꯑꯩꯕꯨ ꯏꯟꯚꯥꯏꯠ ꯇꯧꯔꯒ ꯉꯁꯤꯒꯤꯁꯤ ꯌꯥꯎꯗꯕ ꯌꯥꯗꯦ꯫ ꯏꯆꯦ, ꯑꯩ ꯉꯁꯥꯏ ꯊꯣꯛꯂꯛꯄꯗ "ꯏꯆꯦ ꯊꯣꯛꯄꯤꯔꯕ꯭ꯔꯥ? ꯏꯆꯦꯕꯨ ꯂꯥꯛꯑꯗꯤ ꯍꯧꯔꯗꯕꯅꯤ" ꯍꯥꯏꯗꯅ ꯌꯥꯝꯅ ꯑꯩꯈꯣꯏꯗ ꯃꯣꯇꯤꯚꯦꯠ ꯄꯤꯕꯤꯕꯁꯤ ꯌꯥꯝꯅ ꯍꯔꯥꯎꯖꯩ, ꯅꯨꯡꯉꯥꯏꯖꯩ꯫ ꯑꯗꯨꯒ ꯑꯩꯈꯣꯏꯒꯤ ꯂꯩꯕꯤꯔꯤꯕ ꯒꯥꯔꯖꯤꯌꯥꯟꯁꯤꯡꯁꯤꯅꯁꯨ ꯑꯩꯈꯣꯏꯒꯤ, ꯍꯣꯏ, ꯑꯇꯣꯞꯄ ꯏꯚꯦꯟꯠꯇꯁꯨ ꯌꯥꯝꯅꯕꯨꯗꯤ ꯑꯩꯈꯣꯏ ꯆꯨꯅꯕ ꯑꯣꯏ, ꯑꯗꯨꯒꯁꯨ ꯐꯨꯠꯕꯣꯜꯁꯤꯅ ꯍꯦꯟꯅ ꯌꯥꯝ ꯀꯥ ꯍꯦꯟꯅ ꯑꯩꯈꯣꯏꯗ ꯆꯨꯅꯕ ꯑꯣꯏꯕꯅꯤꯅ ꯑꯩꯈꯣꯏ ꯒꯥꯔꯖꯤꯌꯥꯟꯁꯤꯡꯁꯤꯅ ꯃꯆꯥꯁꯤꯡ ꯁꯥꯟꯅꯅꯤꯡꯕꯗ ꯌꯥꯝꯅ ꯁꯞꯄꯣꯔꯠ ꯇꯧꯕꯤꯕ, ꯑꯗꯨꯒ ꯑꯩꯈꯣꯏꯒꯤ ꯐ꯭ꯌꯨꯆꯔꯗꯁꯨ ꯑꯩꯈꯣꯏꯒꯤ ꯏꯟꯗꯤꯌꯥꯒꯤ ꯑꯃꯁꯨꯡ ꯃꯅꯤꯄꯨꯔꯒꯤ ꯀꯦꯔꯤꯌꯔ ꯁꯦꯝꯕꯗ ꯌꯥꯝꯅ ꯐꯨꯠꯕꯣꯜ ꯑꯁꯤꯅ ꯑꯆꯧꯕ ꯈꯣꯡꯊꯥꯡ ꯑꯃ ꯂꯧꯔꯛꯑꯕꯅꯤ ꯍꯥꯏꯕꯁꯦ ꯑꯩꯒꯤ ꯁꯥꯏꯠꯇꯒꯤꯁꯨ ꯍꯥꯏꯖꯅꯤꯡꯉꯤ꯫ ꯑꯗꯨꯒ ꯏꯁꯄꯤꯁꯦꯜꯂꯤ ꯅꯨꯄꯤꯒꯤꯁꯤ ꯍꯧꯖꯤꯛ ꯑꯩꯈꯣꯏꯒꯤ ꯌꯥꯝꯅ ꯀꯥꯟꯅꯕ, ꯑꯩꯈꯣꯏ, ꯍꯣꯏ, ꯖꯣꯕ ꯑꯣꯄꯣꯔꯆꯨꯅꯤꯇꯤ ꯂꯩ꯫ ꯖꯣꯕ ꯑꯣꯄꯣꯔꯆꯨꯅꯤꯇꯤ ꯃꯊꯛꯇ IWLꯁꯤꯗ ꯍꯧꯖꯤꯛ ꯁꯤꯖꯟ ꯑꯃꯗ ꯄ꯭ꯂꯦꯌꯔ ꯑꯃꯅ, ꯅꯨꯄꯤꯒꯤꯗꯤ ꯌꯥꯝꯗꯦ, ꯊꯥ 3ꯗꯒꯤ 4ꯐꯥꯎꯅꯤ꯫ ꯃꯁꯤꯗ ꯑꯩꯈꯣꯏꯒꯤ ꯐꯥꯏꯅꯥꯟꯁꯤꯌꯦꯜꯂꯤ ꯏꯁ ꯕꯦꯡꯒꯣꯜ, ꯃꯣꯍꯟ ꯕꯒꯥꯟ ꯀꯥꯏꯅ, ꯃꯣꯍꯟ ꯕꯒꯥꯟꯗꯤ ꯅꯨꯄꯤꯒꯤꯗꯤ ꯄꯕ꯭ꯂꯤꯁ ꯇꯧꯗꯦ, ꯏꯁ ꯕꯦꯡꯒꯣꯜ ꯇꯧꯔꯦ꯫ ꯑꯗꯨ ꯃꯌꯥꯝꯁꯤꯅ ꯑꯩꯈꯣꯏꯒꯤ ꯀꯦꯔꯤꯌꯔ ꯁꯦꯝꯕ ꯌꯥꯕꯒꯤ ꯑꯩꯈꯣꯏ ꯐꯥꯏꯅꯥꯟꯁꯤꯌꯦꯜꯁꯤ ꯌꯥꯝ ꯐꯖꯅ ꯄ꯭ꯔꯣꯚꯥꯏꯠ ꯇꯧꯔꯕꯅꯤ꯫ ꯑꯗꯨꯗꯨꯅ ꯑꯉꯥꯡꯁꯤꯡꯁꯤ ꯁꯥꯟꯅꯅꯤꯡꯕ ꯂꯩꯔꯒꯗꯤ ꯑꯗꯨꯝ ꯑꯩꯈꯣꯏꯗꯁꯨ ꯍꯥꯏꯕꯤꯔꯛꯎ, ꯑꯩꯈꯣꯏꯅ ꯉꯝꯕ ꯃꯇꯦꯡ ꯄꯥꯡꯖꯒꯦ꯫ ꯑꯗꯨꯒ ꯑꯩꯈꯣꯏꯒꯤ ꯑꯉꯥꯡꯁꯤꯡꯁꯤ ꯑꯩꯈꯣꯏ ꯀ꯭ꯂꯕꯅ ꯑꯩꯈꯣꯏ ꯇ꯭ꯔꯥꯌꯦꯜꯅꯤ ꯍꯥꯏꯔꯒ ꯄꯨꯕꯤꯈ꯭ꯔꯒ ꯍꯌꯦꯡ ꯀ꯭ꯂꯕꯅ ꯌꯥꯝꯅ ꯑꯋꯥꯕ ꯕꯔꯗꯟ ꯄꯤꯔꯒ ꯑꯩꯉꯣꯟꯗꯁꯨ ꯑꯗꯨꯝ ꯐꯣꯟ ꯇꯧꯕꯤꯔꯛꯄ ꯌꯥꯎꯏ꯫ ꯑꯉꯥꯡꯁꯤꯡꯁꯦ ꯂꯧꯈ꯭ꯔꯀꯥꯟꯗ ꯄꯦꯃꯦꯟ ꯇꯧꯍꯜꯂꯛꯑꯣ ꯍꯥꯏ, ꯈꯤꯇ ꯇꯥꯍꯟꯅꯕ ꯍꯥꯏꯕꯤꯌꯨ꯫ ꯑꯗꯣ ꯑꯗꯨꯒꯨꯝꯕ ꯇꯧꯗ꯭ꯔꯤꯉꯩꯗ ꯑꯩꯈꯣꯏꯗ ꯈꯤꯇꯪ ꯏꯟꯐꯣꯔꯃꯦꯁꯟ ꯂꯧꯕꯤꯌꯨ, ꯃꯔꯝꯗꯤ ꯄ꯭ꯂꯦꯌꯔꯒꯤ ꯂꯥꯏꯐ ꯍꯥꯏꯕꯁꯤ ꯑꯗꯨꯃꯥꯏꯅ ꯁ꯭ꯇ꯭ꯔꯒꯜ ꯇꯧꯕꯗꯒꯤꯗꯤ ꯑꯩꯁ ꯑꯃꯨꯛ ꯍꯟꯅ ꯁꯥꯟꯅꯔꯔꯣꯏ ꯀꯥꯏꯅ ꯇꯣꯛꯈꯤꯕ ꯃꯌꯥꯝ ꯌꯥꯎꯋꯦ꯫ ꯁꯤꯒꯨꯝꯕꯁꯤ ꯇꯧꯗꯅꯕ ꯅꯨꯄꯤ, ꯏꯁꯄꯦꯁꯦꯜꯂꯤ ꯅꯨꯄꯤꯁꯤꯡꯁꯤꯒꯤ ꯁꯥꯟꯅꯅꯕꯒꯤ ꯀꯩꯅꯣ ꯇꯧꯕ ꯃꯇꯝꯗ ꯑꯩꯈꯣꯏꯗꯒꯤ ꯑꯗꯨꯝ ꯑꯩꯈꯣꯏꯅ ꯄꯥꯡꯕ ꯌꯥꯕ ꯃꯇꯦꯡ ꯄꯥꯡꯖꯒꯦ꯫ ꯑꯗꯒꯤ ꯅꯨꯄꯤ ꯁꯥꯟꯅꯍꯟꯅꯤꯡꯕ ꯂꯩꯔꯦ, ꯑꯗꯨꯝ ꯍꯥꯏꯕꯤꯔꯛꯑꯣ꯫ ꯑꯩꯈꯣꯏꯅ ꯑꯐꯕ ꯀ꯭ꯂꯕꯁꯤꯡꯗ ꯑꯩꯈꯣꯏ ꯊꯥꯖꯤꯜꯂꯒ ꯑꯩꯈꯣꯏ ꯃꯅꯤꯄꯨꯔꯒꯤ ꯄ꯭ꯂꯦꯌꯔꯁꯤꯡꯁꯦ ꯍꯧꯖꯤꯛ ꯃꯄꯥꯟꯗ ꯑꯩꯈꯣꯏ ꯃꯅꯤꯄꯨꯔꯗ ꯖꯣꯕꯀꯤ ꯑꯣꯄꯣꯔꯆꯨꯅꯤꯇꯤ ꯈꯤꯇꯪ ꯋꯥꯠꯄꯗꯒꯤ ꯑꯇꯩ ꯑꯇꯩ BSF, CRPF ꯃꯌꯥꯝ ꯑꯃ ꯆꯠꯈꯤꯕꯗꯒꯤ ꯑꯩꯈꯣꯏ ꯄ꯭ꯂꯦꯌꯔꯁꯤꯡꯁꯤ ꯏꯋꯥꯠ ꯋꯥꯠꯂꯦ꯫ ꯑꯗꯨꯅ ꯑꯩꯈꯣꯏ ꯅꯨꯄꯤ ꯄ꯭ꯂꯦꯌꯔꯁꯤ, ꯅꯨꯄꯥꯒꯤꯗꯤ ꯃꯌꯥꯝ ꯑꯃ ꯂꯩ, ꯍꯥꯏꯗꯤ ꯑꯗꯨꯝ ꯁꯥꯟꯅꯕꯗ ꯅꯨꯄꯥꯒꯤꯗꯤ ꯑꯋꯥꯠꯄ ꯂꯩꯇꯦ, ꯅꯨꯄꯤꯒꯤꯗꯤ ꯈꯤꯇꯪ ꯋꯥꯠꯂꯦ꯫ ꯑꯗꯨꯅ ꯅꯨꯄꯤꯒꯤ ꯄꯨꯊꯣꯛꯅꯕ ꯍꯣꯠꯅꯕꯗ ꯑꯆꯧꯕ ꯃꯇꯦꯡ ꯄꯥꯡꯕꯤꯌꯨ ꯍꯥꯏꯕꯁꯤ ꯑꯩꯒꯤ ꯁꯥꯏꯠꯇꯒꯤ ꯍꯥꯏꯖꯅꯤꯡꯉꯤ꯫ ꯑꯗꯨꯒ ꯇꯛꯋꯥ ꯇ꯭ꯔꯣꯐꯤ ꯑꯗꯨꯝ ꯆꯍꯤ ꯈꯨꯗꯤꯡꯒꯤ ꯁꯤꯗꯒꯤ ꯍꯦꯟꯅ ꯐꯕ ꯄ꯭ꯂꯦꯌꯔ ꯄꯨꯊꯣꯛꯇꯅ, ꯑꯗꯒꯤ ꯑꯆꯧꯕ ꯇꯣꯔꯅꯥꯃꯦꯟ ꯑꯃ ꯄꯥꯡꯊꯣꯛꯄ ꯉꯝꯕ ꯑꯣꯏꯕꯤꯌꯨ꯫ ꯑꯗꯨꯒ ꯑꯩꯒꯤ ꯁꯥꯏꯠꯇꯒꯤ ꯇꯛꯋꯥ ꯇ꯭ꯔꯣꯐꯤꯁꯤꯗ ꯅꯨꯄꯤꯒꯤ ꯍꯥꯏꯕ ꯇꯣꯔꯅꯥꯃꯦꯟ ꯑꯃꯇꯪꯒꯁꯨ ꯑꯦꯗ ꯇꯧꯕꯤꯌꯨ ꯍꯥꯏꯕꯁꯦ ꯑꯩ ꯍꯥꯏꯖꯅꯤꯡꯉꯤ꯫ ꯁꯤ ꯍꯥꯏꯔꯒ ꯃꯌꯥꯝꯗꯒꯤ ꯕꯤꯗꯥꯏ ꯂꯧꯖꯩ꯫ Thank you so much. ꯏꯀꯥꯏ ꯈꯨꯝꯅꯖꯔꯤꯕꯤ ꯉꯁꯤꯒꯤ ꯊꯧꯔꯝ ꯑꯁꯤꯒꯤ ꯄ꯭ꯔꯁꯤꯗꯦꯟ ꯑꯣꯏꯅ ꯂꯦꯡꯁꯤꯟꯕꯤꯔꯤꯕꯤ, ꯑꯗꯨꯒ ꯑꯔꯖꯨꯅꯥ ꯑꯦꯋꯥꯔꯗꯤ, ꯑꯗꯨꯒ ꯑꯩꯈꯣꯏ ꯃꯌꯥꯝꯒꯤꯗꯤ ꯑꯥꯏꯀꯟ ꯑꯃꯅꯤ ꯍꯥꯏꯅ ꯑꯩꯈꯣꯏꯅ ꯌꯦꯡꯈꯠꯆꯔꯤꯕꯤ ꯍꯥꯏꯖꯕ ꯇꯥꯔꯦ꯫ ꯅ ꯁꯤꯒꯤ ꯊꯧꯔꯝꯁꯤꯒ ꯃꯔꯤ ꯂꯩꯅꯅ ꯗ꯭ꯔꯣ ꯑꯁꯤꯒꯤ ꯍꯦꯛ ꯃꯥꯡꯑꯣꯏꯅꯅ ꯋꯥꯐꯝ ꯈꯔꯗꯪ ꯌꯥꯝꯅ ꯏꯟꯁꯄꯥꯏꯔꯤꯡ ꯑꯣꯏꯕ ꯍꯥꯏꯇꯥꯔꯦ, ꯊꯝꯕꯤꯔꯝꯕ ꯃꯍꯥꯛꯀꯤ ꯁ꯭ꯇ꯭ꯔꯒꯜ ꯑꯩꯈꯣꯏꯗ ꯑꯃꯨꯛ ꯍꯟꯅ ꯅꯧꯍꯧꯅ ꯅꯤꯡꯁꯤꯡꯕꯤꯔꯝꯕ, ꯑꯗꯨꯒ ꯁꯖꯦꯁꯟ ꯑꯣꯏꯅ ꯇꯛꯋꯥ ꯇ꯭ꯔꯣꯐꯤꯗ ꯅꯨꯄꯤꯒꯤꯁꯨ ꯍꯥꯞꯄꯤꯔꯒꯗꯤ ꯍꯥꯏꯕꯁꯤꯃꯛ ꯌꯥꯝꯅꯃꯛ ꯄꯨꯛꯅꯤꯡ ꯊꯧꯒꯠꯅꯤꯡꯉꯥꯏꯅꯤ ꯍꯥꯏꯕ ꯋꯥꯐꯝꯁꯤ ꯊꯝꯖꯔꯒ ꯑꯃꯨꯛ ꯍꯟꯅ ꯅꯣꯜꯂꯨꯛꯅ ꯊꯥꯒꯠꯆꯔꯤ꯫ ꯋꯦꯜ, ꯔꯥꯏꯠ, ꯑꯩꯈꯣꯏ ꯍꯧꯖꯤꯛ ꯗ꯭ꯔꯣꯁꯤ ꯍꯧꯒꯗꯕꯒꯤ ꯁꯦꯝ ꯁꯥꯕ ꯑꯩꯈꯣꯏ ꯂꯣꯏꯅꯃꯛ ꯎꯗꯨꯅ ꯂꯩꯔꯦ, ꯕꯠ ꯖꯁ ꯕꯤꯐꯣꯔ ꯗꯦꯠ ꯌꯥꯝꯅ ꯃꯔꯨ ꯑꯣꯏꯕ ꯍꯥꯏꯕ ꯇꯥꯔꯦ, ꯄꯥꯡꯊꯣꯛꯆꯒꯗꯧꯔꯤꯕ ꯑꯁꯤꯒꯨꯝꯕ ꯇꯛꯋꯥ ꯇ꯭ꯔꯣꯐꯤ 2026ꯀꯤ ꯇꯥꯏꯇꯜ ꯁ꯭ꯄꯣꯟꯁꯔꯁꯤꯞ ꯑꯣꯏꯕꯤꯔꯤꯕ ꯒꯣꯋꯔ ꯇ꯭ꯔꯤꯞꯀ ꯇꯛꯋꯥ ꯇ꯭ꯔꯣꯐꯤ 2026ꯀꯤ ꯑꯣꯔꯒꯅꯥꯏꯖꯤꯡ ꯀꯃꯤꯇꯤ ꯑꯅꯤꯒꯤ ꯃꯔꯛꯇ ꯑꯩꯈꯣꯏꯒꯤ ꯇꯥꯏꯇꯜ ꯁ꯭ꯄꯣꯟꯁꯔ ꯇꯧꯕꯒꯤ ꯄꯦꯄꯔꯁꯤꯡ ꯈꯨꯠꯁꯤꯟꯅꯖꯕꯒꯤ ꯇꯥꯟꯖꯥ ꯑꯗꯨꯝꯇꯪ ꯂꯧꯃꯤꯟꯅꯁꯤ꯫ ꯑꯗꯨꯒꯤ ꯍꯦꯛ ꯃꯇꯨꯡꯗ ꯑꯩꯈꯣꯏ ꯗ꯭ꯔꯣ ꯑꯁꯤ ꯍꯧꯅꯅꯕ ꯁꯦꯝꯖꯒꯦ꯫ ꯑꯗꯨꯒ ꯒꯣꯋꯔ ꯇ꯭ꯔꯤꯞꯄꯨꯁꯨ ꯉꯝꯈꯩ ꯂꯩꯇꯅ ꯍꯥꯏꯖꯕ ꯇꯥꯔꯦ, ꯊꯥꯒꯠꯆꯕ ꯐꯣꯡꯗꯣꯛꯆꯒꯦ꯫ ꯃꯔꯝꯗꯤ ꯌꯥꯝꯅ, ꯀꯩ ꯍꯥꯏꯅꯤ, ꯅꯤꯡꯍꯟꯅꯕ ꯂꯩꯇꯅ ꯌꯥꯝꯅ ꯏꯆꯪ ꯊꯧꯅ ꯍꯥꯏꯔꯤꯕ ꯁꯤꯒꯨꯝꯕ ꯇ꯭ꯔꯣꯐꯤꯁꯤ ꯑꯩꯈꯣꯏꯅ ꯇꯥꯏꯇꯜ ꯁ꯭ꯄꯣꯟꯁꯔ ꯇꯧꯖꯒꯦ ꯍꯥꯏꯗꯅ ꯌꯥꯝꯅ ꯄꯨꯛꯆꯦꯜ ꯆꯥꯎꯅ ꯆꯣꯡꯊꯣꯛꯄꯤꯔꯛꯄ ꯑꯁꯤꯒꯤꯗꯃꯛꯇ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ꯫ Please welcome. Okay, ꯍꯥꯏꯔꯤꯕ ꯑꯩꯈꯣꯏꯒꯤ ꯄꯦꯄꯔꯁꯤꯡ ꯈꯨꯠꯁꯤꯟꯅꯕꯒꯤ ꯊꯧꯔꯝ ꯑꯁꯤ ꯇꯛꯋꯥꯒꯤ ꯄ꯭ꯔꯦꯁꯤꯗꯦꯟꯠ ꯑꯗꯨꯒ ꯒꯣꯋꯔ ꯇ꯭ꯔꯤꯞꯀꯤ ꯔꯦꯄ꯭ꯔꯖꯦꯟꯇꯦꯇꯤꯚ ꯑꯅꯤꯒꯤ ꯃꯔꯛꯇ ꯄꯦꯄꯔꯁꯤꯡ, ꯗꯣꯀꯨꯃꯦꯟꯠꯁꯤꯡ ꯑꯁꯤ ꯈꯨꯠꯁꯤꯟꯅꯕꯤꯒꯅꯤ, ꯂꯦꯡꯈꯠꯄꯤꯔꯛꯀꯅꯤ ꯑꯅꯤꯃꯛ꯫ Thank you so much. Well, ladies and gentlemen, this is indeed a very historic moment for Takwar Trophyꯒꯤꯗꯃꯛꯇꯗꯤ ꯉꯁꯤꯒꯤ ꯅꯨꯃꯤꯠ ꯑꯁꯤ ꯌꯥꯝꯅ ꯑꯩꯇꯤꯍꯥꯁꯤꯛ ꯑꯣꯏꯕ, ꯌꯥꯝꯅ ꯃꯔꯨ ꯑꯣꯏꯅ ꯅꯤꯡꯁꯤꯡꯗꯨꯅ ꯂꯩꯍꯧꯔꯒꯗꯕ ꯑꯗꯨꯒꯨꯝꯕ ꯅꯨꯃꯤꯠ ꯑꯃꯅꯤ ꯍꯥꯏꯅ ꯂꯧꯖꯒꯦ꯫ ꯑꯗꯨꯒ ꯂꯥꯛꯀꯗꯕ ꯑꯦꯗꯤꯁꯟ ꯀꯌꯥꯗꯁꯨ ꯁꯨꯡꯁꯣꯏ ꯁꯣꯏꯗꯅꯃꯛꯀꯤ ꯒꯣꯋꯥ ꯇ꯭ꯔꯤꯞꯅ ꯄꯨꯛꯆꯦꯜ ꯆꯥꯎꯅ ꯁꯤꯒꯨꯝꯕ ꯁ꯭ꯄꯣꯟꯁꯔꯁꯤꯞꯁꯦ ꯇꯧꯕꯤꯔꯛꯀꯅꯤ ꯍꯥꯏꯕꯒꯤ ꯋꯥꯈꯜꯂꯣꯟ ꯑꯣꯔꯒꯅꯥꯏꯖꯤꯡ ꯀꯃꯤꯇꯤꯒꯤ ꯃꯥꯏꯀꯩꯗꯒꯤꯁꯨ ꯅꯣꯜꯂꯨꯛꯅ ꯊꯝꯖꯔꯤ꯫ ꯃꯌꯥꯝꯗ ꯏꯆꯦ ꯕꯦꯝꯕꯦꯝꯅꯁꯨ ꯑꯗꯨꯝ ꯇꯠꯇꯅ ꯍꯥꯏꯕꯤꯕ ꯋꯤꯃꯦꯟꯁ ꯐꯨꯠꯕꯣꯜ ꯇꯣꯔꯅꯥꯃꯦꯟ ꯍꯥꯏꯕꯗꯣ ꯍꯟꯗꯛꯇꯤ ꯍꯥꯞꯆꯔꯦ꯫ ꯑꯗꯣ, so I announce to each and every one of you that from this year onwards, we are holding Goa Trip presents Takuwa Sports Fest. ꯅꯨꯄꯥꯒꯤ ꯐꯨꯠꯕꯣꯜ ꯈꯛꯇꯪ ꯌꯥꯎꯔꯔꯣꯏ, ꯅꯨꯄꯤꯒꯤ ꯐꯨꯠꯕꯣꯜꯁꯨ ꯌꯥꯎꯅꯤ, ꯐꯤꯠꯅꯦꯁꯁꯨ ꯌꯥꯎꯔꯅꯤ, ꯇꯀ꯭ꯋꯥ ꯇ꯭ꯔꯣꯐꯤ, ꯃꯨꯛꯅꯥ ꯆꯦꯝꯄꯤꯌꯟꯁꯤꯞꯁꯨ ꯌꯥꯎꯅꯤ, along with Unity Carnival. ꯃꯁꯤꯃ ꯃꯌꯥꯝꯗ ꯑꯦꯅꯥꯎꯟꯁ ꯇꯧꯖꯔꯤ꯫ Right, so we will have Takuwa Women's Football Cup 2026, Takuwa Fitness Challenge, Takuwa Trophy, obviously the main event. We will also have Takuwa Mukna Championship 2026 and Takuwa Unity Carnival. It's going to be a very big, big sports festival, ladies and gentlemen. Right, so ladies and gentlemen, we will now move forward to the very, very special moment we all have been waiting for. ꯑꯩꯈꯣꯏ ꯍꯧꯖꯤꯛ ꯃꯌꯥꯝꯅ ꯉꯁꯤ ꯂꯦꯡꯕꯤꯔꯛꯂꯤꯕ, ꯑꯩꯈꯣꯏꯅ ꯈꯧꯔꯥꯡꯅ ꯉꯥꯏꯔꯤꯕ ꯃꯤꯀꯨꯞ ꯑꯗꯨ ꯂꯥꯛꯂꯦ ꯍꯥꯏꯖꯔꯒ, ꯑꯩ ꯏꯀꯥꯏ ꯈꯨꯝꯅꯖꯔꯤꯕꯤ ꯁ꯭ꯔꯤꯃꯇꯤ ꯑꯣꯏꯅꯥꯝ ꯕꯦꯝꯕꯦꯝꯗ ꯗ꯭ꯔꯣ ꯑꯣꯠꯀꯗꯧꯔꯤꯕ ꯕꯣꯜꯁꯤꯡꯁꯤꯗ ꯃꯥꯒꯤ ꯀ꯭ꯂꯕꯀꯤ ꯃꯃꯤꯡꯁꯤꯡꯁꯤ ꯍꯥꯞꯄꯤꯔꯅꯅꯕ ꯍꯥꯏꯗꯅ ꯑꯍꯥꯟꯕꯃꯛꯇꯗ ꯑꯩ ꯅꯣꯜꯂꯨꯛꯅ ꯀꯧꯁꯤꯟꯖꯔꯤ꯫ Ladies and gentlemen, ꯑꯍꯧꯕ ꯈꯨꯕꯥꯛ ꯑꯃꯇꯪꯒ ꯂꯣꯏꯅꯅ ꯇꯔꯥꯝꯅ ꯑꯣꯛꯄꯤꯒꯅꯤ꯫ ꯒꯥꯏꯗ ꯇꯧꯕꯤꯌꯨ꯫ ꯃꯁꯤꯡ ꯊꯤꯕꯤꯌꯨ꯫ ꯑꯩꯈꯣꯏ ꯂꯩꯔꯤꯕ ꯕꯣꯜꯁꯤꯡꯁꯤꯗ ꯀ꯭ꯂꯕ 10 10ꯒꯤ ꯃꯃꯤꯡ ꯑꯩꯈꯣꯏ ꯍꯥꯞꯆꯤꯟꯖꯒꯅꯤ꯫ ꯑꯗꯨꯒ ꯂꯦꯡꯁꯤꯟꯕꯤꯔꯤꯕ ꯉꯁꯤꯒꯤ VIP ꯗꯤꯒꯅꯤꯇꯔꯤꯁꯤꯡ, ꯑꯦꯃꯤꯅꯦꯟ ꯑꯩꯈꯣꯏꯒꯤ ꯄꯔꯁꯅꯦꯂꯤꯇꯤꯁ ꯑꯃꯗꯤ DFA ꯊꯧꯕꯥꯜꯒꯤ ꯔꯦꯄ꯭ꯔꯖꯦꯟꯇꯦꯇꯤꯞꯁꯤꯡꯅ ꯂꯧꯈꯠꯂꯀꯥꯟꯗ, ꯗ꯭ꯔꯣ ꯑꯣꯠꯂꯀꯥꯟꯗ ꯃꯥꯒꯤ ꯐꯤꯛꯁꯆꯔꯁ ꯇꯥꯔꯛꯀꯗꯣꯏꯅꯤ꯫ ꯄꯨꯜ ꯍꯥꯏꯇꯥꯔꯦ, ꯀꯔꯝꯕ ꯇꯤꯝꯅ ꯀꯔꯝꯕ ꯄꯨꯜꯗ ꯂꯩꯒꯅꯤ ꯍꯥꯏꯕꯅꯆꯤꯡꯕꯗꯨ ꯉꯁꯤ ꯈꯪꯃꯤꯟꯅꯒꯗꯕꯅꯤ꯫ So we have Srimati Oinam Bembem putting in all the names of the club in each a ball, 10, 10, 10, to be precise, ꯍꯥꯞꯆꯤꯟꯕꯤꯔꯤ꯫ ꯑꯗꯨꯒ may I request Srimati Oinam Bembem to please stay back. ꯑꯗꯨꯒ ꯑꯍꯥꯟꯕꯒꯤ ꯔꯥꯎꯟꯒꯤ ꯗ꯭ꯔꯣ ꯑꯁꯤ ꯑꯣꯠꯄꯗ ꯁꯔꯨꯛ ꯌꯥꯕꯤꯔꯅꯅꯕ ꯉꯁꯤꯒꯤ ꯃꯌꯥꯏ ꯇꯥꯡꯕꯨꯜꯗ ꯆꯤꯐ ꯒꯦꯁ ꯑꯣꯏꯅ ꯂꯦꯡꯁꯤꯟꯕꯤꯔꯤꯕꯗ ꯃꯤꯡ ꯑꯣꯏꯅ ꯍꯪꯒꯠꯆꯔꯕꯗ ꯁ꯭ꯔꯤ ꯂꯧꯔꯦꯝꯕꯝ ꯔꯥꯃꯦꯁ꯭ꯋꯔ ꯃꯩꯇꯩ ꯑꯃꯗꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯁ꯭ꯔꯤ ꯀꯣꯡꯈꯥꯝ ꯔꯣꯕꯤꯟꯗ꯭ꯔꯣ ꯁꯤꯡꯕꯨꯁꯨ ꯂꯦꯡꯈꯠꯄꯤꯔꯛꯂꯒ ꯑꯍꯥꯟꯕ ꯔꯥꯎꯟꯒꯤ ꯗ꯭ꯔꯣ ꯑꯁꯤ ꯂꯧꯈꯠꯄꯤꯅꯅꯕ ꯍꯥꯏꯗꯨꯅ ꯅꯣꯜꯂꯨꯛꯆꯔꯤ꯫ ꯂꯩꯔꯤꯕ ꯑꯩꯈꯣꯏꯒꯤ ꯒ꯭ꯔꯨꯞ Aꯒꯤ ꯐꯥꯔꯁ ꯇꯤꯝ ꯍꯥꯏꯕ ꯇꯥꯔꯦ, ꯑꯩꯈꯣꯏꯒꯤ ꯔꯤꯀ꯭ꯋꯦꯁ ꯇꯧꯕꯤꯔꯛꯄꯅ ꯃꯔꯝ ꯑꯣꯏꯔꯒ ꯑꯣꯄꯅꯤꯡ ꯃꯦꯆ ꯁꯥꯟꯅꯖꯅꯅꯕꯒꯤ ꯍꯥꯏꯇꯥꯔꯦ, G5 ꯍꯩꯔꯣꯛꯇ ꯁ꯭ꯂꯣꯠ ꯑꯁꯤꯃꯗꯤ ꯑꯩꯈꯣꯏꯅ ꯔꯤꯖꯔꯚ ꯇꯧꯖꯔꯦ꯫ ꯍꯧꯖꯤꯛ ꯂꯥꯛꯀꯗꯧꯔꯤꯕꯁꯤ ꯃꯈꯥ ꯇꯥꯔꯛꯄ ꯁ꯭ꯂꯣꯠꯁꯤꯡ ꯑꯁꯤ ꯂꯧꯈꯠꯄꯤꯒꯅꯤ꯫ ꯑꯍꯥꯟꯕꯗ B1꯫ ꯌꯥꯝꯕꯦꯝ FCꯅ ꯄꯨꯜ Bꯒꯤ B1 team. ꯃꯊꯪ C1, group Cꯒꯤ ꯑꯍꯥꯟꯕ ꯇꯤꯝ꯫ ꯗꯣꯔꯁꯥ ꯏꯟ FCꯅ ꯒ꯭ꯔꯨꯞ Cꯒꯤ ꯑꯍꯥꯟꯕ ꯇꯤꯝ꯫ ꯃꯊꯪꯗ D1꯫ ꯑꯦꯟꯗꯦꯚꯔ FCꯅ ꯒ꯭ꯔꯨꯞ Dꯒꯤ ꯑꯍꯥꯟꯕ ꯇꯤꯝ꯫ ꯃꯊꯪꯗ ꯂꯧꯈꯠꯀꯅꯤ꯫ ꯑꯗꯨꯝ ꯀꯩꯅꯣ ꯇꯧꯔꯁꯦ꯫ E1꯫ ꯁꯉꯥꯏ ꯌꯨꯝꯐꯝ FC꯫ ꯁꯉꯥꯏ ꯌꯨꯝꯐꯝ FCꯅ ꯒ꯭ꯔꯨꯞ Eꯒꯤ ꯑꯍꯥꯟꯕ ꯇꯤꯝ ꯑꯣꯏꯔꯒꯅꯤ꯫ ꯄꯨꯈꯥꯎ FCꯅ ꯒ꯭ꯔꯨꯞ Fꯀꯤ ꯑꯍꯥꯟꯕ ꯇꯤꯝ ꯑꯣꯏꯅ ꯂꯧꯈꯠꯄꯤꯔꯛꯂꯤ꯫ ꯃꯊꯪꯗ ꯒ꯭ꯔꯨꯞ Gꯒꯤ G1꯫ ꯑꯃꯒ ꯂꯧꯈꯠꯄꯤꯔꯣ꯫ ꯔꯤꯖꯔꯚ ꯂꯩꯈ꯭ꯔꯦ꯫ ꯂꯤꯂꯣꯡ ꯌꯨꯅꯥꯏꯇꯦꯗ FCꯅ ꯒ꯭ꯔꯨꯞ Gꯒꯤ ꯑꯍꯥꯟꯕ ꯇꯤꯝ ꯑꯣꯏꯅ ꯂꯩꯕꯤꯒꯅꯤ꯫ Thank you to Oinam Bembe ma'am and thank you to the honorables. ꯑꯍꯥꯟꯕ ꯔꯥꯎꯟꯒꯤ ꯂꯧꯈꯠꯄꯤꯔꯝꯕꯒꯤꯗꯃꯛꯇ ꯑꯩꯈꯣꯏ ꯊꯥꯒꯠꯆꯕ ꯐꯣꯡꯗꯣꯛꯆꯔꯤ꯫ ꯍꯧꯖꯤꯛ ꯐꯥꯎꯕꯒꯤ ꯂꯩꯔꯤꯕ ꯑꯩꯈꯣꯏ ꯂꯧꯈꯠꯄꯤꯈ꯭ꯔꯕ ꯇꯤꯝꯁꯤꯡ ꯑꯃꯇꯪ ꯑꯩ ꯔꯤꯃꯥꯏꯟ ꯇꯧꯖꯔꯛꯀꯦ꯫ ꯒ꯭ꯔꯨꯞ Aꯒꯤ ꯔꯤꯖꯔꯚꯇ ꯑꯩꯈꯣꯏꯅ ꯂꯩꯖꯔꯤꯕꯁꯤ G5 ꯍꯩꯔꯣꯛ ꯂꯩꯔꯦ꯫ ꯒ꯭ꯔꯨꯞ Bꯒꯤ ꯂꯧꯈꯠꯄꯤꯔꯝꯃꯤꯕꯁꯤ ꯌꯥꯝꯕꯦꯝ FC꯫ ꯒ꯭ꯔꯨꯞ Cꯗ ꯇꯣꯔꯁꯥ ꯏꯟ FC, group Dꯗ ꯑꯦꯟꯗꯦꯚꯣꯔ FC ꯋꯥꯡꯖꯤꯡ, ꯒ꯭ꯔꯨꯞ Eꯗ ꯁꯉꯥꯏꯌꯨꯝꯐꯝ FC, group Fꯇ ꯄꯨꯈꯥꯎ FC, ꯑꯗꯨꯒ ꯒ꯭ꯔꯨꯞ Gꯗ ꯍꯧꯖꯤꯛ ꯐꯥꯎꯕꯒꯤ ꯑꯣꯏꯅ ꯂꯤꯂꯣꯡ ꯌꯨꯅꯥꯏꯇꯦꯗ FC ꯂꯧꯈꯠꯄꯤꯈ꯭ꯔꯦ꯫ ꯁꯨꯝ ꯂꯧꯈꯠꯄꯗ ꯍꯥꯞꯇꯥꯔꯦ꯫ ꯁꯤꯗ꯫ ꯑꯣꯀꯦ, ꯍꯧꯖꯤꯛ ꯑꯩꯈꯣꯏꯅ ꯉꯁꯥꯏ G5 ꯂꯧꯈꯠꯄꯗꯨ ꯔꯤꯖꯔꯚ ꯂꯩꯈ꯭ꯔꯕꯅꯤꯅ ꯃꯥꯒꯤ ꯃꯍꯨꯠꯇ ꯑꯩꯈꯣꯏꯅ KKKU ꯋꯥꯠꯍꯧꯕꯅꯤ꯫ ꯑꯗꯨꯝꯇꯪ ꯑꯩꯈꯣꯏꯅ ꯃꯌꯥꯝ ꯃꯥꯡꯗ ꯇ꯭ꯔꯥꯟꯁꯄꯦꯔꯦꯟ ꯑꯣꯏꯅ ꯑꯩꯈꯣꯏ ꯍꯥꯞꯆꯤꯟꯖꯔꯤ꯫ ꯑꯅꯤꯁꯨꯕ ꯔꯥꯎꯟꯒꯤ ꯗ꯭ꯔꯣ ꯑꯁꯤ ꯂꯧꯈꯠꯄꯤꯅꯅꯕꯒꯤꯗꯃꯛꯇ ꯃꯥꯡꯗ ꯂꯦꯡꯁꯤꯟꯕꯤꯔꯤꯕ ꯑꯥꯔꯕꯤꯟ ꯁꯣꯏꯕꯝ, ꯁꯣꯅꯤꯌꯥ ꯁꯟꯆꯤꯠ ꯁꯥꯕꯝ ꯑꯃꯗꯤ ꯀꯦꯄꯤꯂꯤꯅꯥ ꯑꯍꯨꯝꯕꯨ ꯂꯦꯡꯁꯤꯟꯕꯤꯅꯅꯕ, ꯂꯦꯡꯈꯠꯄꯤꯔꯛꯅꯅꯕ ꯍꯥꯏꯗꯨꯅ ꯅꯣꯜꯂꯨꯛꯆꯔꯤ꯫ ꯂꯩꯔꯤꯕ ꯃꯇꯝ ꯁꯤ Hꯇꯒꯤ ꯍꯧꯗꯣꯏꯅꯤꯀꯣ꯫ ꯑꯣꯀꯦ, ꯑꯥꯔꯕꯤꯟ ꯁꯣꯏꯕꯝꯅ H, group Hꯀꯤ ꯁꯦꯛꯇꯥ FC, group H꯫ ꯁꯤꯅ A2 ꯑꯣꯏꯔꯛꯀꯗꯧꯔꯤ ꯅꯠꯇ꯭ꯔꯥ? ꯁꯤꯐꯥꯎ ꯂꯧꯈꯠꯈ꯭ꯔꯦ꯫ ꯏꯔꯣꯝ ꯃꯩꯖ꯭ꯔꯥꯎ FCꯅ ꯒ꯭ꯔꯨꯞ Aꯒꯤ ꯁꯦꯀꯦꯟ ꯇꯤꯝ, ꯑꯣꯄꯅꯤꯡ ꯃꯦꯆ G5ꯀ ꯂꯣꯏꯅꯅ ꯏꯔꯣꯝ ꯃꯩꯖ꯭ꯔꯥꯎ FC ꯑꯅꯤꯅ ꯇꯥꯔꯅꯤ ꯍꯥꯏꯕꯁꯤꯃ ꯑꯩꯈꯣꯏ ꯀꯟꯐꯔꯝ ꯇꯥꯔꯦ꯫ FC ꯀꯥꯏꯔꯪꯅ ꯒ꯭ꯔꯨꯞ Bꯒꯤ ꯁꯦꯀꯦꯟ ꯇꯤꯝ꯫ ꯀꯟꯇꯤꯅ꯭ꯌꯨ ꯇꯧꯍꯟꯁꯤꯔꯥ? ꯒ꯭ꯔꯨꯞ Cꯒꯤ ꯁꯦꯀꯦꯟ ꯇꯤꯝ, ꯋꯥꯡꯒꯣꯏ FC꯫ ꯃꯊꯪ ꯒ꯭ꯔꯨꯞ Dꯒꯤ ꯁꯦꯀꯦꯟ ꯇꯤꯝ, ꯒ꯭ꯔꯨꯞ Dꯒꯤ ꯁꯦꯀꯦꯟ ꯇꯤꯝ, ꯌꯨꯅꯥꯏꯇꯦꯗ ꯁꯦꯛꯇꯥ꯫ ꯒ꯭ꯔꯨꯞ Eꯒꯤ ꯁꯦꯀꯦꯟ ꯇꯤꯝ, ꯀꯦꯄꯤꯂꯤꯅꯥꯅ ꯂꯧꯈꯠꯄꯤꯔꯛꯂꯤ, KKK United. Thank you. Thank you to Arvind. Thank you to Sonia. Thank you to Capilina. Thank you so much. Thank you. ꯃꯊꯪꯗ ꯃꯊꯪꯒꯤ ꯔꯥꯎꯟ ꯑꯁꯤ ꯂꯧꯈꯠꯄꯤꯅꯅꯕ ꯃꯥꯡꯗ ꯂꯦꯡꯁꯤꯟꯕꯤꯔꯤꯕ ꯉꯁꯤꯒꯤ ꯗꯤꯁꯇꯤꯡꯒ꯭ꯋꯤꯁ ꯒꯦꯁ꯭ꯠ, ꯃꯤꯡ ꯑꯣꯏꯅ ꯍꯪꯒꯠꯆꯔꯕꯗ ꯁ꯭ꯔꯤ P Bilas Singh, Director, JN Dance Academy, ꯑꯅꯤꯁꯨꯕꯗ Director, Department of Fisheries, Shri ꯐꯨꯂꯦꯟ ꯃꯩꯇꯩ, ꯑꯗꯨꯒ ꯑꯦꯃꯤꯅꯦꯟꯠ ꯄꯔꯁꯅꯦꯂꯤꯇꯤ ꯑꯣꯏꯅ ꯂꯦꯡꯁꯤꯟꯕꯤꯔꯤꯕ ꯏꯌꯥꯝꯕ ꯔꯣꯃꯤ ꯃꯩꯇꯩ, ꯔꯤꯅꯥꯎꯟ ꯐꯤꯜꯝ ꯃꯦꯀꯔꯅ ꯃꯊꯪꯒꯤ ꯔꯥꯎꯟ ꯑꯁꯤ ꯂꯧꯈꯠꯄꯤꯅꯅꯕ ꯅꯣꯜꯂꯨꯛꯆꯔꯤ꯫ ꯑꯗꯨꯒ ꯇꯤꯝꯒꯤ ꯃꯃꯤꯡ ꯂꯧꯈꯠꯂꯛꯄꯗ ꯑꯍꯧꯕ ꯈꯨꯕꯥꯛ ꯑꯃꯃꯝꯇꯪꯒ ꯂꯣꯏꯅꯅ ꯑꯦꯄ꯭ꯔꯤꯁꯤꯌꯦꯠ ꯇꯧꯃꯤꯟꯅꯁꯤ ꯍꯥꯏꯕꯁꯤꯃꯇꯪ ꯑꯩꯈꯣꯏ ꯊꯝꯖꯒꯦ꯫ ꯃꯊꯪ ꯑꯁꯤ ꯑꯩꯈꯣꯏ ꯒ꯭ꯔꯨꯞ Fꯀꯤ ꯁꯦꯀꯦꯟ ꯇꯤꯝꯗꯒꯤ ꯍꯧꯒꯗꯕꯅꯤ꯫ ꯂꯥꯏꯐꯝ ꯌꯨꯊ ꯑꯦꯁꯣꯁꯤꯌꯦꯁꯟꯅ ꯒ꯭ꯔꯨꯞ Fꯀꯤ ꯁꯦꯀꯦꯟ ꯇꯤꯝ꯫ ꯍꯠꯇꯥ ꯒꯣꯂꯥꯄꯇꯤ FCꯅ ꯒ꯭ꯔꯨꯞ Gꯒꯤ ꯁꯦꯀꯦꯟ ꯇꯤꯝ꯫ ꯐꯨꯠꯕꯣꯜ ꯂꯚꯔꯁ ꯃꯅꯤꯄꯨꯔꯅ ꯒ꯭ꯔꯨꯞ Hꯀꯤ ꯁꯦꯀꯦꯟ ꯇꯤꯝ꯫ ꯑꯃꯨꯛ ꯀꯟꯇꯤꯅ꯭ꯌꯨ ꯇꯧꯕꯤꯒꯅꯤ ꯁꯥꯔ꯫ Aꯒꯤ ꯑꯃꯨꯛ ꯂꯥꯛꯑꯦ꯫ Aꯒꯤ ꯊꯔꯗ ꯇꯤꯝ, ꯌꯥꯏꯔꯤꯄꯣꯛ FC, group Aꯒꯤ ꯊꯔꯗ ꯇꯤꯝ꯫ ꯐꯨꯠꯕꯣꯜ ꯂꯚꯔꯁ ꯊꯧꯅꯥꯎꯖꯝ, ꯒ꯭ꯔꯨꯞ Bꯒꯤ ꯑꯍꯨꯝꯁꯨꯕ ꯇꯤꯝ꯫ ꯁꯅꯥ FCꯅ ꯒ꯭ꯔꯨꯞ Cꯒꯤ ꯑꯍꯨꯝꯁꯨꯕ ꯇꯤꯝ꯫ ꯒ꯭ꯔꯨꯞ Dꯒꯤ ꯑꯍꯨꯝꯁꯨꯕ ꯇꯤꯝ꯫ ꯄꯨꯔꯩ ꯈꯣꯡꯖꯤꯟ FC꯫ ꯃꯊꯪ ꯒ꯭ꯔꯨꯞ Eꯒꯤ ꯑꯍꯨꯝꯁꯨꯕ ꯇꯤꯝ꯫ ꯊꯣꯡꯖꯨ FCꯅ ꯒ꯭ꯔꯨꯞ Eꯒꯤ ꯑꯍꯨꯝꯁꯨꯕ ꯇꯤꯝ꯫ ꯈꯣꯡꯖꯣꯝ FCꯅ ꯒ꯭ꯔꯨꯞ Fꯀꯤ ꯑꯍꯨꯝꯁꯨꯕ ꯇꯤꯝ꯫ ꯏꯀꯥꯏ ꯈꯨꯝꯅꯖꯔꯤꯕꯁꯤꯡꯕꯨ ꯊꯥꯒꯠꯆꯕ ꯐꯣꯡꯗꯣꯛꯆꯔꯤ꯫ ꯃꯊꯪꯒꯤ ꯔꯥꯎꯟꯒꯤ ꯗ꯭ꯔꯣ ꯑꯁꯤ ꯁꯔꯨꯛ ꯌꯥꯕꯤꯔꯅꯅꯕ ꯃꯤꯡ ꯑꯣꯏꯅ ꯍꯪꯒꯠꯆꯔꯕꯗ ꯁꯥꯄꯝ ꯔꯥꯃꯦꯁꯣꯔ, DFA ꯊꯧꯕꯥꯜꯒꯤ ꯆꯦꯌꯔꯃꯦꯟ, ꯇꯦꯛꯅꯤꯀꯦꯜ ꯀꯃꯤꯇꯤ, ꯂꯦꯡꯁꯤꯟꯕꯤꯔꯛꯅꯅꯕ ꯑꯩ ꯅꯣꯜꯂꯨꯛꯆꯔꯤ꯫ ꯃꯊꯪꯗ ꯃꯨꯇꯨꯝ ꯇꯣꯝꯕꯤꯃꯆꯥ, DFA executive member, ꯂꯦꯡꯈꯠꯄꯤꯔꯛꯅꯅꯕ ꯅꯣꯜꯂꯨꯛꯆꯒꯦ꯫ ꯑꯗꯨꯒ ꯑꯍꯨꯝꯁꯨꯕꯗ ꯂꯥꯡꯄꯨꯂꯥꯛꯄꯝ ꯄ꯭ꯔꯤꯌꯣꯕ꯭ꯔꯇ, ꯏꯟꯁꯇ꯭ꯔꯛꯇꯔ, ꯅꯦꯁꯅꯦꯜ ꯔꯦꯐ꯭ꯔꯤꯕꯨꯁꯨ ꯗ꯭ꯔꯣ ꯑꯁꯤ ꯁꯔꯨꯛ ꯌꯥꯕꯤꯅꯅꯕ ꯑꯩ ꯅꯣꯜꯂꯨꯛꯆꯔꯤ꯫ ꯍꯧꯖꯤꯛ ꯂꯧꯈꯠꯄ ꯍꯧꯖꯒꯗꯧꯔꯤꯕꯁꯤ ꯒ꯭ꯔꯨꯞ Gꯒꯤ ꯑꯍꯨꯝꯁꯨꯕ ꯇꯤꯝ ꯀꯅꯥꯅ ꯑꯣꯏꯒꯗꯕꯅꯣ ꯍꯥꯏꯕꯗꯨꯒꯤꯗꯒꯤ ꯍꯧꯖꯒꯅꯤ꯫ ꯃꯨꯈꯥꯏ FC꯫ Group Hꯀꯤ ꯑꯍꯨꯝꯁꯨꯕ ꯇꯤꯝ꯫ ꯍꯧꯖꯤꯛ ꯑꯍꯨꯝ ꯑꯍꯨꯝ ꯁꯨꯔꯦ꯫ ꯒ꯭ꯔꯨꯞ Aꯒꯤ ꯃꯔꯤꯁꯨꯕ ꯇꯤꯝ꯫ ꯑꯆꯥꯟꯕꯤꯉꯩ FCꯅ ꯒ꯭ꯔꯨꯞ Aꯒꯤ ꯑꯔꯣꯏꯕ ꯃꯔꯤꯁꯨꯕ ꯇꯤꯝ ꯑꯣꯏꯈ꯭ꯔꯦ꯫ ꯒ꯭ꯔꯨꯞ Bꯒꯤꯁꯨ ꯍꯧꯖꯤꯛ ꯐꯨꯜ ꯑꯣꯏꯗꯧꯔꯦ꯫ YVA꯫ YVAꯅ ꯒ꯭ꯔꯨꯞ Bꯒꯤ ꯃꯔꯤꯁꯨꯕ ꯇꯤꯝ꯫ ꯁꯣ, ꯒ꯭ꯔꯨꯞ Bꯁꯨ ꯐꯨꯜ ꯑꯣꯏꯔꯦ꯫ ꯀꯂꯤ FCꯅ ꯒ꯭ꯔꯨꯞ Cꯒꯤ ꯑꯔꯣꯏꯕ ꯇꯤꯝ ꯑꯣꯏꯅ ꯂꯧꯈꯠꯄꯤꯔꯦ꯫ MYDA, ꯃꯥꯏꯗꯥꯅ ꯒ꯭ꯔꯨꯞ Dꯒꯤ ꯑꯔꯣꯏꯕ ꯇꯤꯝ ꯂꯩꯔꯦ꯫ ꯈꯨꯔꯈꯨꯜ ꯌꯨꯠ ꯀ꯭ꯂꯕꯅ ꯒ꯭ꯔꯨꯞ Eꯒꯤ ꯑꯔꯣꯏꯕ ꯇꯤꯝ꯫ ꯈꯦꯇ꯭ꯔꯤꯒꯥꯎ FCꯅ ꯒ꯭ꯔꯨꯞ Fꯀꯤ ꯑꯔꯣꯏꯕ ꯇꯤꯝ꯫ ꯒ꯭ꯔꯨꯞ Gꯒꯤ ꯑꯔꯣꯏꯕ ꯇꯤꯝ, ꯄꯞꯖꯤ ꯌꯨꯅꯥꯏꯇꯦꯗ꯫ ꯑꯔꯣꯏꯕꯗ ꯒ꯭ꯔꯨꯞ Hꯀꯤ ꯂꯥꯁ ꯇꯤꯝꯒꯤ ꯌꯥꯍꯧꯗꯕꯗꯨꯅ ꯏꯇꯥ ꯇꯥꯔꯦ ꯑꯗꯨꯅꯦ꯫ ꯆꯥꯉꯝꯗꯕꯤ ꯌꯨꯅꯥꯏꯇꯦꯗ꯫ ꯏꯀꯥꯏ ꯈꯨꯝꯅꯖꯔꯤꯕꯁꯤꯡꯕꯨ ꯊꯥꯒꯠꯆꯕ ꯐꯣꯡꯗꯣꯛꯆꯔꯤ꯫ So, ladies and gentlemen, these are the teams in all the eight pools that we have for the upcoming Goa Trip Takwar Trophy 2026ꯀꯤ ꯄꯨꯜꯗ ꯃꯥꯏ ꯃꯥꯏꯒꯤ ꯒ꯭ꯔꯨꯞꯇ ꯂꯩꯒꯗꯕ ꯇꯤꯝꯁꯤꯡ ꯑꯩꯈꯣꯏ ꯍꯧꯖꯤꯛ ꯂꯥꯎꯊꯣꯛꯆꯕ, ꯗ꯭ꯔꯣ ꯑꯣꯠꯆꯕ ꯂꯣꯏꯖꯔꯦ꯫ ꯒ꯭ꯔꯨꯞ Aꯗ G5 ꯍꯩꯔꯣꯛ, IMFC, ꯏꯔꯣꯝ ꯃꯩꯖ꯭ꯔꯥꯎ, ꯌꯥꯏꯔꯤꯄꯣꯛ FC ꯑꯃꯗꯤ ꯑꯆꯥꯟꯕꯤꯉꯩ FC group Aꯗ ꯂꯩꯒꯅꯤ꯫ ꯒ꯭ꯔꯨꯞ Bꯗ ꯌꯥꯝꯕꯦꯝ FC, FC ꯀꯥꯏꯔꯪ, ꯐꯨꯠꯕꯣꯜ ꯂꯚꯔꯁ ꯊꯧꯅꯥꯎꯖꯝ ꯑꯃꯗꯤ YVA ꯋꯥꯡꯖꯤꯡꯅ ꯒ꯭ꯔꯨꯞ B꯫ Group Cꯗ ꯗꯣꯁꯥ ꯏꯟ FC, Wangoi FC, ꯁꯅꯥ FC ꯑꯃꯗꯤ ꯒꯂꯤ FC ꯈꯥꯉꯕꯣꯛꯅ ꯒ꯭ꯔꯨꯞ Cꯒꯤ ꯑꯣꯏꯅ ꯇꯤꯝꯁꯤꯡ ꯑꯣꯏꯅ ꯂꯩꯔꯦ꯫ ꯑꯗꯨꯒ ꯒ꯭ꯔꯨꯞ Dꯗ we have Endeavour FC, United Secta, PFC ꯑꯃꯗꯤ MYDA ꯃꯥꯏꯔꯦꯜ ꯈꯨꯜ ꯍꯥꯏꯔꯤꯕꯁꯤꯅ ꯒ꯭ꯔꯨꯞ Dꯒꯤ ꯇꯤꯝꯁꯤꯡꯅꯤ꯫ ꯒ꯭ꯔꯨꯞ Eꯗ ꯁꯉꯥꯏꯌꯨꯝꯐꯝ FC, KKK United FC, Thongju FC ꯑꯃꯗꯤ KYC ꯈꯨꯔꯈꯨꯜꯅ ꯒ꯭ꯔꯨꯞ Eꯗ꯫ ꯒ꯭ꯔꯨꯞ Fꯇ ꯄꯨꯈꯥꯎ FC, LYA ꯋꯥꯉꯨ, ꯈꯣꯡꯖꯣꯝ FC, ꯈꯦꯇ꯭ꯔꯤꯒꯥꯎ FCꯅ ꯒ꯭ꯔꯨꯞ Fꯇ꯫ ꯒ꯭ꯔꯨꯞ Gꯗ ꯂꯤꯂꯣꯡ FC, ꯍꯇꯥ ꯒꯣꯂꯥꯄꯇꯤ FC, ꯃꯨꯈꯥꯏ FC ꯑꯃꯗꯤ ꯄꯞꯖꯤ ꯌꯨꯅꯥꯏꯇꯦꯗ꯫ ꯑꯗꯨꯒ ꯑꯔꯣꯏꯕ ꯒ꯭ꯔꯨꯞ Hꯇ we have Secta FC, Football Lovers Manipur, FC ꯇꯦꯟꯊꯥ ꯑꯃꯗꯤ CUB FC ꯍꯥꯏꯔꯤꯕ ꯇꯤꯝ ꯑꯁꯤꯅ ꯒ꯭ꯔꯨꯞ 8ꯀꯤꯗ ꯇꯥꯔꯦ ꯍꯥꯏꯕꯁꯤꯃꯇꯪ ꯑꯩꯈꯣꯏ ꯑꯔꯣꯏꯕ ꯑꯣꯏꯅ ꯑꯃꯨꯛꯇꯪꯒ ꯊꯝꯖꯒꯦ꯫ ꯂꯦꯗꯤꯁ ꯑꯦꯟ ꯖꯦꯟꯇꯜꯃꯦꯟ, ꯑꯩꯈꯣꯏꯅ ꯋꯥꯅ ꯉꯥꯏꯖꯔꯛꯄ ꯍꯥꯏꯇꯥꯔꯦ, ꯃꯔꯨ ꯑꯣꯏꯅ ꯇꯤꯝꯒꯤ ꯔꯦꯄ꯭ꯔꯖꯦꯟꯇꯦꯇꯤꯞꯁꯤꯡꯅ ꯀꯔꯝꯕ ꯒ꯭ꯔꯨꯞꯇ ꯀꯅꯥꯒ ꯊꯦꯡꯅꯒꯗꯣꯏꯅꯣ ꯍꯥꯏꯗꯅ ꯋꯥꯅ ꯉꯥꯏꯖꯔꯛꯄ ꯑꯩꯈꯣꯏ ꯍꯧꯖꯤꯛ ꯇꯔꯪ ꯇꯔꯪꯅ ꯏꯁꯦꯡ ꯁꯦꯡꯅ ꯎꯕ ꯐꯪꯖꯔꯦ ꯍꯥꯏꯕꯁꯤ ꯊꯝꯖꯔꯒ, ꯊꯧꯔꯝꯒꯤ ꯃꯈꯥ ꯆꯠꯊꯖꯔꯛꯄ ꯑꯣꯏꯅ ꯉꯁꯤꯒꯤ ꯑꯁꯤꯒꯨꯝꯂꯕ ꯒꯣꯋꯥ ꯇ꯭ꯔꯤꯞ ꯇꯛꯋꯥ ꯇ꯭ꯔꯣꯐꯤ 2026ꯀꯤ ꯑꯣꯐꯤꯁꯤꯌꯦꯜ ꯗ꯭ꯔꯣ ꯏꯚꯦꯟꯠꯀꯤ ꯊꯧꯔꯝꯗ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯅꯔꯦꯕꯜ MLA 23 ꯃꯌꯥꯡ ꯏꯝꯐꯥꯜ ꯑꯦꯁꯦꯝꯕ꯭ꯂꯤ ꯀꯟꯁꯇꯤꯇ꯭ꯋꯦꯟꯁꯤ, ꯃꯤꯡ ꯑꯣꯏꯅ ꯍꯪꯒꯠꯆꯔꯕꯗ ꯁ꯭ꯔꯤ ꯀꯣꯡꯈꯥꯝ ꯔꯣꯕꯤꯟꯗ꯭ꯔꯣ ꯁꯤꯡꯅ ꯋꯥꯔꯣꯜ ꯈꯔꯗꯪ ꯊꯝꯕꯤꯔꯅꯅꯕ ꯑꯩ ꯅꯣꯜꯂꯨꯛꯆꯔꯤ꯫ A very good afternoon to all of you. ꯉꯁꯤ ꯑꯩꯈꯣꯏ ꯇꯛꯋꯥ Trophy 2026. Firstly, I want to thanks to my friend Ajanta. ꯑꯩ ꯏꯃꯥꯟꯅꯕꯅꯤ, ꯂꯥꯏꯔꯤꯛ ꯇꯝꯃꯤꯟꯅꯔꯛꯄꯅꯤ꯫ After such a long gap, ꯂꯥꯏꯔꯤꯛ ꯇꯝꯂꯨꯔꯀꯥꯟꯗ ꯑꯃꯨꯛ ꯁꯤꯗ ꯑꯃꯨꯛ ꯊꯦꯡꯅꯕꯅꯤ꯫ ꯑꯃꯨꯛ ꯃꯥꯏ ꯃꯥꯏ ꯂꯝꯕꯤ ꯑꯃꯨꯛ, ꯃꯥꯏꯅ ꯃꯥꯒꯤ, ꯑꯩꯒꯤꯅ ꯑꯩ ꯑꯃꯨꯛ ꯆꯠꯃꯤꯟꯅꯕꯗꯒꯤ ꯊꯦꯡꯅꯕꯁꯨ ꯄꯥꯛ ꯐꯪꯗꯦ꯫ ꯇꯧꯕꯇꯕꯨ ꯃꯇꯝ ꯁꯥꯡꯕ ꯃꯃꯥꯡꯗ ꯂꯥꯏꯔꯤꯛ ꯇꯝꯃꯤꯟꯅꯔꯝꯕ ꯑꯩꯈꯣꯏꯒꯤ ꯑꯋꯥ ꯅꯨꯡꯉꯥꯏ ꯃꯌꯥꯝ ꯁꯤꯌꯔ ꯇꯧꯃꯤꯟꯅꯔꯛꯄ ꯉꯁꯤ ꯌꯥꯝ ꯅꯨꯡꯉꯥꯏ꯫ Specially I want to thanks Ajanta, ꯑꯩꯈꯣꯏꯒꯤ ꯇꯛꯋꯥꯒꯤ ꯏꯚꯦꯟꯠ ꯁꯤꯒꯨꯝꯕꯗ ꯑꯩꯉꯣꯟꯗ ꯆꯥꯟꯁ ꯄꯤꯕꯤꯗꯅ ꯁꯨꯝꯕ ꯌꯥꯎꯕ ꯐꯪꯍꯟꯕ, ꯑꯦꯟ ꯏꯚꯟ ꯇꯛꯋꯥꯒꯤ ꯇꯤꯝ, ꯑꯩꯈꯣꯏꯒꯤ ꯂꯩꯔꯤꯕ ꯃꯌꯥꯝ ꯃꯦꯝꯕꯔꯁꯤꯡ, ꯉꯁꯤ ꯇꯤꯟꯕꯤꯔꯤꯕ ꯃꯥꯡꯗ ꯂꯦꯡꯖꯟꯕꯤꯔꯤꯕ ꯑꯩꯈꯣꯏꯒꯤ ꯔꯤꯅꯥꯎꯟ ꯄ꯭ꯂꯦꯌꯔ, ꯑꯩꯈꯣꯏꯒꯤ ꯏꯆꯦ ꯕꯦꯃꯦꯝ, ꯑꯩꯈꯣꯏꯒꯤ ꯇꯥꯃꯣ ꯂꯩꯕꯤꯔꯤꯕ ꯑꯩꯒꯤ ꯏꯌꯥꯝꯕ ꯇꯥ ꯔꯥꯃꯦꯁꯣꯔ, and all the teams owner, ꯉꯁꯤ ꯂꯥꯛꯄꯤꯔꯤꯕ ꯈ꯭ꯋꯥꯏ ꯄꯨꯝꯅꯃꯛꯄꯨ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ, ꯑꯗꯨꯒ ꯂꯩꯕꯤꯔꯤꯕ ꯑꯥꯔꯇꯤꯁꯁꯤꯡ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯅꯨꯡꯉꯥꯏꯔꯗꯤ ꯉꯁꯤ ꯑꯑꯣꯟꯕ ꯑꯃ ꯐꯨꯠꯕꯣꯜꯒꯤ, ꯐꯨꯠꯕꯣꯜꯗꯤ ꯑꯩꯈꯣꯏ ꯃꯅꯤꯄꯨꯔꯗ ꯉꯥꯎꯗꯕ ꯀꯅꯥꯝ ꯂꯩꯇꯦ꯫ ꯑꯩ ꯇꯁꯦꯡꯅ ꯑꯩ ꯐꯨꯠꯕꯣꯜ ꯁꯥꯟꯅꯗꯦ, ꯇꯧꯕꯇꯕꯨ ꯑꯦꯕ꯭ꯔꯤ ꯋꯥꯔꯜ ꯀꯞ ꯅꯠꯇ꯭ꯔꯒ ꯑꯇꯣꯞꯄ ꯇ꯭ꯔꯣꯐꯤ ꯑꯃ ꯁꯥꯟꯅꯔꯛꯄ ꯑꯩꯈꯣꯏꯒꯤ ꯇꯤꯚꯤꯗ ꯂꯥꯛꯄ ꯃꯇꯝꯗ ꯄ꯭ꯂꯦꯌꯔꯁꯤꯡ ꯃꯃꯤꯡ ꯈꯪꯗ꯭ꯔꯒꯁꯨ ꯑꯗꯨꯝ ꯏꯟꯇꯔꯦꯁ ꯌꯥꯎꯅ ꯑꯗꯨꯝ ꯌꯦꯡꯉꯤ, ꯑꯗꯨꯝ ꯑꯍꯤꯡ ꯍꯧꯒꯠꯂꯒ ꯈꯣꯠꯂꯒ꯫ ꯅꯨꯡꯉꯥꯏꯕ ꯑꯃꯅ ꯉꯁꯤꯒꯤ ꯁꯤꯒꯤ ꯂꯦꯚꯦꯜꯗ ꯄꯨꯔꯛꯄꯁꯦ ꯑꯩ ꯈꯜꯂꯤ ꯑꯖꯟꯇꯥ ꯅꯠꯇ꯭ꯔꯗꯤ ꯉꯝꯃꯣꯏꯅ꯫ ꯃꯍꯥꯛꯅ ꯃꯄꯥꯟꯂꯣꯝꯗ ꯇꯝꯃꯨꯕ, ꯃꯦꯅꯦꯖꯃꯦꯟ ꯀꯩꯀꯩ ꯇꯧꯔꯨꯕ ꯈꯣꯠꯂꯨꯕ ꯇꯝꯃꯨꯕ ꯃꯌꯥꯝꯗꯨꯒꯤ ꯁꯤꯗ ꯑꯩꯈꯣꯏꯅ ꯑꯦꯄ꯭ꯂꯥꯏ ꯇꯧꯕꯤꯔꯛꯄ꯫ ꯑꯩꯈꯣꯏ ꯃꯅꯤꯄꯨꯔꯁꯦ ꯑꯩꯅ ꯁꯨꯝ ꯌꯦꯡꯉꯛꯄꯗ ꯃꯇꯧ ꯇꯝꯕ ꯌꯥꯝ ꯍꯩ ꯑꯩꯈꯣꯏ꯫ ꯑꯐꯕꯗꯤ ꯑꯃꯨꯛ ꯇꯝꯃꯨ ꯌꯥꯗꯕ꯫ ꯑꯩꯈꯣꯏꯒꯤ ꯂꯩꯔꯤꯕ ꯃꯅꯤꯄꯨꯔꯗ ꯆꯠꯅꯔꯣꯜ, ꯑꯩꯈꯣꯏ ꯃꯇꯝ ꯑꯃꯗ ꯀꯣꯔꯤꯌꯟ ꯁꯤꯔꯤꯌꯦꯜ ꯌꯥꯝ ꯌꯦꯡꯉꯝꯃꯤ, ꯑꯍꯟꯗꯒꯤ ꯑꯉꯥꯡꯗꯒꯤ ꯍꯧꯔꯛꯏ ꯃꯌꯥꯝ꯫ ꯑꯗꯨꯗ ꯃꯇꯧ ꯇꯝꯃ ꯑꯗꯨꯝ ꯆꯠꯈꯤꯕ ꯑꯃꯨꯛ꯫ ꯑꯗꯨꯗꯒꯤ ꯀꯣꯏꯕ ꯂꯥꯡꯕ ꯈꯣꯠꯄ ꯀꯩꯀꯩ ꯇꯧꯕ ꯃꯌꯥꯝꯁꯦ ꯑꯃꯔꯣꯝꯗ ꯅꯨꯡꯉꯥꯏꯕꯗ ꯍꯦꯟꯅ ꯑꯩꯈꯣꯏꯅ ꯀꯩꯅꯣ ꯇꯧꯕꯒꯤ ꯇꯥꯏꯞꯇ ꯑꯗꯨꯝ ꯂꯥꯛꯄ ꯑꯩꯈꯣꯏ ꯃꯅꯤꯄꯨꯔꯒꯤ ꯂꯩꯔꯤꯕ꯫ ꯇꯧꯕꯇꯕꯨ ꯁꯤꯒꯨꯝꯕ ꯑꯩꯈꯣꯏ, ꯑꯩꯒꯤ ꯏꯃꯥꯟꯅꯕꯅ ꯁꯨꯃꯥꯏꯅ ꯊꯣꯛꯄꯤꯔꯛꯇꯅ ꯑꯩꯈꯣꯏ ꯃꯄꯥꯟꯂꯣꯝꯗ ꯁꯤꯒꯤ ꯉꯁꯤ ꯑꯩ ꯀꯥꯔꯅꯤꯚꯦꯜ ꯑꯩꯈꯣꯏ ꯉꯁꯥꯏ ꯏꯚꯦꯟ ꯑꯃ ꯍꯥꯞꯄꯦꯅ ꯍꯥꯏꯕꯗꯣ ꯅꯨꯡꯉꯥꯏꯗ꯫ ꯑꯇꯣꯞꯄ ꯑꯩꯈꯣꯏꯒꯤ ꯂꯥꯏꯔꯤꯛ ꯇꯝꯃꯛꯄ ꯃꯇꯝꯗ ꯃꯄꯥꯟꯂꯣꯝꯗ ꯀꯩꯅꯣ ꯈꯛꯇ ꯐꯣꯀꯁ ꯇꯧꯗꯦꯗꯤ ꯑꯩꯈꯣꯏꯒꯤ ꯁ꯭ꯄꯣꯔꯠꯇ ꯐꯣꯀꯁ ꯇꯧꯗꯦꯕ, ꯂꯩꯔꯤꯕ ꯏꯟꯚꯥꯏꯔꯟꯃꯦꯟ, ꯂꯩꯔꯤꯕ ꯁꯣꯁꯥꯏꯇꯤ, ꯂꯩꯔꯤꯕ ꯃꯌꯥꯝꯁꯤꯒꯤ ꯑꯄꯨꯟꯕ ꯑꯃ ꯄꯨꯔꯛꯑꯒ ꯄꯨꯂꯞ ꯏꯚꯦꯟꯗꯨꯗ ꯄꯨꯂꯞ ꯑꯣꯏꯅ ꯀꯂꯦꯛꯇꯤꯞꯂꯤ ꯅꯨꯡꯉꯥꯏꯕꯁꯨ ꯌꯥꯎꯍꯟꯕ, ꯏꯁꯩ ꯅꯣꯡꯃꯥꯏ ꯀꯩꯀꯩ ꯂꯣꯏꯅꯃꯛ ꯁꯥꯟꯅꯕ ꯈꯣꯠꯅꯕ ꯀꯩꯀꯩ ꯂꯣꯏ ꯀꯂꯦꯛꯇꯤꯞ ꯇꯧꯔꯒ ꯑꯩꯈꯣꯏ ꯀꯣꯂꯦꯖ, ꯑꯌꯥꯝꯕꯅ ꯀꯣꯂꯦꯖꯀꯤ ꯀꯩꯅꯣ ꯑꯣꯏꯔꯝꯒꯅꯤ ꯃꯥ ꯄꯨꯊꯣꯛꯏ ꯊꯤꯝꯁꯦ ꯂꯣꯏꯅꯃꯛ ꯑꯩꯈꯣꯏꯅ ꯀꯣꯂꯦꯖ ꯃꯄꯥꯟ ꯇꯝꯃꯤ ꯃꯇꯝꯗ ꯂꯣꯏ ꯇꯧꯔꯛꯄ ꯃꯌꯥꯝꯗꯨꯅꯤ꯫ ꯑꯁꯤꯗ ꯄꯨꯕꯤꯔꯛꯇꯅ ꯃꯥꯅ ꯁꯤꯗ ꯑꯩꯈꯣꯏꯁꯨ ꯇꯧꯔꯛꯏ, ꯇꯧꯕꯇꯕꯨ ꯑꯩꯈꯣꯏ ꯁꯤꯗ ꯏꯝꯄ꯭ꯂꯤꯃꯦꯟ ꯇꯧꯕ ꯉꯝꯗꯦ꯫ ꯇꯧꯕ ꯑꯩꯒꯤ ꯃꯔꯨꯞꯅ ꯁꯨꯃꯥꯏꯅ ꯏꯝꯄ꯭ꯂꯤꯃꯦꯟ ꯇꯧꯕꯤꯗꯅ ꯈꯣꯠꯇꯅ ꯃꯌꯥꯝꯗ ꯅꯦꯛꯁ ꯂꯦꯚꯦꯜ ꯑꯃ ꯁꯨꯃꯥꯏꯅ ꯄꯨꯊꯣꯛꯄꯤꯔꯛꯄ꯫ ꯑꯩꯗꯤ ꯑꯍꯥꯟꯕꯅꯤ ꯁꯨꯃꯥꯏꯅ ꯎꯕ꯫ ꯐꯨꯠꯕꯣꯜꯒꯤ ꯇꯣꯔꯅꯥꯃꯦꯟꯗꯤ ꯃꯌꯥꯝ ꯌꯥꯎꯔꯦ ꯑꯩꯈꯣꯏ, ꯑꯦꯁ ꯑꯦ ꯆꯤꯐ ꯒꯦꯁ ꯑꯣꯏꯅ, as a guest of honour ꯑꯣꯏꯅ꯫ ꯇꯧꯕꯇꯕꯨ ꯁꯤꯒꯤ ꯂꯦꯚꯦꯜꯗ ꯄꯨꯈꯠꯄꯤꯔꯛꯑꯒ ꯂꯩꯔꯤꯕ ꯇꯤꯝ ꯑꯣꯅꯔ ꯃꯌꯥꯝ ꯂꯥꯛꯄꯤꯔꯒ ꯉꯥꯏꯍꯥꯛ ꯒꯦꯗꯔꯤꯡ ꯇꯧꯔꯒ ꯄ꯭ꯂꯦꯌꯔꯁꯤꯡꯒꯤ ꯊꯥꯛ ꯑꯃ ꯄꯨꯈꯠꯄꯤꯕꯁꯦ, ꯃꯁꯤꯁꯦ ꯁꯤꯗꯒꯤ ꯍꯦꯟꯅꯁꯨ ꯄꯨꯈꯠꯄ ꯉꯝꯕ ꯑꯣꯏꯕꯤꯌꯨ꯫ ꯑꯗꯨꯒ ꯑꯩ ꯁ꯭ꯄꯦꯁꯦꯜꯂꯤ thanks ꯇꯧꯅꯤꯡꯉꯤꯗꯤ ꯒꯣꯔ ꯇ꯭ꯔꯤꯞ, ꯑꯩꯈꯣꯏꯒꯤ ꯒꯣꯔ trip.comꯁꯦ ꯁꯨꯃꯥꯏꯅ ꯁ꯭ꯄꯣꯟꯁꯔ ꯇꯧꯕꯤꯕ, ꯃꯥꯗ ꯅꯠꯇꯅ ꯑꯩꯈꯣꯏꯒꯤ ꯑꯇꯣꯞꯄ ꯀ꯭ꯂꯥꯁꯤꯛꯀꯤ ꯂꯩꯔꯤꯕ ꯑꯩꯈꯣꯏ ꯑꯪꯀꯜ ꯑꯔꯨꯟꯒꯤ ꯃꯥꯒꯤ ꯐꯔꯝ ꯂꯩꯔꯤꯕ ꯈꯣꯠꯂꯤꯕ ꯑꯇꯣꯞꯄ ꯁ꯭ꯄꯣꯟꯁꯔ ꯇꯧꯕꯤꯔꯤꯕ ꯃꯌꯥꯝꯁꯦ ꯃꯇꯝ ꯑꯃꯗꯗꯤ ꯑꯩꯈꯣꯏꯒꯤ ꯁ꯭ꯄꯣꯟꯁꯔ ꯇꯧꯒꯗꯕ ꯄ꯭ꯂꯦꯌꯔꯁꯤꯡꯗ ꯅꯠꯇ꯭ꯔꯒ ꯄꯨꯊꯣꯛꯄꯤꯒꯗꯕ ꯄꯥꯛ ꯂꯩꯇꯦ꯫ ꯍꯧꯖꯤꯛꯁꯨ ꯌꯥꯝ ꯋꯥꯔꯤ꯫ Manipur as a small state, ꯑꯩꯈꯣꯏꯒꯤ ꯏꯟꯗꯁꯇ꯭ꯔꯤꯁꯨ ꯂꯩꯇꯦ, ꯇꯧꯕꯇꯕꯨ ꯑꯦꯟꯇꯔꯄ꯭ꯔꯤꯅꯔ ꯈꯔ ꯊꯣꯛꯂꯛꯏꯕ ꯈꯣꯠꯂꯤꯕ ꯁꯛꯁꯦꯁ ꯑꯣꯏꯕꯁꯨ ꯌꯥꯝꯅ ꯔꯦꯠ ꯋꯥꯡꯕ ꯅꯠꯇꯦ꯫ ꯇꯧꯕꯇꯕꯨ ꯍꯤꯡꯅꯕ ꯂꯝꯕꯤ ꯆꯠꯄ꯫ ꯃꯈꯣꯏꯅ ꯁ꯭ꯄꯣꯟꯁꯔ ꯇꯧꯒꯗꯕꯁꯨ, ꯄ꯭ꯂꯦꯌꯔ ꯑꯃ ꯁ꯭ꯄꯣꯟꯁꯔ ꯇꯧꯒꯗꯕ ꯅꯠꯇ꯭ꯔꯒ ꯇꯤꯝ ꯑꯃ ꯁ꯭ꯄꯣꯟꯁꯔ ꯇꯧꯒꯗꯕꯁꯨ ꯄꯨꯂꯞ ꯐꯨꯜ ꯐ꯭ꯂꯦꯖꯦꯗꯂꯤ ꯉꯝꯗꯕ, ꯃꯇꯝ ꯈꯔꯗꯤ ꯄꯨꯔꯝꯃꯒ ꯑꯃꯨꯛ ꯃꯍꯥꯛꯀꯤ ꯂꯩꯔꯤꯕ ꯕꯤꯖꯤꯅꯦꯁ ꯑꯣꯏꯒꯦꯔꯥ ꯃꯥꯅ ꯇꯧꯔꯤꯕ ꯊꯕꯛꯇꯣ ꯑꯃꯨꯛ ꯗꯥꯎꯟ ꯇꯧꯔꯛꯄ ꯆꯠꯂꯛꯄꯗꯒꯤ ꯑꯃꯨꯛꯁꯨ ꯇꯧ ꯉꯝꯗꯕ, ꯑꯁꯤꯒꯨꯝꯕ ꯋꯥꯔꯕ ꯀꯌꯥ ꯃꯌꯥꯝ ꯊꯦꯡꯅꯗꯕꯁꯨ ꯅꯠꯇꯦ꯫ ꯇꯧꯕꯇꯕꯨ ꯍꯧꯖꯤꯛ ꯑꯩꯅ ꯄꯥꯝꯃꯤꯕꯅ, ꯑꯩꯅ ꯁꯨꯝ ꯁꯖꯦꯁꯟꯅꯤ, ꯃꯅꯤꯄꯨꯔꯗ ꯐꯨꯠꯕꯣꯜ ꯄꯥꯝꯃꯛꯄꯗꯒꯤ ꯉꯁꯤ ꯐꯨꯠꯕꯣꯜ ꯇꯔꯐ ꯑꯅ ꯈꯪꯅꯔꯤꯕ ꯑꯩꯈꯣꯏ ꯑꯥꯔꯇꯤꯐꯤꯁꯦꯜ ꯇꯔꯐ ꯑꯅ ꯑꯩꯈꯣꯏꯅ ꯁꯦꯝꯃꯤꯕꯁꯦ ꯃꯐꯝ ꯈꯨꯗꯤꯡꯃꯛ ꯂꯣꯏ ꯁꯦꯝꯃꯛꯄ ꯇꯥꯏꯞꯇ ꯇꯧꯔꯦ꯫ ꯇꯧꯕꯇꯕꯨ ꯑꯉꯥꯡ ꯐꯍꯟꯅꯕ꯭ꯔꯥ, ꯍꯧꯒꯠꯂꯛꯏꯕ ꯑꯉꯥꯡꯁꯤꯡ ꯐꯍꯟꯅꯕ꯭ꯔꯥ, ꯅꯠꯇ꯭ꯔꯒ ꯄꯩꯁꯥ ꯑꯩꯈꯣꯏ ꯏꯟꯀꯝ ꯐꯅꯕ ꯖꯦꯅꯦꯔꯦꯠ ꯇꯧꯅꯕ꯭ꯔꯥ, ꯁꯨꯝ ꯇꯔꯐ ꯁꯥꯔꯤꯁꯦ ꯑꯉꯥꯡ ꯁꯥꯟꯅꯅꯕꯅꯤ꯫ ꯁꯥꯟꯅꯔꯤꯕ ꯇꯔꯐꯁꯦ ꯑꯉꯥꯡꯁꯤꯡꯒꯤ ꯇꯧꯔꯤꯕ ꯑꯩꯈꯣꯏꯒꯤ ꯂꯩꯔꯤꯕ ꯑꯩꯈꯣꯏꯒꯤ ꯐꯖꯅ ꯇꯧ ꯁꯥꯗ꯭ꯔꯒꯗꯤ ꯑꯩꯈꯣꯏꯒꯤ 1 5 10 ꯊꯥꯔꯒ ꯁꯥꯕꯁꯨ ꯃꯌꯥꯝ ꯌꯥꯎꯔꯤ꯫ ꯇꯧꯅ ꯇꯧꯅꯕ ꯃꯊꯛꯇ ꯀꯥꯔꯄꯦꯠ ꯊꯥꯖꯤꯜꯂꯒ ꯄꯨꯡꯒꯤ ꯑꯗꯨ ꯂꯧꯔꯒ ꯃꯁꯤꯅ ꯑꯃꯨꯛ ꯄ꯭ꯂꯦꯌꯔꯁꯤꯡ ꯑꯉꯥꯡ ꯍꯧꯔꯛꯏ ꯃꯌꯥꯝꯁꯦ ꯃꯈꯣꯏꯗ ꯅꯤ ꯏꯟꯖꯔꯤ ꯇꯧꯔꯛꯄ ꯑꯃ ꯇꯧꯕ ꯃꯌꯥꯝ ꯑꯃ ꯑꯩꯈꯣꯏ ꯐꯨꯠꯕꯣꯜꯒꯤ ꯂꯩꯔꯤꯕ ꯑꯩꯈꯣꯏꯒꯤ ꯇꯤꯝꯒꯤ ꯑꯩꯈꯣꯏꯒꯤ ꯂꯩꯕꯤꯔꯤꯕ ꯃꯄꯨꯁꯤꯡ ꯅꯠꯇ꯭ꯔꯒ ꯀꯣꯆ ꯂꯩꯔꯤꯕ ꯈꯣꯠꯂꯤꯕ ꯃꯌꯥꯝꯅꯁꯨ ꯂꯣꯏ ꯈꯪꯉꯝꯃꯅꯤ꯫ ꯃꯈꯣꯏꯗ ꯏꯟꯖꯔꯤ ꯇꯧꯔꯛꯄ ꯈꯣꯠꯂꯛꯄ, ꯑꯗꯨꯒ ꯆꯍꯤ 18, 19 ꯁꯨꯔꯀꯥꯟꯗ ꯏꯟꯖꯔꯤꯁꯦ ꯍꯦꯟꯒꯠꯂꯛꯇꯅ ꯁꯥꯟꯅ ꯉꯝꯗꯕ ꯄ꯭ꯂꯦꯌꯔꯁꯤꯡꯁꯨ ꯃꯌꯥꯝ ꯌꯥꯎꯔꯤ꯫ ꯑꯗꯣ ꯌꯥꯔꯒꯗꯤ ꯑꯩꯈꯣꯏꯒꯤ ꯁꯤꯒꯤ ꯂꯩꯔꯤꯕ ꯑꯩꯈꯣꯏꯒꯤ ꯑꯦꯁꯣꯁꯤꯌꯦꯁꯟꯁꯨ ꯂꯩꯔꯤ ꯑꯩꯈꯣꯏ ꯐꯨꯠꯕꯣꯜꯒꯤ, ꯌꯥꯔꯒꯗꯤ ꯇꯔꯐ ꯈꯨꯗꯤꯡꯃꯛ ꯁꯥꯔꯤꯕ ꯈꯣꯠꯂꯤꯕ ꯃꯌꯥꯝꯁꯦ ꯑꯃꯨꯛꯇꯪ ꯆꯦꯛ ꯇꯧꯕꯤꯔꯒ ꯁꯥꯔꯀꯥꯟꯗ ꯁꯤꯒꯤ ꯅꯤꯌꯣꯝ, ꯁꯤꯒꯤ ꯀꯩꯅꯣꯁꯤ ꯌꯧꯗ꯭ꯔꯒꯗꯤ ꯇꯧꯕꯤꯒꯅꯨ ꯈꯣꯠꯀꯅꯨꯅ, ꯅꯠꯇ꯭ꯔꯒ ꯃꯌꯥꯝꯗ ꯇꯥꯛꯊꯣꯛꯄ ꯑꯃ, ꯄ꯭ꯂꯦꯌꯔꯁꯤꯡꯗ ꯁꯤꯒꯤ ꯇꯔꯐꯁꯤ ꯁꯤꯖꯤꯟꯅꯕꯤꯒꯅꯨ, ꯑꯃ ꯇꯧꯕꯤꯒꯅꯨꯅ ꯍꯥꯏꯔꯒ ꯃꯁꯥꯒꯤ ꯉꯥꯏꯍꯥꯛꯇꯪꯒꯤ ꯇꯥꯏꯝ ꯄꯥꯁ ꯇꯧꯅꯕ ꯑꯩꯈꯣꯏꯅ ꯆꯍꯤ ꯑꯦꯖꯦꯠ ꯑꯣꯏꯔꯕ ꯑꯩꯈꯣꯏꯅ ꯉꯥꯏꯍꯥꯛꯇꯪ ꯁꯥꯟꯅꯔꯒ ꯍꯨꯃꯥꯡ ꯇꯥꯅꯕ ꯈꯣꯠꯅꯔꯒ ꯁꯥꯟꯅꯕꯕꯨꯗꯤ ꯀꯩꯁꯨ ꯀꯥꯏꯗꯦ꯫ ꯇꯧꯕꯇꯕꯨ ꯅꯧꯅ ꯍꯧꯒꯠꯂꯛꯏꯕ ꯄ꯭ꯂꯦꯌꯔꯁꯤꯡ ꯈꯪꯗꯕꯅꯤꯅ ꯃꯣꯏꯗꯤ ꯁꯥꯟꯅꯍꯧꯗ꯭ꯔꯤ, ꯉꯥꯏꯍꯥꯛꯀꯤ ꯂꯩꯇꯕꯅꯤꯅ ꯋꯥꯏ ꯍꯥꯏꯗꯤ ꯇꯔꯐ ꯑꯃ ꯁꯥꯕꯗ ꯄꯩꯁꯥ ꯃꯌꯥꯝ ꯆꯪꯉꯤ, ꯃꯐꯝ ꯈꯨꯗꯤꯡꯃꯛ ꯂꯩꯕ ꯅꯠꯇꯦ꯫ ꯈꯔ ꯑꯃꯗꯤ ꯐꯖꯅ ꯄ꯭ꯂꯦꯌꯔꯁꯤꯡꯒꯤ ꯈꯜꯂꯒ ꯐꯖꯅ ꯑꯩꯈꯣꯏꯒꯤ ꯀꯧꯔꯒ, ꯏꯟꯖꯤꯅꯤꯌꯥꯔ ꯀꯩꯀꯩ ꯀꯧꯔꯒ ꯃꯈꯣꯏꯒꯤ ꯐꯖꯅ ꯂꯦꯌꯔ ꯕꯥꯏ ꯂꯦꯌꯔ ꯁꯦꯝꯃꯒ ꯈꯣꯠꯂꯒ ꯃꯈꯣꯏꯒꯤ ꯁꯣꯐꯟ ꯑꯣꯏꯅꯕ ꯀꯩꯀꯩ ꯇꯧꯅꯕ ꯃꯌꯥꯝ ꯇꯧꯔꯒ ꯇꯧꯕꯁꯨ ꯌꯥꯎꯋꯤ꯫ ꯃꯁꯤꯃ ꯑꯩꯒꯤ ꯃꯥꯏꯀꯩꯗꯒꯤ ꯌꯥꯔꯒꯗꯤ ꯑꯩꯈꯣꯏꯒꯤ ꯂꯩꯔꯤꯕ ꯑꯦꯁꯣꯁꯤꯌꯦꯁꯟ, ꯑꯩꯈꯣꯏ ꯐꯨꯠꯕꯣꯜꯒꯤ ꯂꯩꯔꯤꯕ ꯃꯌꯥꯝꯁꯤꯅ ꯆꯦꯛ ꯇꯧꯕꯤꯔꯒꯗꯤ, ꯑꯩꯅ ꯈꯪꯅꯤꯡꯉꯤꯁꯦ, ꯋꯥꯅ ꯄꯦꯔꯦꯟꯁꯁꯤꯡꯅ ꯍꯧꯖꯤꯛ ꯐꯨꯠꯕꯣꯜ ꯁꯥꯟꯅ ꯆꯠꯄꯒꯤ ꯑꯩꯈꯣꯏ ꯃꯅꯨꯡ ꯁꯥꯟꯅꯕ, ꯃꯅꯤꯄꯨꯔ ꯃꯅꯨꯡ ꯁꯥꯟꯅꯕꯗꯤ ꯀꯩꯁꯨ ꯌꯥꯝꯅ ꯀꯥ ꯍꯦꯟꯅ ꯄ꯭ꯔꯣꯕ꯭ꯂꯦꯝ ꯂꯩꯔꯝꯃꯣꯏ꯫ ꯋꯦꯔꯦꯁ ꯑꯇꯣꯞꯄ ꯁ꯭ꯇꯦꯠꯇ ꯊꯥꯕ ꯃꯇꯝꯗ ꯍꯧꯖꯤꯛ ꯀꯣꯆꯤꯡꯒꯤ ꯑꯩꯈꯣꯏꯒꯤ ꯀꯦꯟꯗ꯭ꯔꯗꯒꯤꯁꯨ ꯑꯩꯈꯣꯏꯒꯤ ꯂꯩꯔꯤꯕ ꯆꯟꯗꯤꯒꯔꯗ ꯄ꯭ꯂꯦꯌꯔꯁꯤꯡ ꯃꯌꯥꯝ ꯆꯠꯄ ꯌꯥꯎꯔꯦ꯫ ꯍꯧꯖꯤꯛ ꯀ꯭ꯂꯕꯁꯤꯡꯗ ꯁꯥꯟꯅꯕꯁꯨ ꯌꯥꯎꯔꯦ꯫ ꯃꯟꯊꯂꯤ ꯃꯈꯣꯏꯒꯤ ꯁ꯭ꯇꯥꯏꯄꯦꯟ ꯐꯪꯕꯁꯨ ꯃꯌꯥꯝ ꯌꯥꯎꯔꯦ꯫ ꯁꯨꯃꯥꯏꯅ ꯍꯣꯠꯅꯖꯕ ꯄꯦꯔꯦꯟꯁꯁꯤꯡꯗ ꯈꯪꯗꯕ ꯁꯥꯇ꯭ꯔ ꯑꯃꯗ ꯑꯗꯨꯒꯤ ꯏꯟꯖꯔꯤ ꯀꯩꯀꯩ ꯂꯥꯛꯄ ꯃꯇꯝꯗꯗꯤ ꯃꯈꯣꯏꯒꯤ ꯗ꯭ꯔꯤꯝ ꯁꯦꯇꯔ ꯇꯧꯕ ꯃꯇꯝꯗꯗꯤ ꯑꯉꯥꯡꯁꯤꯡꯁꯨ, ꯄꯦꯔꯦꯟꯁꯁꯤꯡꯁꯨ ꯌꯥꯝ ꯁꯣꯛꯄꯗꯣ ꯁꯣꯛꯇꯅꯕ ꯈꯤꯇꯪ ꯑꯩꯈꯣꯏꯅ ꯄ꯭ꯔꯤꯀꯣꯁꯟ ꯂꯧꯍꯧꯁꯦꯅ ꯁꯤꯃ ꯊꯝꯖꯕꯅꯤ꯫ ꯑꯩꯗꯤ ꯉꯁꯥꯏ ꯏꯆꯦ ꯕꯦꯝꯃꯅ ꯍꯥꯏꯔꯛꯄꯗꯣ, ꯅꯨꯄꯤꯁꯤꯡꯒꯤ ꯐꯨꯠꯕꯣꯜ ꯍꯥꯞꯄ ꯍꯥꯏꯕꯗꯣ ꯍꯥꯞꯄꯝꯗ꯭ꯔꯒꯗꯤ ꯑꯩꯈꯣꯏ ꯉꯝꯅꯕ ꯁ꯭ꯄꯣꯟꯁꯔ ꯃꯊꯪꯗꯩ ꯇꯧꯔꯒꯦꯅ ꯍꯥꯏꯒꯦ ꯇꯧꯔꯝꯕꯅꯤ꯫ ꯑꯗꯣ ꯍꯥꯞꯄꯦꯅ ꯍꯥꯏꯔꯦ꯫ ꯑꯗꯨ ꯑꯩꯈꯣꯏꯁꯨ ꯉꯝꯃꯤꯈꯩ ꯑꯩꯈꯣꯏꯒꯤ ꯇꯔꯐꯇꯒꯤ, ꯑꯩꯈꯣꯏ ꯃꯥꯏꯀꯩꯗꯒꯤ ꯑꯞ ꯇꯨ ꯑꯩꯈꯣꯏꯅ ꯉꯝꯃꯤꯕ ꯑꯦꯛꯁꯇꯦꯟ ꯇꯧꯖꯒꯦ, ꯍꯦꯜꯞ ꯇꯧꯅꯕ ꯍꯣꯠꯅꯕ꯫ ꯑꯗꯨꯒ ꯂꯩꯔꯤꯕ ꯑꯩꯈꯣꯏꯒꯤ ꯁꯔꯀꯥꯔꯒꯤ ꯇꯔꯐꯇꯩꯁꯨ ꯑꯦꯅꯤ ꯐꯤꯜꯗ, ꯐꯨꯠꯕꯣꯜ ꯈꯛꯇ ꯅꯠꯇꯦ, ꯑꯦꯅꯤ ꯐꯤꯜꯗ ꯀꯩꯁꯨ ꯌꯥꯝꯅ ꯐꯪꯕꯁꯨ ꯅꯠꯇꯦ꯫ ꯑꯩꯈꯣꯏꯒꯤ ꯁꯞꯄꯣꯔꯠ ꯐꯪꯒꯗꯕ ꯍꯥꯏꯔꯨꯔꯒꯗꯤ ꯁ꯭ꯄꯣꯔꯠ ꯍꯥꯎꯁꯅꯦꯅ ꯍꯥꯏ ꯑꯩꯈꯣꯏꯒꯤ ꯃꯅꯤꯄꯨꯔꯁꯦ꯫ ꯁ꯭ꯄꯣꯔꯠ ꯍꯥꯎꯁ ꯑꯣꯏꯔꯤꯕ ꯃꯅꯤꯄꯨꯔꯁꯤꯗ ꯐꯪꯉꯤꯕ ꯑꯩꯈꯣꯏꯒꯤ ꯁꯨꯕꯤꯙꯥ ꯄꯤꯔꯤꯕ ꯑꯇꯣꯞꯄ ꯁ꯭ꯇꯦꯠꯇꯒꯤ ꯌꯥꯝꯅ ꯇꯥꯅ ꯐꯪꯉꯤ꯫ ꯑꯗꯨꯕꯨ ꯏꯟꯗꯤꯌꯥꯒꯤ ꯄꯨꯟꯅ ꯌꯦꯡꯉꯨꯔꯒꯗꯤ ꯑꯩꯈꯣꯏꯒꯤ ꯂꯩꯔꯤꯕ ꯄꯣꯄꯨꯂꯦꯁꯟꯁꯤꯗ ꯄꯨꯊꯣꯛꯏꯕ ꯄ꯭ꯂꯦꯌꯔꯁꯤꯡꯗꯤ ꯑꯩꯈꯣꯏ ꯑꯣꯜꯃꯣꯁ 30 ꯂꯦꯛꯁ ꯁꯝꯊꯤꯡ ꯈꯛꯇꯅꯤ, ꯑꯩꯈꯣꯏꯒꯤ ꯈꯤꯇꯪ ꯍꯦꯟꯕ ꯅꯠꯇ꯭ꯔꯒ ꯋꯥꯠꯄ ꯁ꯭ꯋꯥꯏ ꯈꯛꯇꯪꯅꯤ ꯂꯩꯔꯤꯕ꯫ ꯄꯣꯄꯨꯂꯦꯁꯟꯒ ꯌꯦꯡꯉꯒ ꯄꯨꯊꯣꯛꯏꯕ ꯄ꯭ꯂꯦꯌꯔꯁꯤꯡꯁꯤꯗꯤ ꯑꯩꯈꯣꯏ ꯌꯥꯝ ꯍꯦꯜꯂꯦꯕ꯫ ꯑꯗꯨꯒꯤꯅꯦꯕ ꯁ꯭ꯄꯣꯔꯠ ꯐꯦꯛꯇ꯭ꯔꯤ ꯍꯥꯎꯁꯅꯦꯅ ꯑꯩꯈꯣꯏꯅ ꯍꯥꯏꯔꯤꯁꯦ꯫ ꯇꯧꯕꯇꯕꯨ ꯍꯥꯏꯗꯤ ꯍꯥꯏꯕꯤꯔꯦ, ꯃꯤꯡꯊꯣꯟꯁꯨ ꯊꯝꯕꯤꯔꯦ, ꯑꯃꯁꯨ ꯇꯧꯕꯤꯔꯦ, ꯑꯥꯗꯩꯁꯨ ꯇꯧꯕꯤꯔꯛꯇꯦ, ꯂꯩꯔꯤꯕ ꯑꯩꯈꯣꯏꯅꯁꯨ ꯁꯤꯗꯁꯨ ꯇꯧꯗꯦ꯫ ꯑꯩ ꯇꯥꯃꯣ ꯀꯩꯅꯣ ꯂꯩꯔꯝꯃꯗꯤ ꯍꯥꯏꯒꯦ ꯇꯧꯕꯅꯤ, ꯃꯥꯁꯨ ꯍꯥꯟꯅ ꯁ꯭ꯄꯣꯔꯠ ꯌꯥꯁ ꯄꯥꯏꯔꯝꯕꯅꯤꯅ꯫ ꯇꯧꯕꯇꯕꯨ ꯈꯤꯇꯪ ꯑꯩꯈꯣꯏꯅ ꯅꯨꯡꯉꯥꯏꯇꯕ ꯑꯃꯅ, ꯁ꯭ꯄꯣꯔꯠꯁꯀꯤ ꯑꯩꯒꯤ ꯃꯌꯥꯡ ꯏꯝꯐꯥꯜ ꯀꯦꯟꯗ꯭ꯔꯗ ꯑꯌꯥꯝꯕꯅ ꯖꯨꯗꯣ ꯂꯣꯏꯅ ꯄ꯭ꯂꯦꯌꯔ, ꯖꯨꯗꯣ ꯄ꯭ꯂꯦꯌꯔ ꯂꯩ ꯂꯣꯏꯅꯕ꯫ ꯃꯈꯣꯏꯒꯤ ꯅꯨꯡꯉꯥꯏꯇꯕ ꯑꯃꯅ ꯑꯩꯅ ꯁꯨꯝ ꯊꯦꯡꯅꯕꯗ, ꯃꯈꯣꯏꯅ ꯃꯄꯥꯟ ꯆꯠꯂꯝꯗꯥꯏꯗ ꯃꯈꯣꯏꯗ ꯄ꯭ꯔꯣꯕ꯭ꯂꯦꯝ ꯂꯩꯕ ꯃꯌꯥꯝꯁꯦ, ꯑꯉꯥꯡꯁꯤꯡꯒꯤ ꯐꯖꯅ ꯀꯣꯆꯤꯡ, ꯑꯩꯈꯣꯏ ꯇ꯭ꯔꯦꯅꯤꯡ ꯇꯧꯍꯟꯒꯗ꯭ꯔꯥ, ꯅꯠꯇ꯭ꯔꯒ ꯆꯠꯄꯒꯤ ꯃꯈꯣꯏꯒꯤ ꯇꯤꯀꯦꯠꯄꯨ ꯀꯛꯀꯗ꯭ꯔꯥ, ꯅꯠꯇ꯭ꯔꯒ ꯚꯤꯖꯥꯒꯤ ꯑꯦꯄ꯭ꯂꯥꯏ ꯇꯧꯕꯒꯤ ꯄꯩꯁꯥꯕꯨ ꯀꯩꯅꯣ ꯇꯧꯒꯗ꯭ꯔꯥ? ꯑꯃꯨꯛ ꯗꯤꯄꯥꯔꯠꯃꯦꯟꯗꯩ ꯍꯥꯏꯔꯛꯀꯅꯤ, "ꯍꯥꯟꯅ ꯅꯣꯏꯅ ꯄꯨꯊꯣꯛꯈ꯭ꯔꯣ, ꯑꯗꯨꯒ ꯍꯜꯂꯛꯑ ꯄꯤꯒꯦꯅ"꯫ ꯑꯁꯤꯒꯨꯝꯕ ꯄ꯭ꯔꯣꯕ꯭ꯂꯦꯝ ꯃꯌꯥꯝ ꯂꯩꯕꯁꯦ, ꯑꯁꯤꯁꯦ ꯑꯃꯨꯛꯇꯪ ꯑꯩꯈꯣꯏꯅ ꯇꯁꯦꯡꯅ ꯃꯇꯦꯡ ꯄꯥꯡꯒꯦ, ꯄ꯭ꯂꯦꯌꯔꯁꯤꯡꯒꯤ ꯃꯇꯦꯡ ꯄꯥꯡꯒꯦ ꯍꯥꯏ ꯇꯥꯔꯗꯤ, ꯁꯤꯒꯨꯝꯕ ꯗꯤꯄꯥꯔꯠꯃꯦꯟꯁꯤꯗ ꯐꯟ ꯐꯖꯅ ꯃꯔꯥꯡ ꯀꯥꯏꯅ ꯊꯝꯗ ꯌꯥꯔꯣꯏꯕ꯫ ꯑꯗꯨꯒ ꯑꯃꯨꯛ ꯌꯦꯡꯁꯦꯕ, ꯁ꯭ꯄꯣꯔꯠ ꯍꯥꯎꯁꯅꯦ ꯍꯥꯏꯔꯤꯁꯦ ꯏꯟꯗꯤꯌꯥꯗ ꯅꯠꯇꯦ, ꯁꯥꯎꯠ ꯏꯁ ꯑꯦꯁꯤꯌꯥꯒꯤ, ꯏꯚꯟ ꯆꯥꯏꯅꯥꯗꯒꯤꯕꯨ ꯇꯥꯗꯅ ꯄꯨꯊꯣꯔꯛꯄ ꯌꯥꯏꯕ꯫ ꯑꯇꯣꯞꯄ ꯂꯩꯔꯤꯕ ꯗꯦꯕꯂꯞ ꯀꯟꯇ꯭ꯔꯤ ꯂꯩꯔꯤꯕ, ꯃꯂꯦꯁꯤꯌꯥ ꯂꯩꯔꯤꯕ, ꯑꯃ ꯁꯤꯡꯒꯥꯄꯨꯔ ꯂꯩꯔꯤꯕ, ꯖꯄꯥꯟ ꯂꯩꯔꯤꯕ, ꯆꯥꯏꯅꯥ ꯂꯩꯔꯤꯕ ꯃꯌꯥꯝꯁꯦ꯫ ꯑꯗꯨꯅ ꯑꯩꯈꯣꯏ ꯃꯌꯥꯝ ꯄꯨꯟꯅ ꯑꯗꯨ ꯂꯥꯛꯑꯒꯗꯤ, ꯑꯅꯧꯕ ꯁꯔꯀꯥꯔ ꯀꯩꯀꯩ ꯁꯦꯝꯃꯛꯄ, ꯑꯩꯈꯣꯏꯒꯤ ꯈꯨꯠꯇꯒ ꯀꯩꯅꯣ ꯇꯧ ꯇꯥꯔꯗꯤ, ꯑꯉꯝꯕꯒ ꯂꯥꯛꯇꯥꯔꯗꯤ, ꯑꯩꯈꯣꯏ ꯑꯗꯨꯝ, ꯑꯩꯈꯣꯏ ꯌꯥꯁ ꯗꯤꯄꯥꯔꯠꯃꯦꯟꯒꯤ ꯂꯩꯔꯤꯕ ꯈꯣꯠꯂꯤꯕ ꯗꯤꯄꯥꯔꯠꯃꯦꯟꯁꯤꯡꯒꯤ ꯆꯥꯎꯅ ꯑꯗꯨꯝ, ꯀꯔꯤꯒꯤꯅꯣꯗ ꯑꯩꯈꯣꯏ ꯃꯅꯤꯄꯨꯔꯁꯦ ꯄꯩꯁꯥ ꯄꯥꯏꯗꯦ, ꯄꯥꯏꯗꯦ, ꯄꯥꯏꯗꯦ ꯍꯥꯏ꯫ ꯄꯥꯏꯅꯕ ꯀꯃꯥꯏꯅ ꯊꯤꯁꯤꯒꯦꯗꯤ ꯑꯩꯈꯣꯏ ꯀꯅꯥꯝ ꯊꯤꯅꯗꯦꯕ꯫ ꯄꯥꯏꯅꯕ ꯊꯤꯒꯦ ꯍꯥꯏ ꯇꯥꯔꯗꯤ ꯑꯩꯈꯣꯏ ꯇꯁꯦꯡꯅ we have to focus, ꯀꯔꯤꯅ ꯄꯣꯇꯦꯟꯁꯤꯌꯦꯜ ꯂꯩꯒꯦꯅ ꯃꯅꯤꯄꯨꯔꯁꯦ꯫ ꯑꯩꯈꯣꯏ ꯏꯗ, ꯕ꯭ꯂꯠꯇ ꯌꯥꯎꯔꯛꯄꯩ ꯇꯥꯏꯞꯇ ꯑꯩꯈꯣꯏ ꯀꯩꯅꯣꯝꯃ, ꯑꯩꯈꯣꯏꯅ ꯍꯦꯛ ꯁꯥꯟꯅꯔꯨꯕ ꯃꯐꯝꯁꯦ ꯈꯤꯇꯪ ꯑꯗꯨꯝ ꯆꯨꯅꯕ ꯍꯥꯏꯇꯥꯔꯦ ꯑꯗꯨꯝ꯫ ꯑꯗꯨ ꯁ꯭ꯄꯣꯔꯠꯀꯤ ꯂꯝꯗ ꯐꯖꯅ ꯑꯩꯈꯣꯏꯅ ꯄꯩꯁꯥ ꯐꯠ ꯊꯥꯗꯕ, ꯑꯃꯅ ꯇꯨꯔꯤꯖꯝ, ꯑꯟꯑꯦꯛꯁꯄ꯭ꯂꯣꯔ ꯇꯧꯔꯕ ꯖꯒꯥ ꯌꯥꯝ ꯂꯩꯔꯤ ꯃꯅꯤꯄꯨꯔꯗ, ꯑꯩꯈꯣꯏꯅ ꯁꯨꯛꯆꯠ ꯆꯠꯂꯨꯗꯕ, ꯃꯤꯅ ꯇꯥꯔꯨꯗꯕ ꯖꯒꯥ ꯃꯅꯤꯄꯨꯔꯗ ꯌꯥꯝ ꯂꯩꯔꯤꯕ, ꯑꯩꯈꯣꯏꯅ ꯑꯦꯛꯁꯄ꯭ꯂꯣꯔ ꯇꯧꯔꯨꯗꯕ꯫ ꯁꯤꯁꯦ ꯀꯃꯥꯏꯅ ꯑꯦꯛꯁꯄ꯭ꯂꯣꯔ ꯇꯧꯔꯒ, ꯀꯃꯥꯏꯅ ꯗꯦꯕꯂꯞ ꯇꯧꯔꯒ ꯑꯩꯈꯣꯏꯒꯤ ꯏꯟꯀꯝ ꯀꯃꯥꯏꯅ ꯂꯥꯛꯍꯟꯁꯤꯒꯦꯅ ꯈꯟꯗ꯭ꯔꯒꯗꯤ, ꯁꯨꯝ ꯍꯧꯖꯤꯛꯁꯨ ꯍꯥꯏꯔꯤꯗꯨꯅ ꯑꯗꯨꯝ, ꯃꯅꯤꯄꯨꯔ ꯄꯩꯁꯥ ꯄꯥꯏꯗꯦ, we depend ꯁꯦꯟꯇꯔꯗ꯫ ꯁ꯭ꯀꯤꯝ ꯈꯔ ꯄꯤꯔꯦ, ꯐꯟ ꯈꯔ ꯄꯤꯔꯗꯤ ꯅꯨꯡꯉꯥꯏꯔꯦ, ꯅꯠꯇ꯭ꯔꯒꯗꯤ ꯑꯗꯨꯝ ꯋꯥꯔꯦ ꯍꯧꯖꯤꯛ꯫ ꯑꯁꯤ ꯀꯃꯥꯏꯅ ꯕ꯭ꯔꯦꯛ ꯇꯧꯒꯅꯤ ꯍꯥꯏ ꯇꯥꯔꯗꯤ, ꯁꯤꯒꯨꯝꯕ ꯑꯩꯈꯣꯏꯅ ꯑꯩꯈꯣꯏꯒꯤ ꯃꯥꯏꯀꯩꯗꯒꯤ ꯉꯝꯖꯕ ꯈꯣꯠꯄ ꯈꯔ ꯇꯧꯔꯒꯗꯤ ꯑꯩꯈꯣꯏ ꯁꯥꯐꯔꯛꯀꯗ꯭ꯔꯥ ꯈꯜꯂꯤ ꯑꯩꯈꯣꯏ꯫ ꯑꯗꯨꯒ ꯉꯁꯤ ꯌꯥꯝꯅ ꯑꯩꯒꯤ ꯁꯥꯏꯠꯇꯩꯁꯨ ꯇꯤꯝ ꯑꯣꯅꯔꯁꯤꯡ ꯃꯌꯥꯝ ꯊꯣꯛꯄꯤꯔꯛꯇꯅ, ꯉꯁꯤ ꯄ꯭ꯂꯦꯌꯔꯁꯤꯡ ꯄꯨꯊꯣꯛꯄꯤꯔꯛꯇꯅ, ꯃꯈꯣꯏꯒꯤ, ꯑꯩꯈꯣꯏꯒꯤ ꯑꯋꯥ ꯑꯅꯥ, ꯄ꯭ꯂꯦꯌꯔꯁꯤꯡꯒꯤ ꯑꯋꯥꯠꯄ ꯀꯌꯥ ꯃꯦꯟꯁꯤꯟꯗꯅ ꯈꯣꯠꯇꯅ, ꯍꯧꯖꯤꯛ ꯄ꯭ꯂꯦꯌꯔ ꯃꯌꯥꯝ ꯌꯥꯎꯔꯝꯒꯅꯤ, ꯐꯨꯠꯕꯣꯜ ꯕꯨꯠꯄꯨ ꯂꯩ ꯉꯝꯗꯕ ꯃꯌꯥꯝ ꯌꯥꯎꯔꯝꯒꯅꯤ꯫ ꯁꯤꯒꯤ ꯑꯋꯥꯠꯄ ꯃꯌꯥꯝꯁꯦ ꯑꯩꯈꯣꯏꯒꯤ ꯑꯣꯅꯔꯁꯤꯡꯅ, ꯇꯤꯝ ꯑꯣꯅꯔꯁꯤꯡꯅ ꯂꯩꯕꯤꯗꯅ ꯈꯣꯠꯄꯤꯗꯅ, ꯃꯈꯣꯏꯒꯤ ꯑꯦꯛꯁꯄꯦꯟꯗꯤꯆꯔ ꯄꯨꯊꯣꯛꯄꯤꯗꯅ, ꯃꯈꯣꯏꯒꯤ ꯗ꯭ꯔꯤꯝꯗꯨ ꯁꯛꯁꯦꯁ ꯑꯣꯏꯔꯛꯄꯗ ꯃꯇꯦꯡ ꯄꯥꯡꯕꯤꯔ ꯁꯨꯝꯒꯨꯝꯕ ꯑꯣꯅꯔꯁꯤꯡ ꯑꯩꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯑꯩꯈꯣꯏ ꯁꯨꯃꯥꯏꯅ ꯁꯞꯄꯣꯔꯠ ꯇꯧꯕ ꯑꯣꯏꯁꯤ, ꯐꯨꯠꯕꯣꯜ ꯂꯚꯔꯁꯤꯡ ꯅꯠꯇ꯭ꯔꯒ ꯑꯇꯣꯞꯄ ꯄ꯭ꯂꯦꯌꯔꯁꯤꯡ, ꯑꯇꯣꯞꯄ ꯑꯩꯈꯣꯏꯒꯤ ꯗꯤꯁꯤꯄ꯭ꯂꯤꯟꯗ ꯁꯥꯟꯅꯔꯤꯕ ꯅꯠꯇꯅ ꯑꯩꯈꯣꯏ ꯃꯥꯏ ꯄꯥꯛꯂꯛꯄ ꯒꯣꯜ ꯃꯦꯗꯜ ꯂꯧꯕ ꯃꯇꯝꯗ ꯇꯤꯚꯤ ꯃꯃꯥꯡꯗ ꯎꯅꯕ, ꯂꯩ ꯍꯨꯛꯅꯕ ꯅꯠꯇ꯭ꯔꯒ ꯑꯗꯨꯗ ꯂꯥꯎꯊꯣꯛꯅꯕ ꯇꯣꯛꯁꯦꯕ꯫ ꯑꯩꯈꯣꯏ ꯋꯥꯔꯤꯉꯩꯗꯒꯤ ꯀꯔꯤ ꯀꯔꯤ ꯇꯧꯗꯣꯏꯅꯣ ꯍꯥꯏꯕꯗꯒꯤ each and every individual in Manipur, ꯁ꯭ꯄꯣꯔꯠꯄꯨ ꯄꯥꯝꯖꯔꯤꯕ ꯃꯌꯥꯝꯁꯤꯅ ꯑꯉꯝ ꯑꯉꯝꯕ ꯑꯥꯏꯗꯤꯌꯥ ꯄꯤꯒꯦꯔꯥ, ꯄꯩꯁꯥ ꯄꯤꯒꯦꯔꯥ, ꯑꯦꯅꯤ ꯐꯣꯝ ꯒꯥꯏꯗ ꯇꯧꯕꯤꯕ, ꯑꯃ ꯇꯧꯕꯤꯕ, ꯃꯇꯦꯡ ꯇꯧꯕꯗꯣ ꯑꯗꯨ ꯇꯧꯕꯤꯌꯨ꯫ ꯍꯌꯦꯡ ꯃꯤꯗꯨꯅ, ꯑꯉꯥꯡꯗꯨꯅ ꯀꯥꯔ ꯂꯥꯛꯀꯥꯟꯗ ꯑꯣꯛꯄꯒꯤ ꯊꯕꯛꯁꯤꯃ ꯇꯣꯛꯃꯤꯟꯅꯁꯦ ꯍꯥꯏꯕꯁꯦ ꯁꯤ ꯍꯥꯏꯔꯒ ꯃꯇꯥꯡꯁꯤꯗ ꯇꯦꯟꯖꯒꯦ꯫ Thank you. ꯊꯥꯒꯠꯆꯔꯤ, ꯏꯀꯥꯏ ꯈꯨꯝꯅꯖꯔꯤꯕ ꯑꯣꯅꯔꯦꯕꯜ MLA 23 ꯃꯌꯥꯡ ꯏꯝꯐꯥꯜ ꯑꯦꯁꯦꯝꯕ꯭ꯂꯤ ꯀꯣꯟꯁꯇꯤꯇ꯭ꯋꯦꯟꯁꯤ꯫ ꯊꯧꯔꯝ ꯑꯁꯤꯒꯤꯅ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯁ꯭ꯔꯤ ꯀꯣꯡꯈꯥꯝ ꯔꯕꯤꯟꯗ꯭ꯔꯣ ꯁꯤꯡꯅ ꯃꯍꯥꯛꯀꯤ ꯑꯣꯏꯕ ꯊꯧꯔꯝꯁꯤꯒ ꯃꯔꯤ ꯂꯩꯅꯕ ꯋꯥꯔꯣꯜ ꯈꯔ ꯊꯝꯕꯤꯔꯝꯕ ꯑꯃꯨꯛꯀ ꯍꯟꯅ ꯇꯧꯕꯤꯃ ꯈꯪꯕ ꯎꯠꯆꯔꯤ꯫ ꯃꯊꯪ ꯇꯥꯔꯛꯄꯗ ꯃꯥꯡꯗ ꯃꯌꯥꯏ ꯇꯥꯡꯕꯜꯗ ꯉꯁꯤꯒꯤ ꯊꯧꯔꯝ ꯑꯁꯤꯒꯤ ꯑꯊꯣꯏꯕ ꯃꯤꯊꯨꯡꯂꯦꯟ ꯆꯤꯐ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯅꯔꯦꯕꯜ MLA 6 ꯀꯩꯔꯥꯎ ꯑꯦꯁꯦꯝꯕ꯭ꯂꯤ ꯀꯣꯟꯁꯇꯤꯇ꯭ꯋꯦꯟꯁꯤ, ꯃꯤꯡ ꯑꯣꯏꯅ ꯍꯪꯒꯠꯆꯔꯕꯗ ꯁ꯭ꯔꯤ ꯇꯧꯔꯦꯝꯕꯝ ꯔꯥꯃꯦꯁ꯭ꯋꯔ ꯃꯤꯇꯩꯗꯒꯤ ꯋꯥꯔꯣꯜ ꯈꯔꯗꯪ ꯇꯥꯃꯤꯟꯅꯁꯤ꯫ ꯃꯌꯥꯝ ꯄꯨꯝꯅꯃꯛ ꯏꯀꯥꯏ ꯈꯨꯝꯅꯖꯔꯤ꯫ ꯉꯁꯤꯒꯤ ꯇꯛꯋꯥ ꯇ꯭ꯔꯣꯐꯤꯒꯤ ꯑꯩꯈꯣꯏꯒꯤ ꯇꯤꯝꯒꯤ ꯒ꯭ꯔꯨꯞ ꯈꯟꯗꯣꯛꯄꯒꯤ ꯊꯧꯔꯝ ꯑꯁꯤꯒꯤ ꯗꯥꯏꯁ ꯐꯝꯕꯤꯔꯝꯕ ꯑꯩꯒꯤ ꯃꯔꯨꯞ ꯏꯅꯥꯎ ꯔꯕꯤꯟꯗ꯭ꯔꯣ ꯏꯀꯥꯏ ꯈꯨꯝꯅ ꯎꯠꯆꯔꯤ꯫ ꯑꯗꯨꯒ ꯉꯁꯤ ꯌꯥꯝ ꯊꯋꯥꯏꯅ ꯂꯥꯛꯀꯅꯤ ꯇꯧꯔꯝꯕꯅꯦ, ꯌꯥꯝ ꯁꯩꯇ ꯃꯥꯁꯦ ꯑꯆꯤꯟꯕ ꯑꯃꯒꯤ ꯗꯦꯜꯂꯤ ꯆꯠꯇꯅ ꯉꯔꯥꯡ ꯆꯠꯊꯣꯛꯈ꯭ꯔꯦ꯫ ꯃꯁꯤꯒꯤꯗꯃꯛꯇ ꯇꯛꯋꯥꯒꯤ ꯑꯣꯐꯤꯁꯤꯌꯦꯜꯁꯤꯡꯅ ꯃꯥ ꯍꯥꯏꯔꯛꯄꯅꯦ, ꯃꯊꯪ ꯊꯧꯔꯝꯗ ꯌꯥꯝ ꯆꯥꯎꯅ ꯌꯥꯎꯕ ꯑꯣꯏꯖꯒꯦ, ꯍꯟꯗꯛꯀꯤꯗꯤ ꯉꯥꯛꯄꯤꯒꯅꯦꯅ ꯃꯥ ꯍꯥꯏꯕꯤꯔꯝꯃꯤ꯫ ꯑꯗꯨꯒ ꯕꯦꯝ ꯕꯦꯝ ꯑꯔꯖꯨꯅ ꯑꯦꯋꯥꯔꯗꯤ, ꯑꯗꯨꯒ DSP sports ꯏꯀꯥꯏ ꯈꯨꯝꯅ ꯎꯠꯆꯔꯤ꯫ ꯍꯧꯖꯤꯛ ꯆꯠꯄꯤꯈꯤꯕ ꯇꯥꯃꯣ ꯄꯨꯂꯦꯟ, ꯑꯗꯨꯒ ꯕꯤꯂꯥꯁ ꯏꯀꯥꯏ ꯈꯨꯝꯅ ꯎꯠꯆꯔꯤ꯫ ꯑꯗꯨꯒ ꯃꯥꯅ ꯐꯝꯕꯤꯔꯤꯕ ꯑꯩꯒꯤ ꯏꯌꯥꯝꯕ ꯔꯣꯃꯤ, ꯑꯗꯨꯒ ꯑꯥꯔꯕꯤꯟ, ꯑꯗꯩ ꯃꯥꯏ ꯂꯣꯏꯅꯕ ꯁꯤꯡꯒꯔꯁꯤꯡ, ꯑꯗꯣ ꯑꯇꯩ ꯃꯔꯨ ꯑꯣꯏꯅ ꯑꯌꯥꯝꯕ ꯂꯥꯛꯏꯁꯤꯡꯁꯦ ꯀ꯭ꯂꯕ ꯑꯣꯐꯤꯁꯤꯌꯦꯜ ꯑꯣꯏꯔꯝꯗꯧ ꯃꯥꯜꯂꯦ꯫ ꯃꯌꯥꯝ ꯄꯨꯝꯅꯃꯛ ꯏꯀꯥꯏ ꯈꯨꯝꯅꯕ ꯎꯠꯆꯔꯤ꯫ ꯑꯍꯥꯟꯕꯗ ꯑꯩꯅ ꯊꯥꯒꯠꯆꯅꯤꯡꯕꯁꯤ ꯃꯔꯨ ꯑꯣꯏꯅ ꯇꯛꯋꯥꯒꯤ ꯑꯀꯣꯏꯕꯗ ꯂꯩꯕ ꯄ꯭ꯔꯖꯥꯁꯤꯡ ꯍꯥꯏꯇꯥꯔꯦ, ꯃꯤꯌꯥꯝꯅ ꯌꯥꯝ ꯄꯥꯝꯅꯕ ꯍꯥꯏꯇꯥꯔꯦ, ꯃꯣꯏꯒꯤ ꯇꯛꯋꯥ ꯇ꯭ꯔꯣꯐꯤꯁꯦ ꯑꯩꯈꯣꯏ ꯆꯠꯄꯗꯒ ꯒꯥꯔꯤ ꯊꯝ ꯂꯩꯇ ꯏꯟꯅꯕ ꯍꯥꯏꯇꯥꯔꯦ, ꯌꯥꯝꯅ ꯀꯩꯅꯣ ꯑꯣꯏꯕ꯫ ꯑꯗꯨꯒ ꯁꯤꯟꯕꯤ ꯂꯥꯡꯕꯤꯔꯤꯕ ꯇꯤꯝ ꯑꯣꯐꯤꯁꯤꯌꯦꯜꯁꯤꯡ, ꯃꯅꯤꯄꯨꯔꯗ ꯐꯦꯁꯇꯤꯚꯦꯜ ꯑꯆꯧꯕ ꯁꯉꯥꯏ, ꯑꯗꯨꯒ ꯁꯤꯔꯣꯏ, ꯑꯍꯨꯝꯁꯨꯕꯁꯦ ꯑꯩꯗꯤ ꯇꯛꯋꯥ ꯇ꯭ꯔꯣꯐꯤꯁꯨ ꯑꯣꯏꯔꯝꯗꯧ ꯃꯥꯜꯂꯦ, ꯐꯦꯁꯇꯤꯚꯦꯜꯒꯤ ꯃꯑꯣꯡꯗ ꯌꯥꯝꯅ ꯀꯩꯅꯣ ꯂꯩꯕꯁꯦ꯫ ꯑꯗꯨꯅ ꯍꯟꯅ ꯍꯟꯅ ꯑꯩꯈꯣꯏꯒꯤ ꯇꯛꯋꯥ ꯐꯨꯠꯕꯣꯜ ꯇꯧꯐꯝꯒꯤ ꯑꯀꯣꯏꯕ ꯂꯩꯕ ꯄ꯭ꯔꯖꯥꯁꯤꯡ, ꯑꯗꯨꯒ ꯑꯣꯐꯤꯁꯤꯌꯦꯜꯁꯤꯡ ꯍꯟꯅ ꯍꯟꯅ ꯑꯩ ꯊꯥꯒꯠꯄ ꯐꯣꯡꯗꯣꯛꯆꯔꯤ꯫ ꯃꯅꯤꯄꯨꯔꯗ ꯐꯨꯠꯕꯣꯜ ꯄ꯭ꯂꯦꯌꯥꯔꯁꯤꯡꯅ ꯑꯩꯈꯣꯏꯒꯤ ꯁ꯭ꯇꯦꯠꯀꯤ ꯏꯖꯠ ꯃꯌꯥꯝ ꯄꯨꯔꯛꯄ, ꯃꯥꯏ ꯄꯨꯔꯛꯄ, ꯑꯗꯨꯒꯤ ꯃꯊꯛꯇ ꯑꯩꯈꯣꯏ ꯄꯩꯁꯥꯒꯤ ꯃꯄꯥꯟꯗ ꯃꯌꯥꯝ ꯄꯨꯁꯤꯜꯂꯛꯑꯀꯥꯟꯗ ꯃꯅꯤꯄꯨꯔꯒꯤ ꯏꯀꯥꯅꯃꯤꯗ ꯌꯥꯝ ꯆꯥꯎꯅ ꯃꯇꯦꯡ ꯄꯥꯡꯕ ꯑꯗꯨꯒꯨꯝꯕ ꯏꯚꯦꯟ ꯑꯃꯅꯤ ꯐꯨꯠꯕꯣꯜꯁꯦ꯫ ꯑꯁꯤꯒꯨꯝꯕ ꯐꯨꯠꯕꯣꯜ ꯄ꯭ꯂꯦꯌꯥꯔꯁꯤꯡ ꯑꯩꯈꯣꯏ ꯇꯛꯋꯥꯒꯨꯝꯕꯅ ꯑꯣꯔꯒꯅꯥꯏꯖ ꯇꯧꯕꯤꯔꯒ ꯁꯤꯟꯕꯤꯔꯕꯁꯤꯡꯅ ꯌꯥꯝꯅ ꯍꯦꯟꯅ ꯐꯨꯠꯕꯣꯜ ꯄ꯭ꯂꯦꯌꯥꯔꯁꯤꯡꯗ ꯑꯩ ꯀꯥꯟꯅꯕ ꯄꯤꯔꯝꯒꯅꯤ ꯍꯥꯏꯕ ꯊꯥꯖꯕ ꯂꯩ꯫ ꯀꯩꯅꯣ ꯍꯥꯏꯔꯀꯥꯟꯗ ꯃꯄꯥꯟꯗ ꯁꯥꯟꯅꯕ ISL ꯇꯣꯉꯥꯟ ꯇꯣꯉꯥꯟꯕ ꯐꯤꯜꯗ ꯀ꯭ꯂꯕ ꯁꯥꯟꯅꯕ ꯃꯌꯥꯝ ꯂꯥꯛꯑꯀꯥꯟꯗ ꯇꯣꯔꯅꯥꯃꯦꯟ ꯁꯔꯨꯛ ꯌꯥꯕꯤꯔꯀꯥꯟꯗ ꯑꯩꯈꯣꯏ ꯃꯅꯤꯄꯨꯔꯗ ꯂꯩꯔꯤꯕ ꯂꯣꯀꯦꯜ ꯄ꯭ꯂꯦꯌꯥꯔꯁꯤꯡꯗ ꯑꯩꯈꯣꯏ ꯁꯥꯟꯅꯃꯤꯟꯅꯕꯒꯤ ꯅꯨꯡꯉꯥꯏꯕ ꯊꯧꯅꯥ ꯍꯥꯞꯄꯤꯔꯝꯕ, ꯇꯦꯛꯅꯤꯛ ꯃꯌꯥꯝ ꯇꯥꯛꯄꯤꯔꯝꯕꯗꯣ, ꯑꯗꯣ ꯑꯁꯤꯒꯨꯝꯕ ꯇꯣꯔꯅꯥꯃꯦꯟ ꯑꯁꯤꯅ ꯑꯣꯏꯍꯜꯂꯦ ꯍꯥꯏꯕꯁꯤꯃ ꯑꯩ ꯊꯝꯖꯒꯦ꯫ ꯑꯗꯨꯒ ꯃꯔꯨꯑꯣꯏꯅ ꯇꯤꯝ 10 ꯄꯨꯊꯣꯛꯄꯤꯔꯤꯕ ꯀꯩꯅꯣꯁꯤꯡꯁꯦ, ꯁ꯭ꯄꯣꯟꯁꯔ ꯇꯧꯕꯤꯔꯤꯕ ꯐꯨꯠꯕꯣꯜꯗꯨ ꯄꯥꯝꯖꯕ ꯑꯩꯈꯣꯏ ꯀ꯭ꯂꯕꯀꯤ ꯃꯄꯨꯁꯤꯡ ꯑꯗꯣ ꯑꯗꯨꯕꯨꯁꯨ ꯑꯩ ꯑꯣꯅꯔ ꯇꯧꯍꯟꯅꯤꯡꯕ ꯑꯄꯥꯝꯕꯗꯨꯃ ꯉꯁꯤ ꯁꯤꯟꯕꯤ ꯂꯥꯡꯕꯤꯔꯤꯕ ꯀꯩꯅꯣ ꯁꯥꯏꯠꯇ ꯊꯝꯖꯔꯤ, ꯇꯛꯋꯥꯒꯤ ꯑꯣꯐꯤꯁꯤꯌꯦꯜꯁꯤꯡꯗ꯫ ꯀꯩꯅꯣ ꯍꯥꯏꯀꯥꯟꯗ ꯑꯩ ꯁꯨꯝ ꯌꯦꯡꯕꯗ ꯐꯨꯠꯕꯣꯜꯗ ꯉꯥꯎꯖꯕ ꯃꯌꯥꯝ ꯂꯩꯌꯦ꯫ ꯑꯩꯈꯣꯏꯒꯤ ꯏꯁꯝ ꯁꯝꯅ ꯅꯣꯡꯃꯒꯤ ꯍꯖꯤꯔꯥ ꯆꯠꯂ ꯁꯨꯕ, ꯑꯗꯩ ꯇꯣꯉꯥꯟ ꯇꯣꯉꯥꯟ ꯐꯤꯜꯗ ꯄꯨꯂꯤꯁ ꯑꯣꯏꯕ, ꯃꯥꯏ ꯃꯥꯏ ꯃꯆꯥ ꯏꯟꯗꯁꯇ꯭ꯔꯤ ꯇꯧꯕ ꯃꯌꯥꯝ ꯐꯨꯠꯕꯣꯜꯁꯦ ꯉꯥꯎꯖꯔꯀꯥꯟꯗ ꯑꯗꯨꯝ ꯀꯠꯊꯣꯛꯄ ꯃꯌꯥꯝ ꯂꯩꯌꯦ꯫ ꯑꯦꯖ ꯑꯩꯅ ꯁꯨꯝ ꯐꯨꯠꯕꯣꯜ ꯁꯥꯟꯅꯔꯨꯕ ꯈꯪꯖꯔꯛꯄꯅꯤꯀꯣ꯫ ꯑꯗꯨꯅ ꯃꯌꯥꯝ ꯃꯊꯪꯒꯤ ꯂꯥꯛꯄ ꯊꯧꯔꯝꯁꯤꯡꯗ ꯍꯥꯏꯔꯤꯕ ꯇꯤꯝ ꯑꯁꯤ ꯄꯨꯊꯣꯛꯄꯤꯔꯤꯕ ꯀꯩꯅꯣꯁꯤꯡꯗꯣ, ꯑꯩꯈꯣꯏ ꯃꯤꯑꯣꯏꯁꯤꯡꯗꯣ ꯑꯗꯨꯕꯨ ꯈꯔ ꯏꯀꯥꯏ ꯈꯨꯝꯅꯕꯒꯤ ꯊꯧꯔꯝ ꯍꯥꯞꯆꯤꯟꯕꯤꯔꯒꯗꯤ ꯍꯦꯟꯅ ꯃꯄꯨꯡ ꯐꯥꯒꯅꯤ ꯍꯥꯏꯕꯗꯨꯃ ꯑꯩ ꯊꯝꯖꯒꯦ꯫ ꯑꯗꯨꯒ ꯇꯛꯋꯥꯒꯤ ꯇ꯭ꯔꯣꯐꯤꯗ ꯑꯩꯁꯨ ꯃꯔꯛ ꯃꯔꯛꯇ ꯁꯥꯟꯅꯕ ꯆꯠꯂꯦ꯫ ꯖꯒꯥꯗꯣ ꯈꯤꯇꯪꯒ ꯆꯥꯎꯊꯣꯛꯑꯀꯥꯟꯗ ꯍꯦꯟꯅ ꯃꯅꯤꯄꯨꯔꯒꯤ ꯚꯥꯕꯣꯛꯁꯤꯡ ꯑꯩꯈꯣꯏ ꯐꯨꯠꯕꯣꯜ ꯇꯣꯔꯅꯥꯃꯦꯟ ꯌꯦꯡꯕ ꯂꯥꯛꯄꯗ ꯐꯪꯖꯅꯕ ꯆꯥꯎꯊꯣꯛꯄꯤꯔꯒꯗꯤ ꯍꯦꯟꯅ ꯑꯐꯕ ꯑꯃ ꯑꯣꯏꯒꯅꯤ ꯍꯥꯏꯕꯁꯤꯃ ꯑꯩ ꯊꯝꯖꯒꯦ꯫ ꯑꯗꯨꯒ ꯉꯁꯥꯏ ꯕꯦꯝꯕꯦꯅꯁꯨ ꯍꯦꯟꯅ ꯈꯪꯕꯤꯔꯝꯃꯅꯤ, ꯉꯁꯥꯏ ꯃꯅꯤꯄꯨꯔ ꯐꯨꯠꯕꯣꯜ ꯌꯥꯝꯅ ꯑꯩꯈꯣꯏꯒꯤ ꯄꯥꯝꯅꯅ ꯁꯥꯟꯅꯕ ꯃꯁꯥꯟꯅ ꯑꯃ ꯑꯣꯏꯔꯦ꯫ ꯑꯩꯈꯣꯏ ꯃꯇꯝ ꯑꯃꯗ ꯃꯄꯥꯟꯗ ꯂꯥꯏꯔꯤꯛ ꯇꯝꯕ ꯊꯥꯕ ꯑꯗꯨꯃꯥꯏꯅ ꯐꯨꯠꯕꯣꯜ ꯑꯩꯈꯣꯏ ꯇꯝꯅꯤꯡꯕꯁꯤꯡ ꯑꯇꯣꯞꯄ ꯀ꯭ꯂꯕꯁꯤꯡ ꯃꯄꯥꯟꯒꯤꯗ, ꯗꯦꯜꯂꯤꯗ ꯀꯩꯗ ꯕꯦꯡꯒ꯭ꯂꯣꯔ ꯃꯌꯥꯝ ꯊꯥꯕ ꯌꯥꯎꯋꯦ꯫ ꯑꯗꯨꯕꯨ ꯂꯥꯏꯕꯛ ꯊꯤꯕꯗꯤ ꯃꯔꯛꯇ ꯃꯤ ꯐꯠꯇꯕ ꯍꯥꯏꯇꯥꯔꯦꯀꯣ, ꯈꯔ ꯁꯨꯝ ꯑꯩ ꯊꯦꯡꯅꯖꯕꯅꯦ, ꯑꯦꯛꯁꯄꯤꯔꯤꯌꯦꯟꯁꯅ ꯑꯩꯒꯤ ꯂꯩꯀꯥꯏꯗꯒ ꯂꯩꯕ ꯌꯥꯎꯋꯦ꯫ ꯗꯦꯜꯂꯤꯗꯒ ꯐꯨꯠꯕꯣꯜ ꯑꯦꯀꯥꯗꯃꯤꯅ ꯍꯥꯡꯕꯤꯔꯀꯥꯟꯗ ꯑꯩꯈꯣꯏ ꯃꯥꯒꯤ ꯇ꯭ꯔꯥꯟꯁꯐꯔ ꯇꯧꯕ ꯃꯇꯝꯗ ꯄꯩꯁꯥ ꯂꯧꯕꯤꯕ, ꯑꯗꯒꯤ ꯃꯄꯥꯟ ꯂꯝꯗ ꯖꯔꯃꯟꯗ ꯄꯨꯅꯤ ꯈꯣꯠꯅꯤ ꯂꯨꯄꯥ ꯂꯥꯈ 3-4 ꯈꯥꯏꯕ ꯑꯋꯥꯕ ꯏꯃꯨꯡ ꯃꯌꯥꯝ ꯂꯩꯌꯦ꯫ ꯃꯃꯥꯅ ꯅꯣꯡꯃ ꯅꯣꯡꯃꯒꯤ ꯍꯖꯤꯔꯥ ꯁꯨꯔꯒ ꯊꯥꯛꯆꯕ ꯃꯆꯥ ꯁꯦꯝꯖꯕ, ꯑꯗꯨꯒ ꯑꯗꯨꯒꯨꯝꯕ ꯑꯆꯧꯕ ꯄꯩꯁꯥ ꯕꯔꯗꯟ ꯑꯣꯏꯔꯀꯥꯟꯗ ꯄꯤꯕꯤꯗ ꯌꯥꯝ ꯋꯥꯅ ꯀꯞꯄꯒ ꯂꯩꯕ ꯑꯍꯜ ꯂꯃꯟ ꯃꯌꯥꯝ ꯌꯥꯎꯋꯦ꯫ ꯍꯥꯏꯕꯗꯤ ꯐꯨꯠꯕꯣꯜꯒꯤ ꯄ꯭ꯂꯦꯌꯥꯔꯒꯤ ꯅꯃꯥꯗ ꯍꯥꯏꯇꯥꯔꯦ, ꯃꯁꯥꯒꯤ ꯅꯨꯡꯉꯥꯏꯅꯕ ꯁꯤꯟꯕ ꯑꯗꯨꯒꯨꯝꯕ ꯃꯤꯑꯣꯏ ꯈꯔ ꯂꯩ꯫ ꯑꯁꯤꯒꯨꯝꯕ ꯃꯤꯑꯣꯏꯁꯤꯡ ꯑꯁꯤꯁꯨ ꯃꯇꯝ ꯆꯥꯅ ꯑꯩꯈꯣꯏ ꯋꯥꯔꯛꯄ ꯑꯃ ꯆꯪꯉꯤ ꯍꯥꯏꯕꯗꯨꯃ ꯑꯩ ꯊꯝꯖꯒꯦ꯫ ꯑꯗꯨ ꯂꯣꯏꯁꯤꯜꯂꯛꯄꯗ, ꯃꯊꯪꯒꯤ ꯂꯥꯛꯀꯗꯕ ꯆꯍꯤꯁꯤꯡꯗ ꯑꯩꯈꯣꯏꯒꯤ ꯇꯛꯋꯥꯒꯤ ꯇ꯭ꯔꯣꯐꯤꯁꯦ ꯍꯦꯟꯅ ꯍꯦꯟꯅ ꯆꯥꯎꯕ, ꯑꯗꯨꯒ ꯃꯅꯤꯄꯨꯔꯗꯕꯨ ꯏꯟꯗꯤꯌꯥꯒꯤ ꯑꯩꯈꯣꯏ ꯃꯁꯛ ꯇꯥꯛꯄ ꯑꯃꯗꯤ ꯋꯥꯔꯜꯗ ꯃꯁꯛ ꯇꯥꯛꯄꯗ ꯌꯥꯝ ꯆꯥꯎꯕ ꯄ꯭ꯂꯦꯠꯐꯣꯝ ꯑꯃ ꯑꯣꯏꯕ ꯑꯣꯏꯔꯁꯅꯨ ꯍꯥꯏꯅ ꯇꯛꯋꯥꯒꯤ ꯑꯣꯐꯤꯁꯤꯌꯦꯜ ꯑꯃꯗꯤ ꯁꯤꯟꯕꯤ ꯂꯥꯡ ꯃꯌꯥꯝ ꯄꯨꯝꯅꯃꯛ ꯏꯀꯥꯏ ꯈꯨꯝꯅꯕ ꯎꯠꯆꯔꯒ ꯁꯨꯃꯥꯏꯅ ꯇꯦꯟꯁꯤꯟꯖꯒꯦ꯫ Thank you all. ꯊꯥꯒꯠꯆꯔꯤ ꯑꯃꯗꯤ ꯅꯨꯡꯉꯥꯏꯕ ꯐꯣꯡꯗꯣꯛꯆꯔꯤ꯫ ꯉꯁꯤ ꯄꯥꯡꯊꯣꯛꯆꯔꯤꯕ ꯑꯁꯤꯒꯨꯝꯕ ꯒꯣꯋꯥ ꯇ꯭ꯔꯤꯞ ꯇꯛꯋꯥ ꯇ꯭ꯔꯣꯐꯤ 2026ꯀꯤ ꯑꯣꯐꯤꯁꯤꯌꯦꯜ ꯗ꯭ꯔꯣ ꯏꯚꯦꯟꯠꯇ ꯃꯌꯥꯏ ꯇꯥꯡꯕꯜꯗ ꯆꯤꯐ ꯒꯦꯁꯀꯤ ꯐꯝꯐꯝ ꯂꯥꯡꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯅꯔꯦꯕꯜ MLA ꯀꯩꯔꯥꯎ ꯑꯦꯁꯦꯝꯕ꯭ꯂꯤ ꯀꯣꯟꯁꯇꯤꯇ꯭ꯌꯨꯑꯦꯟꯁꯤꯅ ꯊꯧꯔꯝꯁꯤꯒ ꯃꯔꯤ ꯂꯩꯅꯅ ꯋꯥꯔꯣꯜ ꯈꯔ ꯊꯝꯕꯤꯔꯝꯕ ꯑꯃꯨꯛ ꯍꯟꯅ ꯊꯥꯒꯠꯆꯕ ꯐꯣꯡꯗꯣꯛꯆꯔꯒ, ꯃꯊꯪ ꯇꯥꯔꯛꯄꯗ ꯑꯔꯣꯏꯕ ꯋꯥꯉꯥꯡꯂꯣꯏ ꯑꯣꯏꯅ ꯍꯥꯏꯖꯕ ꯇꯥꯔꯦ, ꯃꯥꯡꯂ ꯂꯦꯡꯁꯤꯟꯕꯤꯔꯤꯕ ꯔꯤꯅꯥꯎꯟ ꯐꯤꯜꯝ ꯃꯦꯀꯔ ꯏꯌꯥꯝꯕ ꯔꯣꯃꯤ ꯃꯩꯇꯩꯗꯒꯤ ꯋꯥꯐꯝ ꯈꯔꯗꯪ ꯊꯝꯕꯤꯔꯅꯕ ꯑꯩ ꯅꯣꯜꯂꯨꯛꯆꯔꯤ꯫ ꯁꯤꯒꯤ ꯑꯊꯣꯏꯕ ꯃꯤꯊꯨꯡꯂꯦꯟꯗꯤ ꯋꯥ ꯉꯥꯡꯕꯤꯈ꯭ꯔꯒ ꯑꯩꯅ ꯑꯃꯨꯛ ꯀꯩꯅꯣ ꯇꯧꯖꯕꯁꯦ, ꯃꯁꯤꯃꯇꯪ ꯑꯩꯉꯣꯟꯗꯁꯨ ꯀꯩꯅꯣ ꯇꯧꯖꯍꯧꯗ꯭ꯔꯦ꯫ ꯂꯣꯏꯅꯅ ꯉꯁꯤꯒꯤ ꯑꯩꯈꯣꯏꯒꯤ 15ꯔꯛ ꯁꯨꯕ ꯃꯅꯤꯄꯨꯔꯒꯤ ꯃꯤꯌꯥꯝ, ꯐꯨꯠꯕꯣꯜꯕꯨ ꯅꯨꯡꯁꯤꯕꯤꯕ ꯄꯨꯝꯅꯃꯛꯅ ꯈ꯭ꯋꯥꯏꯗꯒꯤ ꯈꯧꯔꯥꯡꯅ ꯉꯥꯏꯖꯕ ꯃꯅꯤꯄꯨꯔꯒꯤ ꯐꯨꯠꯕꯣꯜ ꯏꯚꯦꯟꯠ ꯍꯥꯏꯔꯒꯗꯤ ꯇꯛꯋꯥ ꯇ꯭ꯔꯣꯐꯤꯁꯤꯅꯤ꯫ ꯑꯩꯒꯤꯁꯨ ꯑꯩꯈꯣꯏꯒꯤ ꯌꯥꯝꯅ ꯈ꯭ꯋꯥꯏꯗꯒꯤ ꯏꯀꯥꯏ ꯈꯨꯝꯅꯖꯕ, ꯃꯅꯤꯄꯨꯔꯒꯤ ꯇꯣꯔꯅꯥꯃꯦꯟꯠꯁꯤꯡꯒꯤ ꯃꯔꯛꯇ ꯈ꯭ꯋꯥꯏꯗꯒꯤ ꯑꯊꯣꯏꯕ ꯇꯣꯔꯅꯥꯃꯦꯟꯠ ꯑꯃ, ꯑꯩꯈꯣꯏꯒꯤ 15th ꯏꯗꯤꯁꯟꯁꯤꯒꯤ ꯌꯥꯝꯅ ꯆꯤꯡꯂꯦꯝꯂꯕ, ꯑꯗꯨꯒ ꯑꯅꯗꯔ ꯂꯦꯚꯦꯜ ꯑꯃꯗ ꯑꯩꯈꯣꯏꯒꯤ ꯆꯍꯤ ꯈꯨꯗꯤꯡꯒꯤ ꯍꯦꯟꯅ ꯍꯦꯟꯅ ꯑꯐꯕ ꯂꯦꯚꯦꯜ ꯑꯃꯗ ꯄꯨꯈꯠꯅꯕ ꯍꯣꯠꯅꯕꯤꯔꯤꯕ ꯉꯁꯤꯒꯤ ꯌꯥꯏꯐꯔꯕ ꯑꯩꯈꯣꯏꯒꯤ ꯀ꯭ꯂꯕꯀꯤ ꯇꯤꯝꯒꯤ ꯗ꯭ꯔꯣꯒꯤ ꯅꯨꯃꯤꯠꯀꯤ ꯆꯤꯡꯂꯦꯝꯂꯕ ꯊꯧꯔꯝꯁꯤꯒꯤ ꯑꯩꯈꯣꯏꯒꯤ ꯆꯤꯐ ꯒꯦꯁ ꯑꯣꯏꯕꯤꯔꯤꯕ ꯃꯅꯤꯄꯨꯔꯒꯤ ꯌꯪ ꯑꯦꯟ ꯗꯥꯏꯅꯥꯃꯤꯛ ꯂꯤꯗꯔ ꯃꯤꯡ ꯑꯣꯏꯅ ꯍꯪꯒꯠꯆꯔꯕꯗ ꯂꯧꯔꯦꯝꯕꯝ ꯔꯥꯃꯦꯁꯣꯔ, ꯑꯣꯅꯔꯦꯕꯜ MLA ꯀꯩꯔꯥꯎ AC ꯑꯃꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯈꯣꯏ ꯈ꯭ꯋꯥꯏ ꯄꯨꯝꯕꯅ ꯑꯩꯈꯣꯏꯒꯤ ꯃꯤꯠꯌꯦꯡ ꯇꯥꯖꯔꯤꯕ ꯌꯥꯝ ꯅꯍꯥ ꯑꯣꯏꯔꯤꯕ ꯌꯪ ꯂꯤꯗꯔ ꯑꯩꯈꯣꯏꯒꯤ ꯑꯁ, ꯑꯩꯁꯦ ꯀꯩꯅꯣꯝ ꯍꯥꯈꯤꯕꯗꯒꯤꯕ꯫ ꯃꯤꯡ ꯑꯣꯏꯅ ꯍꯪꯒꯠꯆꯔꯕꯗ ꯑꯩꯈꯣꯏꯒꯤ ꯀꯣꯡꯈꯥꯝ ꯔꯣꯕꯤꯟꯗ꯭ꯔꯣ, ꯑꯣꯅꯔꯦꯕꯜ MLA ꯃꯌꯥꯡ ꯏꯝꯐꯥꯜ ꯑꯁꯤꯕꯨꯁꯨ ꯏꯀꯥꯏ ꯈꯨꯝꯅ ꯎꯠꯆꯔꯤ꯫ ꯂꯣꯏꯅꯅ ꯑꯩꯈꯣꯏ ꯈ꯭ꯋꯥꯏ ꯄꯨꯝꯅꯃꯛꯅ ꯊꯥ ꯊꯋꯥꯟꯗꯧꯅ ꯌꯦꯡꯖꯔꯤꯕ ꯏꯆꯟꯅꯨꯄꯤ, ꯃꯅꯤꯄꯨꯔꯒꯤ ꯑꯇꯥꯡꯕ ꯃꯣꯃꯣꯟꯂꯣꯏ ꯑꯣꯏꯅꯥꯝ ꯕꯦꯝꯕꯦꯝ, ꯏꯀꯥꯏ ꯈꯨꯝꯅ ꯎꯠꯆꯔꯤ꯫ ꯂꯣꯏꯅꯅ ꯏꯟꯇꯔꯅꯦꯁꯅꯦꯜ ꯐꯨꯠꯕꯣꯂꯔ, ꯑꯩꯈꯣꯏꯒꯤ ꯐꯨꯠꯕꯣꯜꯒꯤ ꯂꯝꯗ ꯌꯥꯝ ꯆꯥꯎꯅ ꯀꯣꯟꯇ꯭ꯔꯤꯕ꯭ꯌꯨꯁꯟ ꯂꯦꯞꯇꯅ ꯄꯤꯕꯤꯔꯤꯕ ꯑꯩꯒꯤ ꯏꯅꯥꯎ ꯈꯥꯉꯦꯝꯕꯝ ꯊꯣꯏ ꯁꯤꯡ, ꯑꯗꯨꯒ ꯂꯣꯏꯅꯅ ꯀ꯭ꯂꯕꯀꯤ ꯑꯩꯈꯣꯏꯒꯤ ꯔꯤꯄ꯭ꯔꯖꯦꯟ ꯇꯧꯕꯤꯔꯤꯕ ꯇꯤꯝ ꯑꯣꯅꯔꯁꯤꯡ ꯄꯨꯝꯅꯃꯛꯄꯨ ꯏꯀꯥꯏ ꯈꯨꯝꯅ ꯎꯠꯆꯔꯤ꯫ ꯑꯩꯍꯥꯛ ꯁꯥꯟꯅꯔꯣꯏ, ꯁꯥꯟꯅꯕ ꯑꯁꯤꯒ ꯃꯔꯤ ꯂꯩꯅꯖꯕ ꯑꯩꯈꯣꯏꯒꯤ ꯁꯤꯟꯐꯝꯗꯤ ꯅꯠꯆꯗꯦ꯫ ꯑꯩꯗꯤ ꯐꯤꯂꯝ ꯅꯝꯖꯕ ꯃꯤꯁꯛꯅꯤ꯫ ꯇꯧꯕꯇꯕꯨ ꯑꯩꯍꯥꯛ ꯁꯥꯟꯅꯕꯁꯤ ꯌꯥꯝꯅ ꯄꯥꯝꯖꯕ, ꯃꯔꯨꯑꯣꯏꯅ ꯁꯥꯟꯅꯕꯁꯤꯡꯒꯤ ꯃꯔꯛꯇꯁꯨ ꯐꯨꯠꯕꯣꯜꯁꯦ ꯌꯥꯝꯅ ꯅꯨꯡꯁꯤꯖꯕ, ꯄꯥꯝꯖꯕ ꯃꯤꯁꯛ ꯑꯃꯅꯤ꯫ ꯏꯆꯥꯅꯨꯄꯥ ꯑꯅꯤꯃꯛ ꯍꯧꯖꯤꯛ ꯍꯧꯖꯤꯛ ꯑꯗꯨꯝ ꯐꯨꯠꯕꯣꯜ ꯁꯥꯟꯅꯔꯤ꯫ ꯃꯣꯏꯁꯦ ꯍꯥꯏꯗ꯭ꯔꯕꯥꯗꯀꯤ, ꯁꯣꯔꯤ, ꯀꯩꯅꯣꯒꯤ, ꯑꯍꯃꯗꯥꯕꯥꯗꯀꯤ ꯀ꯭ꯂꯕ ꯑꯃꯗ, ꯑꯗꯨ ꯐꯨꯠꯕꯣꯜꯗꯒꯤ, ꯂꯥꯏꯔꯤꯛꯇꯒꯤ ꯐꯨꯠꯕꯣꯜꯅ ꯍꯦꯟꯅ ꯄꯥꯝꯃꯤ ꯃꯈꯣꯏꯁꯦ꯫ ꯑꯗꯨꯅ ꯑꯩꯍꯥꯛꯀꯤ ꯑꯄꯥꯝꯕꯁꯨ ꯑꯗꯨꯅꯤ, ꯑꯐꯕ ꯂꯩꯕꯥꯛꯁꯤꯒꯤ ꯈꯤꯇꯪ ꯀꯣꯟꯇ꯭ꯔꯤꯕ꯭ꯌꯨꯁꯟ ꯈꯔ ꯇꯧꯔꯝꯕ ꯉꯝꯃꯒꯗꯤ ꯌꯦꯡꯉꯣ ꯍꯥꯏꯗꯅ ꯑꯩ ꯁꯞꯄꯣꯔꯠ ꯇꯧꯖꯩ꯫ ꯑꯗꯨꯒ ꯑꯩꯅ ꯊꯥꯖꯖꯕꯗ ꯑꯩꯈꯣꯏꯒꯤ ꯑꯁꯨꯛ ꯆꯥꯎꯕ ꯏꯟꯗꯤꯌꯥꯁꯤꯗ ꯃꯅꯤꯄꯨꯔꯅ ꯈ꯭ꯋꯥꯏꯗꯒꯤ ꯆꯥꯎꯅ ꯀꯣꯟꯇ꯭ꯔꯤꯕ꯭ꯌꯨꯠ ꯇꯧꯔꯤꯕꯁꯤ ꯍꯤꯔꯝ ꯑꯅꯤꯈꯛꯇꯅꯤ ꯍꯥꯏꯅ ꯑꯩꯅ ꯊꯥꯖꯖꯩ꯫ ꯑꯃꯅ ꯑꯥꯔꯠ ꯑꯦꯟ ꯀꯜꯆꯔ ꯑꯃꯗꯤ ꯁ꯭ꯄꯣꯔꯠꯁ꯫ ꯁ꯭ꯄꯣꯔꯠꯁꯀ ꯑꯥꯔꯠ ꯑꯦꯟ ꯀꯜꯆꯔꯁꯤꯅ ꯏꯟꯗꯤꯌꯥꯗ ꯑꯩꯈꯣꯏꯅ ꯄꯤꯔꯤꯕ ꯀꯣꯟꯇ꯭ꯔꯤꯕ꯭ꯌꯨꯁꯟꯁꯤ ꯃꯃꯜ ꯅꯥꯏꯗꯕ ꯀꯣꯟꯇ꯭ꯔꯤꯕ꯭ꯌꯨꯁꯟ ꯑꯃ ꯑꯣꯏ ꯍꯥꯏꯕꯁꯤ ꯑꯩ ꯊꯥꯖꯖꯩ꯫ ꯑꯗꯨꯒ ꯑꯗꯨꯒꯤ ꯁ꯭ꯄꯣꯔꯠꯁ ꯗꯤꯁꯤꯄ꯭ꯂꯤꯟꯁꯤꯡꯗꯨꯒꯤ ꯃꯔꯛꯇ ꯈ꯭ꯋꯥꯏꯗꯒꯤ ꯑꯩꯈꯣꯏꯗ ꯌꯥꯝꯅ ꯆꯥꯟꯅꯖꯕ, ꯑꯗꯨꯒ ꯐꯨꯠꯕꯣꯜꯒꯤ ꯐꯦꯛꯇꯔꯤ ꯑꯃꯅꯤ ꯍꯥꯏꯅ ꯂꯧꯕ ꯌꯥꯔꯕ, ꯃꯔꯨꯑꯣꯏꯅ ꯏꯟꯗꯤꯌꯥꯒꯤ ꯇꯣꯞ ꯂꯤꯒ, ꯏꯟꯗꯤꯌꯟ ꯁꯨꯄꯔ ꯂꯤꯒ ꯁꯤꯗꯁꯨ ꯈ꯭ꯋꯥꯏꯗꯒꯤ ꯃꯦꯛꯁꯤꯃꯝ ꯄ꯭ꯂꯦꯌꯔ ꯅꯝꯕꯔ ꯄꯨꯊꯣꯛꯄꯗ ꯑꯩꯈꯣꯏꯒꯤ ꯄ꯭ꯂꯦꯌꯔ ꯉꯥꯛꯇꯅꯤ꯫ ꯑꯩꯈꯣꯏꯒꯤ ꯏꯃꯨꯡꯗꯒꯤ, ꯂꯩꯀꯣꯛ ꯂꯩꯔꯥꯏꯗꯒꯤ ꯆꯥꯎꯈꯤꯕ ꯏꯆꯥ ꯏꯅꯥꯎ, ꯍꯪꯒꯥꯝ ꯊꯣꯡꯕ, ꯁꯧꯒꯤ ꯊꯣꯡꯕ ꯆꯥꯔꯒ ꯂꯣꯏ ꯆꯠꯈꯤꯕ ꯉꯥꯛꯇꯅꯤ꯫ ꯑꯗꯨꯒ ꯂꯝꯗꯝꯁꯤꯒꯤ ꯑꯩꯈꯣꯏꯒꯤ ꯃꯨꯠꯄ ꯅꯥꯏꯔꯣꯏꯗꯕ ꯃꯤꯡ ꯄꯣꯔꯛꯄꯁꯤꯡꯁꯦ꯫ ꯑꯗꯨꯅ ꯁꯤꯒꯨꯝꯕ ꯑꯩꯈꯣꯏꯒꯤ ꯁꯥꯟꯅꯔꯣꯏꯁꯤꯡꯅ ꯃꯃꯥꯡ ꯊꯥꯡꯅ ꯆꯠꯄ ꯉꯝꯕꯤꯔꯤꯕꯁꯦ, ꯁꯄꯣꯔꯇꯔ ꯌꯥꯎꯗ꯭ꯔꯒꯗꯤ ꯃꯁꯤ ꯌꯥꯝꯅ ꯑꯋꯥꯕ, ꯆꯦꯂꯦꯟꯖꯦꯁ ꯃꯊꯛꯇ ꯁꯦꯟ ꯂꯩꯇꯕꯒꯤ, ꯁꯦꯟꯃꯤꯠꯂꯣꯟꯒꯤ ꯑꯋꯥꯕ ꯊꯦꯡꯅꯔꯤꯕ ꯑꯩꯈꯣꯏꯒꯤ ꯂꯝꯗꯝꯁꯤꯗ ꯁꯄꯣꯔꯇꯔꯁ ꯃꯌꯥꯝꯁꯤ ꯂꯩꯇ꯭ꯔꯒꯗꯤ ꯑꯩꯈꯣꯏ ꯉꯁꯤꯒꯤ ꯑꯩꯈꯣꯏꯅ ꯄꯥꯋꯔ ꯍꯥꯎꯁꯅꯤ, ꯐꯨꯠꯕꯣꯜꯒꯤ ꯐꯦꯛꯇꯔꯤ ꯑꯃꯅꯤ ꯍꯥꯏꯔꯤꯕ ꯃꯅꯤꯄꯨꯔꯁꯦ ꯁꯤ ꯑꯣꯏꯔꯝꯗꯕ ꯌꯥꯏ꯫ ꯑꯗꯨꯅ ꯁꯄꯣꯔꯇꯤꯡ ꯑꯩꯈꯣꯏꯒꯤ ꯀꯩꯅꯣ ꯑꯃꯗ, ꯁꯄꯣꯔꯠ ꯁꯤꯁꯇꯦꯝꯒꯤ ꯈ꯭ꯋꯥꯏꯗꯒꯤ ꯆꯥꯎꯕ ꯐꯨꯠꯕꯣꯜꯒꯤ ꯑꯣꯏꯅ ꯔꯣꯜ ꯑꯃ ꯂꯧꯕꯁꯦ ꯑꯩꯅ ꯁꯨꯝ ꯎꯖꯕꯗ, ꯑꯩꯈꯣꯏꯁꯨ ꯊꯑꯣꯏꯅ ꯑꯩꯈꯣꯏꯒꯤ ꯐꯤꯂꯝꯒꯤ ꯐ꯭ꯔꯦꯇꯔꯅꯤꯇꯤꯒꯤ ꯇꯤꯝꯁꯤꯡꯅ ꯇꯧꯔꯒ ꯑꯩꯈꯣꯏꯒꯤ ꯄ꯭ꯔꯣꯐꯦꯁꯅꯦꯜ FC ꯑꯃ ꯁꯦꯝꯃꯒ, ꯏꯟꯗꯤꯌꯥꯒꯤ ꯍꯧꯖꯤꯛ ꯍꯧꯖꯤꯛ ꯀꯟꯅ ꯁꯥꯟꯅꯕ ꯃꯇꯝ ꯃꯇꯝꯒꯤ ISLꯒꯤ ꯄ꯭ꯂꯦꯌꯔꯁꯤꯡꯁꯦ ꯑꯩꯈꯣꯏꯅ ꯊꯑꯣꯏꯅ ꯈꯣꯝꯖꯤꯜꯂꯒ ꯑꯩꯈꯣꯏꯒꯤ ꯃꯃꯤ ꯊꯋꯥꯟ ꯄ꯭ꯔꯣ FCꯅ ꯍꯦꯛ ꯍꯦꯛ ꯑꯩꯈꯣꯏꯁꯦ ꯇꯛꯋꯥ ꯇ꯭ꯔꯣꯐꯤꯗ ꯐꯨꯠꯕꯣꯜꯕꯨ ꯄꯥꯝꯖꯕꯒꯤ, ꯑꯩꯈꯣꯏꯅ ꯀꯥꯕ ꯄꯣꯕꯒꯤ ꯀꯩꯝ ꯅꯠꯇꯕꯤꯗ, ꯃꯁꯤ ꯁꯄꯣꯔꯇꯤꯡ ꯑꯦꯇꯤꯇ꯭ꯌꯨꯠ ꯑꯃ ꯑꯩꯈꯣꯏꯅ ꯁꯨꯃꯥꯏꯅ ꯎꯠꯁꯤ, ꯑꯩꯈꯣꯏ ꯀꯣꯟꯇ꯭ꯔꯤꯕ꯭ꯌꯨꯁꯟ ꯇꯧꯁꯤꯅ ꯍꯦꯛ ꯍꯦꯛ ꯍꯣꯠꯅꯖꯕꯅꯤ꯫ ꯑꯗꯨꯕꯨ ꯍꯟꯗꯛꯇꯤ ꯈꯤꯇꯪ ꯂꯥꯏꯕꯛ ꯊꯤꯕ ꯍꯥꯏꯒꯗ꯭ꯔꯥ, ꯑꯩꯈꯣꯏꯒꯤ ꯇꯤꯝ ꯑꯃ ꯄꯨꯊꯣꯛꯄꯁꯤꯃ ꯑꯩꯈꯣꯏꯒꯤ ꯈꯣꯝꯖꯤꯟꯕꯁꯦ ꯉꯝꯗ꯭ꯔꯦ꯫ ꯃꯔꯝꯗꯤ ꯏꯟꯗꯤꯌꯥꯒꯤ ꯐꯨꯠꯕꯣꯜꯒꯤ ꯍꯧꯖꯤꯛ ꯍꯣꯡꯉꯛꯏꯕ ꯑꯍꯣꯡꯕ ꯑꯆꯧꯕ ꯑꯩꯈꯣꯏꯒꯤ ꯃꯈꯣꯏꯒꯤ ꯗꯤꯄ꯭ꯂꯣꯃꯦꯇꯤꯛ ꯃꯨꯚꯁꯤꯡꯁꯤꯗ ꯑꯩꯈꯣꯏꯅ ꯑꯃꯨꯛ ꯌꯥꯝ ꯀꯟꯅ ꯈꯪꯖꯔꯨꯗꯕꯒꯤ꯫ ꯑꯗꯨ ꯌꯥꯝ ꯍꯦꯟꯅ ꯅꯨꯡꯉꯥꯏꯖꯔꯤꯕꯗꯤ ꯑꯩꯈꯣꯏꯒꯤ ꯇꯛꯋꯥ ꯇ꯭ꯔꯣꯐꯤꯁꯦ ꯎꯅ ꯎꯅ ꯃꯤꯠꯃꯥꯡꯃꯛꯇꯗ ꯈ꯭ꯋꯥꯏꯗꯒꯤ ꯄ꯭ꯔꯣꯒ꯭ꯔꯦꯁ ꯂꯩꯕ ꯃꯅꯤꯄꯨꯔꯒꯤ ꯐꯨꯠꯕꯣꯜ ꯇꯣꯔꯅꯥꯃꯦꯟ ꯑꯃꯅꯤ ꯍꯥꯏꯕꯁꯦ ꯑꯩꯒꯤ ꯊꯃꯣꯏꯗ ꯐꯥꯎꯖꯩ꯫ ꯂꯣꯏꯅꯅ ꯃꯈꯥ ꯇꯥꯔꯛꯄ ꯑꯩꯈꯣꯏꯒꯤ ꯇꯛꯋꯥ ꯇ꯭ꯔꯣꯐꯤꯒꯤ ꯏꯚꯦꯟꯠ ꯈꯨꯗꯤꯡꯃꯛ ꯃꯥꯏ ꯄꯥꯛꯄ ꯑꯃꯁꯨꯡ ꯃꯅꯤꯄꯨꯔꯒꯤ ꯑꯐꯕ ꯁꯥꯟꯅꯔꯣꯏꯁꯤꯡ, ꯇꯨꯡꯗ ꯂꯥꯛꯀꯗꯕ ꯁꯥꯟꯅꯔꯣꯏꯁꯤꯡꯗ ꯈ꯭ꯋꯥꯏꯗꯒꯤ ꯆꯥꯎꯕ ꯏꯊꯤꯜ ꯄꯤꯕ ꯉꯝꯕ ꯑꯩꯈꯣꯏꯒꯤ ꯇꯣꯔꯅꯥꯃꯦꯟꯠ ꯑꯃ ꯄꯤꯅꯕꯤꯔꯁꯅꯨ ꯍꯥꯏꯅ ꯃꯁꯤ ꯍꯥꯏꯔꯒ ꯇꯦꯟꯁꯤꯟꯖꯔꯤ꯫ Thank you. ꯊꯥꯒꯠꯆꯔꯤ, ꯏꯃꯤꯅꯦꯟꯠ ꯐꯤꯜꯝ ꯃꯦꯀꯔ ꯏꯌꯥꯝꯕ ꯔꯣꯃꯤ ꯃꯩꯇꯩꯅ ꯊꯧꯔꯝꯁꯤꯒ ꯃꯔꯤ ꯂꯩꯅꯅ ꯑꯔꯣꯏꯕ ꯋꯥꯔꯣꯜ ꯊꯝꯕꯤꯔꯝꯕ ꯑꯃꯨꯛꯀ ꯍꯟꯅ ꯇꯧꯃꯤꯟꯕ ꯈꯪꯕ ꯎꯠꯆꯔꯤ꯫ ꯂꯣꯏꯁꯤꯜꯂꯛꯄ ꯑꯣꯏꯅ ꯉꯁꯤꯒꯤ ꯊꯧꯔꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯗꯒꯤ ꯑꯌꯥꯕ ꯂꯧꯖꯔꯒ ꯚꯣꯠ ꯑꯣꯐ thanks propose ꯇꯧꯖꯔꯤ꯫ ꯄꯥꯡꯊꯣꯛꯆꯔꯤꯕ ꯉꯁꯤ ꯌꯥꯝꯅ ꯚꯣꯠ ꯑꯣꯐ thanks propose ꯇꯧꯖꯗ꯭ꯔꯤꯉꯩꯗ ꯌꯥꯝꯅ ꯅꯨꯡꯉꯥꯏꯕ ꯄꯥꯎ ꯑꯃꯈꯛ ꯍꯥꯏꯖꯕ ꯇꯥꯔꯦ꯫ ꯑꯩꯈꯣꯏꯒꯤ ꯇꯛꯋꯥ ꯇ꯭ꯔꯣꯐꯤꯒꯤ ꯌꯥꯝꯅ ꯄꯨꯛꯆꯦꯜ ꯆꯥꯎꯊꯣꯛꯆꯅꯤꯡꯉꯥꯏ ꯑꯣꯏꯕ ꯉꯁꯤ ꯊꯧꯔꯝ ꯑꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯅꯔꯦꯕꯜ MLA 23 ꯃꯌꯥꯡ ꯏꯝꯐꯥꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯥꯏꯀꯩꯗꯒꯤ ꯇꯣꯔꯅꯥꯃꯦꯟꯠꯁꯤꯒ ꯃꯔꯤ ꯂꯩꯅꯅ ꯂꯨꯄꯥ ꯂꯥꯈ 1ꯒꯤ ꯁꯦꯟꯒꯤ ꯇꯦꯡꯕꯥꯡ ꯇꯧꯖꯒꯦ ꯍꯥꯏꯅ ꯇꯥꯛꯄꯤꯔꯛꯄ ꯃꯁꯤꯒꯤꯗꯃꯛꯇ ꯉꯝꯈꯩ ꯂꯩꯇꯅ ꯑꯍꯥꯟꯕꯗ ꯊꯥꯒꯠꯆꯕ ꯐꯣꯡꯗꯣꯛꯆꯔꯤ꯫ ꯑꯗꯨꯒ ꯃꯌꯥꯏ ꯇꯥꯡꯕꯜꯗ ꯂꯦꯡꯁꯤꯟꯕꯤꯔꯤꯕꯁꯤꯡꯒꯤ ꯑꯌꯥꯕ ꯂꯧꯖꯔꯒ ꯚꯣꯠ ꯑꯣꯐ thanks propose ꯇꯧꯖꯔꯤ꯫ ꯃꯥꯡꯗ ꯂꯦꯡꯁꯤꯟꯕꯤꯔꯤꯕ ꯑꯣꯅꯔꯦꯕꯜ MLA ꯀꯩꯔꯥꯎ ꯑꯦꯁꯦꯝꯕ꯭ꯂꯤ ꯀꯣꯟꯁꯇꯤꯇ꯭ꯋꯦꯟꯁꯤ, ꯃꯤꯡ ꯑꯣꯏꯅ ꯍꯪꯒꯠꯆꯔꯕꯗ ꯁ꯭ꯔꯤ ꯂꯧꯔꯦꯝꯕꯝ ꯔꯥꯃꯦꯁꯣꯔ ꯃꯩꯇꯩ, ꯊꯧꯔꯝ ꯑꯁꯤꯒꯤꯅ ꯆꯤꯐ ꯒꯦꯁꯀꯤ ꯐꯝꯐꯝ ꯂꯥꯂꯪ ꯌꯦꯟꯁꯤꯟꯕꯤꯕ, ꯑꯩꯈꯣꯏꯅ ꯍꯥꯏꯖꯔꯨꯕꯗ ꯍꯔꯥꯎ ꯍꯔꯥꯎ ꯁꯥꯟꯅꯕꯒꯤꯗꯃꯛꯇꯅꯤꯕꯨ ꯍꯥꯏꯔꯒꯗꯤ ꯍꯥꯏꯗꯅ ꯃꯇꯝ ꯉꯥꯏꯍꯥꯛ ꯀꯥꯏꯊꯣꯛꯄꯤꯔꯒ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯁꯤꯟꯖ ꯂꯥꯡꯖꯔꯤꯕ ꯇꯛꯋꯥ ꯇ꯭ꯔꯣꯐꯤ 2026ꯀꯤ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯑꯃꯨꯛꯀ ꯍꯟꯅ ꯊꯥꯒꯠꯆꯕ ꯐꯣꯡꯗꯣꯛꯆꯔꯤ꯫ ꯂꯦꯡꯕꯤꯔꯛꯄꯒꯤꯗꯃꯛꯇ ꯇꯧꯕꯤꯃꯜ ꯈꯪꯕ ꯎꯠꯆꯔꯤ꯫ ꯃꯊꯪꯗ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯅꯔꯦꯕꯜ MLA ꯃꯌꯥꯡ ꯏꯝꯐꯥꯜ ꯑꯦꯁꯦꯝꯕ꯭ꯂꯤ ꯀꯣꯟꯁꯇꯤꯇ꯭ꯋꯦꯟꯁꯤ, ꯃꯤꯡ ꯑꯣꯏꯅ ꯍꯪꯒꯠꯆꯔꯕꯗ ꯁ꯭ꯔꯤ ꯀꯣꯡꯈꯥꯝ ꯔꯣꯕꯤꯟꯗ꯭ꯔꯣ ꯁꯤꯡꯕꯨꯁꯨ ꯊꯧꯔꯝ ꯑꯁꯤꯗ ꯂꯦꯡꯕꯤꯔꯛꯇꯨꯅ ꯃꯄꯨꯡ ꯐꯥꯍꯟꯕꯤꯕ, ꯂꯣꯏꯅ ꯂꯣꯏꯅꯅ ꯍꯧꯖꯤꯛꯇ ꯑꯉꯝꯕ ꯁꯦꯜꯒꯤ ꯇꯦꯡꯕꯥꯡ ꯂꯨꯄꯥ ꯂꯥꯈ 1 ꯇꯦꯡꯕꯥꯡꯖꯒꯦ ꯍꯥꯏꯅ ꯇꯥꯛꯄꯤꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ, ꯇꯧꯕꯤꯃꯜ ꯈꯪꯕ ꯎꯠꯆꯔꯤ꯫ ꯑꯗꯨꯒ ꯃꯊꯪ ꯇꯥꯔꯛꯄꯗ ꯊꯧꯔꯝ ꯑꯁꯤꯒꯤ ꯄ꯭ꯔꯁꯤꯗꯦꯟꯠ ꯑꯣꯏꯅ ꯉꯁꯤ, ꯀꯩ ꯍꯥꯏꯅꯤ, ꯌꯥꯝ ꯊꯨꯅ ꯑꯩꯈꯣꯏꯒꯤ ꯇꯉꯥꯏ ꯐꯗꯕꯅ ꯃꯔꯝ ꯑꯣꯏꯔꯒ ꯆꯦꯟꯖ ꯇꯧꯔꯒ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕꯤ ꯁ꯭ꯔꯤꯃꯇꯤ ꯑꯣꯏꯅꯥꯝ ꯕꯦꯝꯕꯦꯝ ꯗꯦꯕꯤ, ꯑꯔꯖꯨꯅ ꯑꯦꯋꯥꯔꯗꯤ ꯑꯃꯗꯤ DSP sports, ꯊꯧꯔꯝ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯕ, ꯑꯃꯗꯤ ꯐꯨꯠꯕꯣꯜ ꯂꯚꯔꯁꯤꯡꯒꯤ ꯊꯃꯣꯏꯗ, ꯃꯈꯣꯏꯒꯤ ꯄꯨꯛꯅꯤꯡꯗ ꯑꯃꯨꯛꯀ ꯍꯟꯅ ꯅꯧꯍꯧꯅꯅ ꯃꯩꯔꯤ ꯑꯁꯤ ꯆꯨꯈꯠꯄꯤꯕꯒꯤꯗꯃꯛꯇꯁꯨ ꯉꯁꯤ ꯁꯤꯟꯖ ꯂꯥꯡꯖꯔꯤꯕꯁꯤꯡꯒꯤ ꯃꯥꯏꯀꯩꯗꯒꯤ ꯁ꯭ꯔꯤꯃꯇꯤ ꯑꯣꯏꯅꯥꯝ ꯕꯦꯕꯤꯕꯨ ꯉꯝꯈꯩ ꯂꯩꯇꯅ ꯊꯥꯒꯠꯆ ꯐꯣꯡꯗꯣꯛꯆꯔꯤ, ꯇꯧꯕꯤꯃꯜ ꯈꯪꯕ ꯎꯠꯆꯔꯤ꯫ ꯃꯊꯪ ꯇꯥꯔꯛꯄꯗ ꯑꯩꯈꯣꯏꯒꯤ ꯏꯔꯛꯇ ꯂꯦꯡꯁꯤꯟꯕꯤꯔꯝꯕ ꯗꯤꯁꯇꯤꯡꯒ꯭ꯋꯤꯁ ꯒꯦꯁ ꯑꯣꯏꯅ ꯁꯔꯨꯛ ꯌꯥꯕꯤꯔꯝꯕ ꯃꯤꯡ ꯑꯣꯏꯅ ꯍꯪꯒꯠꯆꯔꯕꯗ ꯑꯍꯥꯟꯕꯗ JN dance ꯑꯦꯀꯥꯗꯃꯤꯒꯤ ꯗꯤꯔꯦꯛꯇꯔ ꯁ꯭ꯔꯤ P Bilas ꯁꯤꯡꯕꯨꯁꯨ ꯊꯧꯔꯝ ꯑꯁꯤꯗ ꯁꯔꯨꯛ ꯌꯥꯕꯤꯔꯝꯕ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯊꯪ ꯇꯥꯔꯛꯄꯗ ꯗꯤꯄꯥꯔꯠꯃꯦꯟ ꯑꯣꯐ ꯐꯤꯁꯔꯤꯁꯀꯤ ꯗꯤꯔꯦꯛꯇꯔꯒꯤ ꯊꯧꯒꯥꯏ ꯌꯥꯕꯤꯔꯤꯕ ꯁ꯭ꯔꯤ ꯐꯨꯂꯦꯟ ꯃꯩꯇꯩꯕꯨꯁꯨ ꯊꯧꯔꯝ ꯑꯁꯤꯗ ꯁꯔꯨꯛ ꯌꯥꯕꯤꯔꯝꯕ ꯑꯃꯗꯤ ꯗ꯭ꯔꯣ ꯑꯣꯠꯄꯗ ꯁꯔꯨꯛ ꯌꯥꯕꯤꯔꯝꯕꯒꯤꯗꯃꯛꯇꯁꯨ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯊꯪ ꯇꯥꯔꯛꯄꯗ ꯍꯧꯖꯤꯛꯇ ꯑꯩꯈꯣꯏꯒꯤ ꯑꯔꯣꯏꯕ ꯋꯥꯔꯣꯜ ꯊꯝꯕꯤꯔꯝꯕ ꯔꯤꯅꯥꯎꯟ ꯐꯤꯜꯝ ꯃꯦꯀꯔ ꯏꯌꯥꯝꯕ ꯔꯣꯃꯤ ꯃꯩꯇꯩꯕꯨꯁꯨ ꯊꯧꯔꯝ ꯑꯁꯤꯗ ꯍꯔꯥꯎ ꯍꯔꯥꯎ ꯂꯦꯡꯕꯤꯔꯛꯇꯨꯅ ꯁꯔꯨꯛ ꯌꯥꯕꯤꯔꯕ ꯑꯃꯗꯤ ꯗ꯭ꯔꯣ ꯑꯣꯠꯄꯗ ꯁꯔꯨꯛ ꯌꯥꯕꯤꯕꯒꯤꯗꯃꯛꯇꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯊꯪꯗ ꯃꯥꯡꯗ ꯂꯦꯡꯁꯤꯟꯕꯤꯔꯝꯕ ꯑꯩꯈꯣꯏꯒꯤ ꯑꯥꯔꯕꯤꯟ ꯁꯣꯏꯕꯝ, ꯔꯤꯅꯥꯎꯟ ꯁꯤꯡꯒꯔ, ꯁꯣꯅꯤꯌꯥ ꯁꯝꯆꯦꯠꯁꯥꯕꯝ, ꯏꯃꯔꯖꯤꯡ ꯑꯦꯛꯇ꯭ꯔꯦꯁ, ꯑꯃꯗꯤ ꯀꯦꯄꯤꯂꯤꯅꯥ ꯃꯌꯥꯡꯂꯥꯡꯕꯝ, ꯏꯃꯔꯖꯤꯡ ꯑꯦꯛꯇ꯭ꯔꯦꯁꯁꯤꯡꯕꯨꯁꯨ ꯉꯁꯤꯒꯤ ꯊꯧꯔꯝ ꯑꯁꯤꯗ ꯑꯩꯈꯣꯏꯅ ꯍꯥꯏꯖꯔꯨꯕꯗ ꯍꯔꯥꯎ ꯍꯔꯥꯎ ꯂꯦꯡꯕꯤꯔꯛꯄ, ꯑꯗꯨꯒ ꯗ꯭ꯔꯣ ꯑꯣꯠꯄꯗ ꯁꯔꯨꯛ ꯌꯥꯕꯤꯕꯒꯤꯗꯃꯛꯇꯁꯨ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯊꯪ ꯇꯥꯔꯛꯄꯗ ꯄꯥꯡꯊꯣꯛꯆꯒꯗꯧꯔꯤꯕ ꯑꯁꯤꯒꯨꯝꯕ ꯇꯛꯋꯥ ꯇ꯭ꯔꯣꯐꯤ 2026ꯀꯤ ꯇꯥꯏꯇꯜ ꯁ꯭ꯄꯣꯟꯁꯔ ꯇꯧꯕꯤꯔꯤꯕ ꯒꯣꯋꯥ ꯇ꯭ꯔꯤꯞꯄꯨ ꯁꯤꯟꯖ ꯂꯥꯡꯖꯔꯤꯕ ꯇꯛꯋꯥ ꯇ꯭ꯔꯣꯐꯤ 2026 ꯑꯣꯔꯒꯅꯥꯏꯖꯤꯡ ꯀꯃꯤꯇꯤꯒꯤ ꯃꯥꯏꯀꯩꯗꯒꯤ ꯑꯃꯗꯤ ꯑꯣꯜ ꯐꯨꯠꯕꯣꯜ ꯂꯚꯔꯁ, ꯇꯛꯋꯥ ꯇ꯭ꯔꯣꯐꯤꯕꯨ ꯅꯨꯡꯁꯤꯕꯤꯕ ꯈꯨꯗꯤꯡꯃꯛꯇꯒꯤ ꯍꯥꯏꯖꯕ ꯇꯥꯔꯦ, ꯃꯍꯨꯠ ꯁꯤꯟꯖꯔꯒ ꯒꯣꯋꯥ ꯇ꯭ꯔꯤꯞꯄꯨ ꯉꯝꯈꯩ ꯂꯩꯇꯅ ꯊꯧꯔꯝ ꯑꯁꯤꯕꯨꯁꯨ ꯃꯄꯨꯡ ꯐꯥꯍꯟꯕꯤꯕ ꯑꯗꯨꯒ ꯇꯣꯔꯅꯥꯃꯦꯟ ꯑꯁꯤꯒꯤ ꯇꯥꯏꯇꯜ ꯁ꯭ꯄꯣꯟꯁꯔ ꯇꯧꯕꯤꯕꯒꯤꯗꯃꯛꯇꯁꯨ ꯊꯥꯒꯠꯆꯕ ꯐꯣꯡꯗꯣꯛꯆꯔꯤ꯫ ꯇꯨꯡ ꯀꯣꯏꯅꯁꯨ ꯑꯗꯨꯃꯛ ꯍꯥꯏꯔꯤꯕ ꯑꯦꯁꯣꯁꯤꯌꯦꯁꯟꯁꯤ ꯃꯈꯥ ꯇꯥꯅ ꯆꯠꯊꯈꯤꯒꯅꯤ ꯍꯥꯏꯕꯒꯤ ꯋꯥꯈꯜꯂꯣꯟꯗꯨ ꯊꯝꯖꯔꯤ꯫ ꯃꯊꯪꯗ ꯉꯁꯤꯒꯤ ꯑꯁꯤꯒꯨꯝꯕ ꯒꯣꯋꯥ ꯇ꯭ꯔꯤꯞ ꯇꯛꯋꯥ ꯇ꯭ꯔꯣꯐꯤ 2026ꯀꯤ ꯑꯣꯐꯤꯁꯤꯌꯦꯜ ꯗ꯭ꯔꯣ ꯏꯚꯦꯟꯠꯀꯤ ꯚꯦꯅ꯭ꯌꯨ ꯑꯁꯤꯕꯨ ꯃꯇꯦꯡ ꯄꯥꯡꯕꯤꯔꯤꯕ ꯀ꯭ꯂꯥꯁꯤꯛ ꯒ꯭ꯔꯨꯞ ꯑꯣꯐ ꯍꯣꯇꯦꯜꯁꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ, ꯇꯧꯕꯤꯃꯜ ꯈꯪꯕ ꯎꯠꯆꯔꯤ꯫ ꯑꯗꯨꯒ ꯃꯊꯪꯗ ꯑꯩꯈꯣꯏꯒꯤ ꯁꯤꯖꯤꯟꯅꯖꯔꯤꯕ ꯑꯩꯈꯣꯏꯒꯤ LED, kitchen ꯑꯣꯗꯤꯑꯣꯁ ꯑꯦꯟ ꯚꯤꯖꯨꯋꯦꯜꯅ ꯇꯦꯡꯕꯥꯡꯕꯤꯔꯛꯄ, ꯃꯁꯤꯕꯨ ꯁ꯭ꯄꯣꯟꯁꯔ ꯇꯧꯕꯤꯔꯛꯄ ꯑꯁꯤꯒꯤꯗꯃꯛꯇꯁꯨ ꯀꯤꯁꯟ ꯑꯣꯗꯤꯑꯣ ꯑꯦꯟ ꯚꯤꯖꯨꯋꯦꯜꯕꯨꯁꯨ ꯉꯝꯈꯩ ꯂꯩꯇꯅ ꯁꯤꯟꯖ ꯂꯥꯡꯖꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯊꯪꯗ ꯑꯔꯨꯟ ꯑꯦꯟꯇꯔꯄ꯭ꯔꯥꯏꯖꯦꯁꯄꯨꯁꯨ ꯊꯥꯒꯠꯆꯕ ꯐꯣꯡꯗꯣꯛꯆꯔꯤ꯫ ꯑꯗꯨꯒ ꯈꯨꯠꯁꯦꯝ ꯂꯥꯏꯚ ꯍꯥꯏꯔꯤꯕ ꯑꯩꯈꯣꯏꯒꯤ ꯏꯚꯦꯟꯠ ꯑꯁꯤ ꯍꯧꯖꯤꯛ ꯍꯧꯖꯤꯛꯃꯛ ꯂꯥꯏꯚ ꯃꯤꯠꯌꯦꯡ ꯇꯥꯕ ꯐꯪꯍꯟꯕꯤꯔꯤꯕ ꯈꯨꯠꯁꯦꯝ ꯂꯥꯏꯚꯄꯨꯁꯨ ꯉꯝꯈꯩ ꯂꯩꯇꯅ ꯊꯥꯒꯠꯆꯔꯤ꯫ ꯑꯗꯨꯒ ꯐꯣꯇꯣꯒ꯭ꯔꯥꯐꯤ ꯄꯥꯔꯠꯅꯔꯗ ꯌꯪꯁ ꯐꯣꯇꯣꯒ꯭ꯔꯥꯐꯤꯅ ꯉꯁꯤꯒꯤ ꯑꯁꯤꯒꯨꯝꯕ ꯏꯚꯦꯟꯠ ꯑꯁꯤꯕꯨ ꯐꯣꯇꯣꯒ꯭ꯔꯥꯐꯤꯒꯤ ꯀꯚꯔ ꯇꯧꯕꯤꯕꯒꯤꯗꯃꯛꯇꯁꯨ ꯊꯥꯒꯠꯆꯕ ꯐꯣꯡꯗꯣꯛꯆꯔꯤ꯫ ꯃꯊꯪ ꯇꯥꯔꯛꯄꯗ ꯂꯦꯡꯕꯤꯔꯛꯂꯤꯕ ꯇꯤꯝ ꯄꯨꯝꯅꯃꯛꯀꯤ ꯔꯦꯄ꯭ꯔꯖꯦꯟꯇꯦꯇꯤꯚꯁꯤꯡꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯂꯥꯛꯀꯗꯕ ꯇꯣꯔꯅꯥꯃꯦꯟꯇ ꯁ꯭ꯄꯣꯔꯠꯁꯃꯦꯟꯁꯤꯞꯀꯤ ꯑꯗꯨꯒꯨꯝꯕ ꯁ꯭ꯄꯤꯔꯤꯠ ꯑꯗꯨ ꯊꯥꯡꯉꯩ ꯁꯦꯡꯅꯃꯛ ꯎꯠꯄꯤꯔꯒ ꯍꯥꯏꯔꯤꯕ ꯇꯣꯔꯅꯥꯃꯦꯟ ꯑꯁꯤꯕꯨ ꯑꯅꯧꯕ ꯊꯥꯛ ꯑꯃꯗ ꯑꯃꯨꯛ ꯁꯨꯡꯁꯣꯏ ꯁꯣꯏꯗꯅꯃꯛꯀꯤ ꯉꯁꯤ ꯂꯦꯡꯕꯤꯔꯛꯂꯤꯕ ꯇꯤꯝꯁꯤꯡꯒꯤ ꯇꯤꯝ ꯃꯦꯝꯕꯔꯁꯤꯡ, ꯇꯤꯝ ꯔꯦꯄ꯭ꯔꯖꯦꯟꯇꯦꯇꯤꯚꯁꯤꯡꯅ ꯊꯥꯡꯒꯠꯄꯤꯔꯛꯀꯅꯤ, ꯄꯨꯈꯠꯄꯤꯔꯛꯀꯅꯤ ꯍꯥꯏꯕꯒꯤ ꯋꯥꯈꯜꯂꯣꯟꯁꯤ ꯊꯝꯖꯔꯒ, all the representative from all the 32 teamsꯄꯨ ꯉꯝꯈꯩ ꯂꯩꯇꯅ ꯊꯥꯒꯠꯆꯔꯤ꯫ ꯑꯗꯨꯒ ꯉꯁꯤꯒꯤ ꯏꯚꯦꯟ ꯑꯁꯤꯕꯨ ꯀꯚꯔ ꯇꯧꯕꯤꯔꯤꯕ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯍꯥꯏꯔꯤꯕ ꯏꯚꯦꯟ ꯑꯁꯤꯒꯤ ꯃꯇꯥꯡꯗ ꯄꯥꯎꯗꯝꯂꯨꯒꯗꯧꯔꯤꯕ ꯃꯤꯗꯤꯌꯥ ꯑꯃꯗꯤ ꯏꯂꯦꯛꯇ꯭ꯔꯣꯅꯤꯛꯀꯤ ꯑꯩꯈꯣꯏꯒꯤ ꯃꯤꯗꯤꯌꯥꯒꯤ ꯏꯆꯤꯟ ꯏꯅꯥꯎꯁꯤꯡ ꯂꯦꯡꯕꯤꯔꯝꯕ ꯄꯨꯝꯅꯃꯛꯄꯨꯁꯨ ꯑꯩ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯂꯣꯏꯁꯤꯜꯂꯛꯄꯗ ꯑꯩꯅ ꯑꯃꯃꯝꯇꯪ ꯑꯣꯏꯅ ꯄꯟꯖꯕ ꯉꯝꯖ꯭ꯔꯒꯁꯨ, ꯆꯤꯊ ꯅꯥꯟꯊꯍꯧꯕ ꯌꯥꯎꯔꯒꯁꯨ ꯉꯥꯛꯄꯤꯒꯅꯤ꯫ ꯑꯗꯨꯃꯛꯄꯨ ꯍꯥꯏꯔꯤꯕ ꯊꯧꯔꯝ ꯑꯁꯤ ꯁꯤꯟꯖ ꯂꯥꯡꯖꯕꯗ, ꯃꯄꯨꯡ ꯐꯥꯅ ꯄꯥꯡꯊꯣꯛꯆꯕꯗ ꯆꯦꯟꯖ ꯆꯣꯡꯖꯕ, ꯋꯥꯖꯔꯛꯈꯤꯕ ꯄꯨꯝꯅꯃꯛꯄꯨ ꯑꯃꯨꯛꯀ ꯍꯟꯅ ꯊꯥꯒꯠꯆꯕ ꯐꯣꯡꯗꯣꯛꯆꯔꯤ ꯍꯥꯏꯕ ꯋꯥꯐꯝꯁꯤ ꯊꯝꯖꯔꯒ, ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯗꯒꯤ ꯑꯌꯥꯕ ꯂꯧꯖꯔꯒ ꯊꯧꯔꯝ ꯑꯁꯤ ꯁ꯭ꯋꯥꯏꯗ ꯇꯦꯟꯁꯤꯟꯖꯔꯤ꯫ ꯑꯗꯨꯃꯛꯄꯨ ꯑꯩꯈꯣꯏ ꯂꯥꯏꯠ ꯔꯤꯐ꯭ꯔꯦꯁꯃꯦꯟ ꯑꯃꯇꯪ ꯑꯩꯈꯣꯏꯅ ꯃꯥꯡꯗ ꯂꯥꯡꯗꯨꯅ ꯊꯝꯖꯔꯤ꯫ ꯃꯁꯤ ꯑꯃꯇꯪ ꯆꯤꯟꯗꯝꯃꯤꯟꯅꯁꯤ ꯍꯥꯏꯕ ꯋꯥꯐꯝꯁꯤ ꯊꯝꯖꯔꯒ ꯀꯥꯏꯅꯅꯕ ꯌꯥꯊꯪ ꯅꯤꯖꯔꯤ꯫ Thank you, everyone.